ꯍꯧꯖꯤꯛ ꯇꯥꯕꯤꯔꯁꯤ ꯔꯦꯗꯤꯑꯣ ꯂꯤꯂꯥ, ꯑꯩ ꯉꯁꯤꯗꯤ ꯋꯥꯈꯜ ꯇꯥꯔꯦ꯫ ꯂꯤꯂꯥ ꯑꯁꯤꯗ ꯁꯛꯇꯝ ꯂꯥꯡꯂꯤꯕꯁꯤꯡ: ꯆꯥꯎꯕꯜꯒꯤ ꯁꯛꯇꯝꯗ ꯃꯥꯏꯕꯝ ꯄ꯭ꯔꯦꯃꯣꯖꯤꯠ, ꯆꯥꯎꯕꯜꯒꯤ ꯃꯃꯥ ꯑꯁꯪꯕꯤꯒꯤ ꯁꯛꯇꯝꯗ ꯋꯥꯏ ꯆꯥꯟꯗꯅꯤ, ꯁꯛꯍꯦꯟꯕꯤ ꯅꯤꯡꯊꯧꯖꯝ ꯁꯈꯤ, ꯃꯦꯃꯤ ꯕꯤ ꯙꯅꯃꯟꯖꯨꯔꯤ, ꯁꯅꯥꯍꯜꯒꯤ ꯁꯛꯇꯝꯗ ꯃꯥꯂꯦꯝꯉꯥꯟꯕ ꯅꯣꯡꯃꯥꯏꯊꯦꯝ, ꯂꯤꯂꯥ ꯏꯕ ꯀꯣꯡꯈꯥꯝ ꯆꯟꯗ꯭ꯔꯃꯅꯤ, ꯂꯤꯂꯥ ꯄꯨꯊꯣꯛꯄ ꯁꯟꯖꯤꯠ ꯁꯥꯏꯈꯣꯝ, ꯇꯦꯡꯕꯥꯡꯕ ꯖꯒꯗꯤꯁ ꯁꯤꯅꯥꯝ꯫ ꯂꯤꯂꯥ ꯑꯁꯤ ꯗꯥꯏꯃꯟ ꯔꯦꯗꯤꯑꯣꯅ ꯄꯨꯊꯣꯛꯆꯕ ꯂꯤꯂꯥꯅꯤ꯫ ꯍꯧꯖꯤꯛ ꯇꯥꯕꯤꯔꯁꯤ ꯔꯦꯗꯤꯑꯣ ꯂꯤꯂꯥ, ꯑꯩ ꯉꯁꯤꯗꯤ ꯋꯥꯈꯜ ꯇꯥꯔꯦ꯫ ꯑꯩ, ꯁꯅꯥꯍꯜꯂ? ꯁꯅꯥꯍꯜ! ꯍꯧꯖꯤꯛ ꯐꯥꯎꯕ ꯇꯨꯝꯕ ꯍꯧꯒꯠꯇ꯭ꯔꯤꯕꯣ ꯅꯣꯏꯕꯣ? ꯍꯥ? ꯅꯍꯩ ꯅꯁꯤꯡ ꯇꯝꯂꯤꯕ ꯅꯣꯏꯗꯤ ꯌꯥꯍꯧꯁꯦ ꯈꯔ ꯉꯟꯕꯗꯤ ꯐꯕꯅꯤ꯫ ꯑꯣ, ꯇꯥꯔꯦ, ꯇꯥꯔꯦ꯫ ꯀꯩ ꯍꯥꯏꯒꯦ, ꯑꯕꯣꯛ? ꯑꯩ, ꯁꯦ, ꯁꯦ, ꯁꯦ꯫ ꯅꯪꯅ ꯉꯔꯥꯡ ꯑꯕꯣꯛꯇ ꯍꯪꯕ ꯁꯦꯜꯗꯣ, ꯁꯦ, ꯁꯠ ꯄꯥꯏꯁꯤꯜꯂꯨ, ꯅꯆꯦꯁꯤꯡ ꯎꯈꯤꯅꯤ꯫ ꯏꯆꯦꯍꯣꯏ ꯎꯔꯒ ꯀꯩꯗꯧꯋꯦ ꯍꯥꯏꯒꯦ? ꯌꯥꯗꯦ, ꯌꯥꯗꯦ꯫ ꯅꯆꯦꯇꯣꯟꯅ ꯁꯦꯜ ꯈꯔ ꯄꯤꯌꯨꯗꯅ ꯍꯥꯏꯔꯝꯕꯅꯤ꯫ ꯑꯩꯅ ꯂꯩꯇꯦꯅ ꯄꯤꯈꯤꯗ꯫ ꯑꯩꯈꯣꯏ ꯑꯕꯣꯛꯁꯤꯗꯤ꯫ ꯑꯗꯨꯗꯤ ꯑꯕꯣꯛ, ꯑꯩ ꯗꯨꯀꯥꯟ ꯐꯥꯎ ꯆꯠꯂꯨꯒꯦ꯫ ꯍꯣꯏ, ꯍꯣꯏ, ꯍꯣꯏ꯫ ꯏꯃꯥ! ꯏꯃꯥ! ꯍꯥ, ꯍꯥ, ꯍꯥ꯫ ꯅꯁꯨ ꯅꯤꯄꯥꯅ ꯏꯃꯥꯗꯒꯤ ꯂꯧꯈꯤꯕ ꯁꯦꯜꯗꯨ ꯀꯌꯥꯅꯣ? ꯑꯦꯔꯥ, ꯌꯥꯝꯕ ꯅꯠꯇꯦꯗ, 500 ꯈꯛꯇꯅꯤ꯫ ꯅꯪꯗꯤ ꯀꯗꯣꯝꯗ ꯎꯍꯧꯔꯤꯕ? ꯉꯁꯥꯏ ꯃꯈꯩ ꯑꯩꯗꯤ ꯅꯥꯀꯜ ꯑꯁꯤꯗ ꯃꯔꯣꯏ ꯃꯈꯣꯡ ꯁꯣꯝꯗꯨꯅ ꯂꯩ꯫ ꯏꯃꯥ ꯍꯣꯏꯅ ꯎꯗꯕꯩ ꯋꯥꯅꯤ꯫ ꯑꯩꯅꯗꯤ ꯅꯈꯣꯏꯅ ꯁꯥꯟꯅꯔꯤꯕ ꯋꯥꯔꯤ ꯃꯌꯥꯝꯗꯣ ꯂꯣꯏ ꯇꯥꯔꯤꯕ꯫ ꯉꯥꯏꯈꯣꯅꯦ ꯏꯃꯥ, ꯑꯩꯈꯣꯏ ꯇꯥꯆꯧꯒꯤ ꯃꯆꯥꯅꯨꯄꯤꯁꯤꯡ ꯑꯁꯤꯁꯨ ꯏꯃꯥꯒꯤ ꯅꯁꯨ ꯅꯠꯇꯕ꯭ꯔꯥ? ꯃꯦꯃꯤꯅ ꯂꯨꯄꯥ 200 ꯈꯛꯇꯪ ꯄꯤꯌꯨ ꯍꯥꯏꯕꯗꯨꯗꯅ ꯍꯦꯛꯇ ꯄꯤꯈꯤꯗꯦ꯫ ꯅꯪꯅ ꯉꯥꯡꯉꯤꯕ ꯋꯥꯗꯣ ꯃꯤꯅ ꯇꯥꯈ꯭ꯔꯒꯗꯤ ꯐꯖꯗꯦꯀꯣ꯫ ꯐꯖꯗꯕ ꯍꯥꯏꯕꯗꯨꯗꯤ ꯏꯃꯥꯁꯨ ꯈꯪꯂꯤꯕ ꯑꯣꯏꯔꯦ꯫ ꯏꯃꯥ, ꯏꯃꯥꯒꯤ ꯋꯥꯈꯜꯗꯣ ꯈꯔꯗꯤ ꯈꯟꯊꯕ ꯐꯕꯅꯤꯗ꯫ ꯄꯥꯕꯨꯡꯅ ꯂꯩꯉꯥꯛꯀꯤ ꯊꯕꯛ ꯇꯧꯔꯝꯕꯗꯒꯤ ꯐꯪꯂꯤꯕ ꯄꯦꯟꯁꯤꯜꯗꯣ ꯏꯃꯥꯅ ꯂꯣꯏꯅ ꯄꯥꯏꯔꯤꯕꯅꯤ꯫ ꯅꯁꯨꯁꯤꯡꯗꯅꯦ ꯈꯔ ꯈꯔ ꯄꯤꯔꯤꯕ ꯑꯁꯤ ꯈꯛꯇ ꯅꯠꯇꯅ ꯀꯅꯥ ꯑꯃꯠꯇꯅ ꯏꯃꯥꯗꯒꯤ ꯁꯦꯜ ꯂꯧꯕ ꯅꯠꯇꯦ ꯍꯥꯏꯕ꯫ ꯌꯥꯝꯗ꯭ꯔꯕꯗ ꯏꯃꯥꯗ ꯁꯦꯜ ꯑꯣꯏꯅꯅꯦ ꯂꯨꯄꯥ ꯂꯥꯈ 1-2ꯗꯤ ꯂꯩꯔꯝꯒꯗ꯭ꯔꯥ ꯍꯥꯏꯅ ꯈꯜꯂꯤ꯫ ꯊꯥꯗꯣꯏꯅ ꯗꯣꯛꯇꯔ ꯇꯝꯕ ꯆꯠꯂꯝꯗꯥꯏꯗ 20,000 ꯈꯛꯇꯪ ꯄꯤꯌꯨ ꯍꯥꯏꯕꯗꯨ ꯐꯥꯎꯕ ꯏꯃꯥꯅ ꯍꯦꯛ ꯉꯝꯗꯗꯅ ꯄꯤꯈꯤꯗꯦ ꯍꯥꯏꯕ꯫ ꯑꯣ, ꯀꯥꯟꯅꯗꯕꯗ ꯋꯥ ꯌꯥꯝ ꯉꯥꯡꯅꯒꯨꯝꯁꯤꯀꯣ꯫ ꯑꯩꯉꯣꯟꯗ ꯂꯩꯔꯤꯕ ꯁꯦꯜꯁꯤꯗꯤ ꯂꯥꯈ ꯑꯃ ꯑꯅꯤꯗ ꯅꯠꯇꯦ, ꯍꯥ? ꯌꯥꯝ ꯍꯦꯟꯅ ꯂꯩꯌꯦ, ꯈꯪꯉꯕ꯭ꯔꯣ? ꯁꯦꯜꯁꯤꯡꯁꯤꯗꯤ ꯏꯁꯨ ꯅꯨꯄꯥ ꯁꯅꯥꯍꯟꯒꯤꯅꯦ, ꯃꯈꯣꯏꯒꯤ ꯁꯔꯨꯛꯇꯤ ꯌꯥꯎꯗꯦ꯫ ꯑꯩꯈꯣꯏ ꯏꯃꯥꯒꯤ ꯃꯤꯠꯌꯦꯡꯁꯤꯗꯤꯅꯦ, ꯑꯉꯛꯄ ꯑꯃꯅꯤ꯫ ꯇꯥꯆꯧꯒ ꯑꯩꯒꯅ ꯑꯉꯥꯡ ꯑꯣꯏꯔꯤꯉꯩꯗꯒꯤ ꯍꯧꯅ ꯃꯤꯅꯨꯡꯁꯤꯒꯤ ꯃꯤꯠꯌꯦꯡꯁꯦ ꯑꯆꯥꯟ ꯃꯤꯔꯥꯏ ꯅꯥꯏꯗꯅ ꯑꯗꯨꯝ ꯂꯥꯛꯂꯕꯅꯤ꯫ ꯑꯩꯒꯤ ꯆꯥꯂꯨꯛꯇ ꯉꯥꯔꯧ ꯂꯣꯠꯄꯗꯨ ꯈꯪꯕꯗꯒꯤ ꯇꯥꯆꯧꯅ ꯀꯌꯥꯗ ꯋꯥꯔꯧꯈꯤꯕ꯫ ꯍꯧꯖꯤꯛꯅ ꯑꯃꯨꯛ ꯅꯃꯧ ꯅꯨꯄꯤ ꯑꯍꯜꯁꯤ ꯍꯦꯛ ꯎꯕꯗ ꯄꯩꯊꯣꯛꯄꯒ ꯁꯣꯛꯇꯣꯛꯄꯒ ꯅꯥꯛꯆꯦꯛꯇ ꯌꯦꯔꯒ ꯉꯥꯡꯕꯗꯨ ꯇꯧꯕꯅꯤ꯫ ꯑꯗꯨꯒ ꯅꯃꯧ ꯅꯨꯄꯤ ꯑꯇꯣꯝꯕꯤꯁꯤꯅ ꯍꯥꯏꯔꯒꯗꯤ ꯂꯣꯏꯔꯦ꯫ ꯃꯥꯒꯤ ꯈꯨꯗꯣꯝꯕꯤ ꯃꯇꯣꯟꯗ ꯂꯩꯕꯒ ꯆꯞ ꯍꯦꯛ ꯃꯥꯟꯅꯩ꯫ ꯑꯣ, ꯑꯗꯨꯗꯤ ꯃꯥꯒꯤ ꯃꯥꯒꯤ ꯍꯧꯔꯛꯐꯝꯗꯨꯒꯤ ꯃꯇꯨꯡ ꯏꯟꯅ ꯉꯥꯡꯕꯅꯤ꯫ ꯏꯃꯧ ꯑꯇꯣꯝꯕꯤꯗꯤ ꯑꯆꯧꯕ ꯏꯃꯨꯡꯗꯒꯤ ꯍꯧꯔꯛꯄꯅꯤ, ꯑꯗꯨꯒ ꯑꯃꯁꯤꯅ ꯈꯨꯃꯤꯠ ꯈꯨꯗꯥꯡꯗꯒꯤ ꯍꯧꯔꯛꯄꯅꯤ꯫ ꯀꯔꯝ ꯍꯥꯏꯅ ꯃꯥꯟꯅꯕ ꯃꯤꯠꯌꯦꯡꯅ ꯌꯦꯡꯒꯗꯧꯔꯤꯕꯅꯣ? ꯑꯗꯣ ꯏꯃꯥ, ꯌꯨꯝ ꯑꯃꯗ ꯄꯨꯂꯞ ꯂꯩꯃꯤꯟꯅꯔꯤꯕꯅꯤꯅ ꯏꯃꯥꯒꯤ ꯃꯤꯠꯌꯦꯡꯗꯨꯁꯨ ꯈꯔ ꯍꯣꯡꯗꯣꯛꯄꯅ ꯐꯔꯣꯏꯗ꯭ꯔꯣ? ꯑꯩꯗꯤꯅꯦ, ꯃꯣꯏꯁꯦ ꯃꯅꯤꯡꯂꯣꯝꯗ ꯂꯩꯔꯤꯕ ꯏꯪꯈꯣꯜ ꯃꯆꯦꯠ ꯑꯁꯤꯗ ꯇꯣꯉꯥꯟꯅ ꯌꯨꯝ ꯁꯥꯔꯒ ꯂꯩꯈ꯭ꯔꯣꯗꯅ ꯍꯥꯏꯅꯤꯡꯉꯝꯃꯤ꯫ ꯍꯦꯔꯥ, ꯑꯗꯨꯗꯤ ꯌꯥꯔꯣꯏꯗ꯫ ꯏꯃꯥ, ꯇꯥꯆꯧꯒꯤ ꯁꯦꯟꯊꯣꯛ ꯑꯁꯤꯅ ꯍꯧꯖꯤꯛ ꯍꯧꯖꯤꯛ ꯌꯨꯝ ꯁꯥꯕ ꯍꯥꯏꯕꯗꯨꯗꯤꯅꯦ, ꯉꯝꯈꯤꯔꯣꯏ꯫ ꯑꯗꯨꯒꯤꯁꯨ ꯃꯊꯛꯇ ꯃꯆꯥꯅꯨꯄꯤ ꯑꯃ ꯗꯣꯛꯇꯔ ꯇꯝꯂꯤꯕꯅꯤ꯫ ꯀꯗꯥꯏꯗꯒꯤ ꯁꯦꯜꯅ ꯌꯨꯝ ꯁꯥꯗꯣꯔꯤꯕꯅꯣ ꯍꯥꯏꯕ? ꯑꯣ, ꯅꯪꯅ ꯃꯗꯨ ꯎꯕꯤꯌꯨ ꯍꯥꯏꯗꯦ꯫ ꯑꯃꯔꯣꯝꯗꯅꯦ, ꯌꯨꯝ ꯁꯥꯕ ꯇꯥꯔꯒꯁꯨ ꯃꯥꯒꯤ ꯃꯥꯒꯤ ꯏꯪꯈꯣꯜ ꯁꯔꯨꯛ ꯌꯦꯟꯊꯣꯛꯅꯔꯒꯅꯦ, ꯁꯥꯕ ꯐꯒꯅꯤ꯫ ꯌꯥꯝ ꯍꯩꯔꯦꯗ꯫ ꯑꯩꯅꯗꯤ ꯃꯥꯒꯤ ꯏꯪꯈꯣꯜ ꯁꯔꯨꯛ ꯄꯤꯔꯔꯣꯏꯗꯅ ꯈꯜꯂꯦ꯫ ꯃꯔꯝꯗꯤ ꯃꯥꯒꯤ ꯃꯆꯥꯅꯨꯄꯤ ꯉꯥꯛꯇꯅꯤ꯫ ꯍꯥ? ꯃꯥꯒꯤ ꯏꯪꯈꯣꯜ ꯁꯔꯨꯛ ꯄꯤꯔꯒ ꯀꯩꯗꯧꯅꯗꯣꯔꯤꯕꯅꯣ? ꯍꯌꯦꯡ ꯇꯨꯡꯗ ꯅꯪꯒꯤ ꯅꯀꯣꯛ ꯁꯥꯟꯅꯅꯕꯅꯤ꯫ ꯀꯥꯟꯅꯗꯕꯗ ꯋꯥ ꯌꯥꯝ ꯉꯥꯡꯅꯨꯀꯣ꯫ ꯀꯩꯅꯣꯅꯦ ꯏꯃꯥ? ꯇꯥꯆꯧꯁꯤꯕꯨ ꯏꯃꯥꯒꯤ ꯅꯆꯥ ꯅꯠꯇꯕ꯭ꯔꯣ? ꯑꯣꯏꯔꯒꯁꯨ ꯃꯥꯒꯤꯗꯤ ꯃꯆꯥꯅꯨꯄꯥ ꯌꯥꯎꯗ꯭ꯔꯕꯅꯤꯅ ꯆꯥꯗꯥ ꯅꯧꯗꯥ ꯂꯩꯔꯔꯣꯏ꯫ ꯍꯥ? ꯍꯌꯦꯡ ꯁꯥꯒꯩ ꯑꯁꯤꯕꯨ ꯀꯟꯒꯗꯕꯗꯤ ꯏꯁꯨ ꯅꯤꯄꯥ ꯁꯅꯥꯍꯜꯅ ꯑꯣꯏꯒꯗꯧꯔꯤꯕꯅꯤꯗꯣ꯫ ꯑꯗꯨꯅ ꯏꯃꯨꯡ ꯑꯁꯤꯒꯤ ꯂꯟ ꯊꯨꯝ ꯄꯨꯝꯅꯃꯛ ꯏꯁꯨ ꯅꯨꯄꯥ ꯁꯅꯥꯍꯟꯒꯤ ꯃꯃꯤꯡꯗ ꯊꯝꯒꯗꯧꯔꯤ꯫ ꯏꯃꯥ, ꯃꯗꯨꯗꯤꯅꯦ ꯈꯨꯟꯅꯥꯏꯁꯤꯒꯤ ꯆꯠꯅꯕꯤ ꯅꯠꯇꯦꯗ꯫ ꯈꯨꯟꯅꯥꯏ ꯑꯁꯤꯒꯤ ꯆꯠꯅꯔꯣꯜ ꯃꯤꯑꯣꯏꯕ ꯑꯩꯈꯣꯏꯅ ꯁꯦꯝꯕꯅꯤ꯫ ꯑꯩꯒꯤ ꯑꯅꯤꯡꯕ ꯑꯄꯥꯝꯕꯁꯦ ꯍꯧꯖꯤꯛ ꯃꯇꯝꯒꯤ ꯆꯠꯅꯕꯤꯅꯤ ꯍꯥꯏꯅ ꯈꯜꯂꯒ ꯊꯕꯛ ꯈꯨꯗꯤꯡꯃꯛ ꯏꯅꯤꯡꯇꯝꯅ ꯄꯥꯡꯊꯣꯛꯀꯗꯧꯔꯤꯕꯅꯤ꯫ ꯑꯩꯈꯣꯏ ꯏꯃꯥꯒꯤ ꯋꯥꯈꯜꯂꯣꯟꯁꯤꯗꯤꯅꯦ, ꯋꯥꯔꯤ ꯁꯥꯟꯅꯕ ꯀꯌꯥ ꯅꯨꯡꯉꯥꯏꯗꯧ ꯃꯥꯟꯗ꯭ꯔꯦ꯫ ꯋꯥꯔꯤ ꯁꯥꯟꯅꯕ ꯌꯥꯗ꯭ꯔꯕꯗꯤ ꯅꯪꯅꯤꯅꯦ꯫ ꯏꯃꯥ, ꯃꯤꯑꯣꯏꯕ ꯑꯩꯈꯣꯏꯁꯦ ꯑꯁꯤꯕ ꯃꯆꯥ ꯉꯥꯛꯇꯅꯤ꯫ ꯁꯤꯕꯗ ꯀꯔꯤꯃꯠꯇ ꯄꯨꯔꯒ ꯆꯠꯄ ꯌꯥꯕ ꯅꯠꯇꯦ꯫ ꯃꯥꯂꯦꯝ ꯂꯩꯃꯥꯏꯊꯛꯁꯤꯗ ꯂꯩꯍꯧꯔꯤꯕ ꯂꯟ ꯊꯨꯝ ꯑꯁꯤꯗꯤ ꯇꯨꯡꯗ ꯍꯧꯔꯛꯂꯤꯕ ꯃꯤꯔꯣꯜꯁꯤꯡꯒꯤ ꯉꯥꯛꯇ ꯑꯣꯏꯍꯧꯒꯗꯧꯔꯤꯕꯅꯤꯅꯦ꯫ ꯑꯗꯨꯅ ꯃꯗꯨꯗ ꯊꯣꯏꯅ ꯀꯂꯛ ꯃꯤꯍꯧꯕ ꯇꯧꯕꯤꯔꯨꯅꯨ꯫ ꯍꯧꯖꯤꯛ ꯏꯃꯥ ꯑꯍꯜ ꯑꯣꯏꯔꯕꯅꯤ꯫ ꯍꯌꯦꯡ ꯃꯄꯨꯒꯤ ꯈꯨꯌꯥ ꯇꯥꯜꯂꯝꯗꯥꯏ ꯃꯇꯝꯗꯨꯗ ꯅꯨꯡꯉꯥꯏꯅꯕꯒꯤꯗꯃꯛꯇ ꯃꯤꯅꯨꯡꯁꯤꯒꯤ ꯃꯤꯠꯌꯦꯡꯗꯨ ꯈꯔ ꯄꯥꯛ ꯆꯥꯎꯅ ꯌꯦꯡꯕ ꯇꯝꯃꯨꯅꯦ, ꯏꯃꯥ꯫ ꯏꯊꯥ ꯊꯥꯖꯗꯅ ꯏꯆꯥꯗꯤ ꯋꯥ ꯉꯥꯡꯕꯒꯁꯨ ꯌꯥꯝ ꯍꯩꯔꯤꯅꯦ꯫ ꯌꯨꯝꯗꯒꯤ ꯃꯄꯥꯟ ꯊꯣꯛꯇꯕ ꯅꯪꯅ ꯀꯗꯥꯏꯗꯒꯤꯕꯨ ꯇꯝꯃꯨꯔꯤꯕꯅꯣ? ꯏꯃꯥ, ꯌꯨꯝꯗꯒꯤ ꯃꯄꯥꯟ ꯊꯣꯛꯇꯕꯗꯨꯗꯤ ꯍꯥꯏꯕꯤꯅꯨꯗ꯫ ꯂꯩꯀꯥꯏꯁꯤꯒꯤ ꯊꯧꯗꯣꯛ ꯑꯃ ꯊꯣꯛꯂꯛꯄ ꯃꯇꯝꯗ ꯃꯤꯌꯥꯝꯅ ꯑꯩ ꯍꯥꯟꯅ ꯍꯦꯛꯇ ꯊꯤꯔꯛꯂꯤꯕꯗꯨꯅꯤꯅꯦ꯫ ꯅꯪꯅ ꯈꯟꯖꯔꯤꯕꯁꯤ ꯃꯗꯨꯅ ꯃꯤꯌꯥꯝ ꯃꯤꯔꯛ ꯇꯤꯜꯂꯦ ꯁꯤꯅꯤꯅꯦ꯫ ꯑꯩ ꯃꯔꯣꯏ ꯃꯈꯣꯡ ꯁꯣꯝꯕꯁꯦ ꯑꯃꯨꯛꯇ ꯂꯣꯏꯁꯤꯜꯍꯧꯔꯨꯈꯤꯒꯦ꯫ ꯆꯠꯂꯣ, ꯆꯠꯂꯣ, ꯆꯠꯂꯣ꯫ ꯑꯩꯒꯤ ꯏꯆꯥ ꯆꯥꯎꯕꯜꯅ ꯑꯁꯨꯛ ꯌꯥꯝꯅ ꯋꯥꯈꯜ ꯇꯥꯗ꯭ꯔꯤꯁꯤꯕꯨ ꯀꯔꯤꯒꯤꯅꯣ? ꯑꯩꯅ ꯁꯤꯜꯂꯤ ꯂꯥꯡꯉꯤꯕ ꯈꯨꯗꯤꯡꯃꯛ ꯑꯁꯦ ꯃꯥꯒꯤ ꯉꯥꯛꯇꯅꯤ ꯍꯥꯏꯕꯁꯤ ꯀꯔꯤꯝꯇ ꯈꯪꯖꯗꯕꯒꯨꯝ ꯇꯧꯔꯤꯕꯁꯤꯕꯨ꯫ ꯑꯩ ꯃꯆꯦꯁꯤꯡꯗ ꯍꯥꯏꯔꯒ ꯃꯥꯕꯨ ꯋꯥꯈꯜ ꯇꯥꯍꯟꯗꯕ ꯌꯥꯗ꯭ꯔꯦ꯫ ꯏꯃꯥ, ꯑꯩꯗꯤ ꯑꯩꯈꯣꯏ ꯑꯕꯣꯛꯀꯤ ꯃꯑꯣꯡ ꯃꯇꯧ ꯑꯁꯤ ꯌꯥꯝꯅ ꯌꯥꯅꯤꯡꯗꯦ꯫ ꯏꯃꯥꯒꯤ ꯏꯕꯦꯝꯃ ꯃꯦꯃꯤ, ꯅꯕꯣꯛꯀꯤ ꯃꯔꯝꯗ ꯊꯣꯏꯅ ꯍꯦꯟꯅ ꯈꯟꯖꯤꯜꯂꯨꯔꯅꯨꯗ꯫ ꯑꯍꯜꯒꯤ ꯃꯇꯝ ꯑꯣꯏꯁꯤꯜꯂꯛꯄ ꯍꯥꯏꯕꯁꯤꯗꯤ ꯁꯤ ꯉꯥꯛꯇꯅꯦ꯫ ꯑꯩꯈꯣꯏ ꯑꯕꯣꯛꯀꯤ ꯃꯑꯣꯡ ꯃꯇꯧ ꯑꯁꯤꯗꯤ ꯑꯍꯜ ꯑꯣꯏꯁꯤꯜꯂꯛꯄꯒꯤ ꯋꯥꯗꯁꯨ ꯅꯠꯇꯦꯗ꯫ ꯌꯨꯝꯊꯪꯅꯕꯗ ꯂꯩꯔꯤꯕ ꯑꯍꯜꯁꯤꯡꯁꯤꯒ ꯃꯥꯒꯗꯤ ꯌꯥꯝꯅ ꯈꯦꯠꯅꯈ꯭ꯔꯦ꯫ ꯑꯩꯈꯣꯏꯒꯤ ꯏꯆꯤꯟ ꯏꯅꯥꯎꯗꯤ ꯅꯨꯄꯤ ꯉꯥꯛꯇꯅꯤ ꯍꯥꯏꯗꯅ ꯃꯥꯅ ꯌꯥꯝꯅ ꯊꯑꯣꯏꯕꯤꯗꯦ꯫ ꯃꯦꯃꯤ, ꯈꯨꯗꯤꯡꯃꯛꯁꯤꯡ ꯑꯗꯣ ꯏꯃꯥꯁꯨ ꯈꯪꯗꯕ ꯅꯠꯇꯦ꯫ ꯑꯗꯨꯕꯨ ꯑꯍꯜ ꯑꯁꯤꯒ ꯃꯥꯟꯅꯔꯨꯔꯒ ꯀꯩꯗꯧꯅꯔꯨꯗꯣꯏꯅꯣ? ꯏꯄꯥꯒ ꯄꯣꯛꯃꯤꯟꯅꯕ ꯏꯅꯦꯁꯤꯡꯁꯤꯁꯨ ꯑꯗꯨꯃꯉꯥꯏ꯫ ꯃꯈꯣꯏꯅ ꯑꯩꯈꯣꯏꯗ ꯌꯦꯡꯂꯤꯕ ꯃꯤꯠꯌꯦꯡ ꯑꯁꯤ ꯈꯜꯂꯨꯕꯗ ꯑꯩ ꯌꯥꯝꯅ ꯁꯥꯎꯅꯤꯡꯕꯖꯥꯠꯅꯤ꯫ ꯌꯨꯝꯁꯤꯗ ꯂꯥꯛꯄ ꯈꯨꯗꯤꯡꯒꯤ ꯑꯩꯈꯣꯏꯒꯤ ꯁꯅꯥꯍꯟꯕꯨꯅ ꯍꯥꯟꯅ ꯍꯦꯛꯇ ꯊꯤꯔꯛꯀꯗꯕ꯫ ꯑꯩꯈꯣꯏꯅ ꯏꯅꯦ ꯂꯥꯛꯏ ꯍꯥꯏꯗꯨꯅ ꯀꯧꯕꯗꯅ ꯈꯨꯝꯅꯤꯡꯒꯨꯝ ꯈꯨꯝꯅꯤꯡꯗꯒꯨꯝ꯫ ꯑꯗꯨꯒꯨꯝꯕ ꯀꯥꯟꯅꯗꯕ ꯋꯥꯈꯜ ꯈꯟꯕꯒꯤ ꯃꯍꯨꯠ ꯅꯍꯩ ꯅꯁꯤꯡꯗ ꯃꯥꯏ ꯑꯣꯟꯁꯤꯟꯕꯅ ꯍꯦꯟꯅ ꯐꯩ꯫ ꯃꯁꯤꯁꯨ ꯈꯟꯗ ꯌꯥꯗꯕꯅꯤ, ꯏꯃꯥ꯫ ꯀꯨꯝ ꯑꯃꯒꯤ ꯅꯤꯉꯣꯜ ꯆꯥꯛꯀꯧꯕꯅ ꯂꯥꯛꯄ ꯃꯇꯝꯗ ꯑꯩꯈꯣꯏ ꯄꯥꯕꯨꯡꯅ ꯀꯌꯥꯗ ꯍꯔꯥꯎꯖꯈꯤꯕ꯫ ꯅꯤꯉꯣꯜ ꯆꯥꯛꯀꯧꯕ ꯊꯥ ꯑꯃ ꯋꯥꯠꯂꯤꯉꯩꯗꯒꯤ ꯍꯧꯅ ꯃꯆꯟ ꯃꯆꯦꯁꯤꯡꯒꯤ ꯈꯨꯗꯣꯜ ꯇꯧꯅꯕ ꯃꯈꯣꯏ ꯃꯈꯣꯏꯒꯤ ꯑꯄꯥꯝ ꯄꯥꯝꯗꯁꯤꯡ ꯑꯗꯨ ꯍꯪꯈꯤꯕ ꯅꯠꯇ꯭ꯔꯥ? ꯆꯩꯔꯥꯎꯕꯒꯤ ꯃꯇꯝ ꯂꯥꯛꯄꯗꯅ, ꯍꯥ, ꯍꯟꯗꯛꯇꯤ ꯑꯗꯨ ꯇꯧꯔꯦ, ꯑꯗꯥ ꯇꯧꯔꯦ ꯍꯥꯏꯖꯤꯜꯂꯒ ꯄꯥꯕꯨꯡꯒꯤ ꯈꯨꯗꯩ ꯑꯃꯐꯥꯎ ꯇꯝꯕꯤꯔꯛꯄ ꯅꯠꯇꯦ꯫ ꯑꯗꯨꯒ ꯈꯨꯔꯥꯇꯣꯟꯒꯤꯅ ꯇꯨꯃꯤꯟꯅ ꯄꯤꯔꯝꯂꯤꯕꯅꯤ꯫ ꯏꯃꯥꯒꯤ ꯏꯕꯦꯝꯃ, ꯅꯪꯁꯤ ꯋꯥ ꯌꯥꯝꯅ ꯉꯥꯡꯉꯦꯕꯣ꯫ ꯑꯩꯅ ꯉꯥꯡꯂꯤꯕꯁꯤꯗ ꯑꯔꯥꯟꯕ ꯀꯔꯤ ꯌꯥꯎꯈ꯭ꯔꯒꯦ? ꯑꯔꯥꯟꯕ ꯌꯥꯎꯗ꯭ꯔꯒꯁꯨ ꯃꯗꯣ ꯑꯉꯥꯡ ꯅꯈꯣꯏꯒꯤ ꯅꯊꯧ ꯅꯠꯇꯦ꯫ ꯑꯗꯨ ꯏꯃꯥ, ꯃꯇꯝ ꯈꯔꯒꯤ ꯃꯇꯨꯡꯗꯗꯤ ꯑꯩꯈꯣꯏ ꯆꯦꯁꯨ ꯗꯣꯛꯇꯔ ꯇꯝꯕ ꯂꯣꯏꯔꯅꯤ꯫ ꯑꯩꯁꯨ ꯏꯍꯩ ꯏꯁꯤꯡ ꯇꯝꯕꯁꯤ ꯂꯣꯏꯔꯒ ꯂꯩꯉꯥꯛꯀꯤ ꯊꯕꯛ ꯑꯃꯗꯤ ꯁꯣꯏꯗꯅ ꯇꯧꯔꯒꯅꯤ꯫ ꯑꯗꯨꯒ ꯏꯃꯥꯒ ꯄꯥꯕꯨꯡꯒꯕꯨ ꯅꯨꯡꯉꯥꯏꯅ ꯊꯝꯒꯅꯤ꯫ ꯅꯪꯒꯤ ꯄꯥꯕꯨꯡꯒ ꯏꯃꯥꯒꯅ ꯉꯥꯏꯔꯤꯕꯁꯨ ꯃꯗꯨꯃꯛꯅꯤ꯫ ꯏꯃꯥ, ꯑꯩꯈꯣꯏꯅ ꯃꯇꯤꯛ ꯆꯥꯕ ꯃꯤꯁꯛ ꯑꯃ ꯑꯣꯏꯔꯕ ꯃꯇꯨꯡ, ꯏꯪꯈꯣꯜ ꯑꯃ ꯂꯩꯔꯒ ꯃꯐꯝ ꯑꯁꯤꯗꯒꯤ ꯍꯣꯡꯗꯣꯛꯈ꯭ꯔꯁꯤꯀꯣ꯫ ꯃꯦꯃꯤ, ꯅꯪꯅ ꯉꯥꯡꯂꯤꯕꯗꯨ ꯀꯔꯤꯅꯣ? ꯃꯗꯨ ꯇꯥꯕ ꯌꯥꯗꯕ ꯋꯥꯅꯤ꯫ ꯏꯃꯥ, ꯑꯩꯈꯣꯏ ꯑꯕꯣꯛꯅ ꯄꯥꯕꯨꯡꯒꯤ ꯏꯪꯈꯣꯜ ꯁꯔꯨꯛ ꯄꯤꯗꯅꯕ ꯍꯣꯠꯂꯤꯕ ꯑꯪꯀ ꯑꯁꯤ ꯏꯃꯥꯗꯤ ꯀꯔꯤꯃꯠꯇ ꯈꯪꯗ꯭ꯔꯥ? ꯈꯪꯂꯒꯁꯨ ꯃꯗꯨ ꯑꯣꯏꯕ ꯌꯥꯔꯣꯏꯗꯕ ꯊꯕꯛꯅꯤ꯫ ꯃꯥꯅ ꯈꯜꯂꯤꯕ ꯋꯥꯈꯜꯗꯣ ꯈꯨꯟꯅꯥꯏ ꯑꯁꯤꯒꯤ ꯆꯠꯅꯕꯤ ꯅꯠꯇꯦꯅꯦ꯫ ꯆꯠꯅꯕꯤꯒꯤ ꯋꯥꯡꯃꯗ ꯊꯕꯛ ꯑꯃꯠꯇ ꯄꯥꯡꯊꯣꯛꯄ ꯌꯥꯗꯦ ꯍꯥꯏꯕ ꯂꯩꯇꯕꯅꯤ꯫ ꯑꯄꯣꯛꯄ ꯃꯆꯥꯒꯤ ꯏꯪꯈꯣꯜ ꯁꯔꯨꯛ ꯄꯤꯔꯣꯏ ꯍꯥꯏꯕꯗꯨꯗꯤ ꯂꯩꯕꯥꯛ ꯃꯤꯌꯥꯝꯅꯁꯨ ꯌꯥꯔꯣꯏ, ꯑꯗꯨꯒ ꯋꯥꯌꯦꯜ ꯁꯪꯅꯁꯨ ꯌꯥꯔꯣꯏꯗꯕ ꯋꯥꯐꯝꯅꯤ꯫ ꯃꯗꯨꯗ ꯀꯥ ꯍꯦꯟꯅ ꯈꯟꯖꯤꯜꯂꯨꯅꯨ꯫ ꯏꯃꯥ, ꯑꯩꯈꯣꯏ ꯈꯨꯔꯥꯊꯣꯟꯁꯤ ꯅꯍꯥꯟꯋꯥꯏꯒ ꯃꯥꯟꯅꯈꯤꯗ꯭ꯔꯦ, ꯌꯥꯝꯅ ꯍꯣꯡꯂꯦ꯫ ꯑꯩꯁꯨ ꯑꯗꯨꯝꯅ ꯈꯜꯂꯤ꯫ ꯍꯥꯟꯅꯗꯤ ꯑꯩꯈꯣꯏꯁꯤ ꯃꯆꯥꯗ ꯃꯆꯥꯗꯧꯅ ꯈꯜꯂꯝꯂꯤꯕꯅꯤ꯫ ꯍꯧꯖꯤꯛꯇꯤ ꯃꯤꯇꯣꯞ ꯑꯃꯒꯨꯝ ꯈꯟꯈ꯭ꯔꯦ꯫ ꯈꯨꯗꯤꯡꯃꯛꯁꯤꯡ ꯑꯁꯤ ꯀꯔꯤꯗꯒꯤ ꯑꯣꯏꯈꯤꯕꯅꯣ ꯍꯥꯏꯕꯒꯤ ꯍꯧꯔꯛꯐꯝ ꯑꯃꯗꯤ ꯁꯣꯏꯗꯅ ꯂꯩꯔꯝꯒꯅꯤ꯫ ꯊꯕꯛꯇꯤ ꯂꯩꯇ꯭ꯔꯕꯅꯤꯅ ꯃꯆꯜ ꯃꯆꯦꯁꯤꯡꯒꯤ ꯃꯅꯥꯛꯇ ꯅꯨꯡꯇꯤꯒꯤ ꯆꯠꯂꯦ꯫ ꯃꯈꯣꯏꯅ ꯄꯤꯔꯛꯄ ꯄꯥꯎꯇꯥꯛꯇꯨꯅ ꯃꯐꯝꯁꯤꯗ ꯊꯕꯛ ꯑꯣꯏꯅ ꯄꯥꯡꯊꯣꯛꯂꯤꯕꯅꯤ꯫ ꯈꯪꯗꯦ, ꯑꯩꯈꯣꯏꯅ ꯃꯈꯣꯏꯒꯤ ꯅꯨꯡꯉꯥꯏꯇꯕ ꯊꯕꯛ ꯑꯃꯠꯇ ꯇꯧꯔꯨꯕꯁꯨ ꯂꯩꯇꯦ꯫ ꯏꯃꯥ, ꯑꯩꯈꯣꯏ ꯄꯥꯕꯨꯡꯒꯤ ꯇꯣꯂꯣꯞꯇꯒꯤ ꯁꯦꯟꯐꯝ ꯑꯃꯠꯇ ꯃꯈꯣꯏꯗ ꯈꯥꯏꯗꯣꯛꯇꯦ ꯍꯥꯏꯗꯨꯅ ꯁꯥꯎꯔꯤꯖꯥꯠꯂꯥ? ꯃꯗꯨꯁꯨ ꯈꯟꯅꯕ ꯌꯥꯕ ꯋꯥꯐꯝꯅꯤ꯫ ꯑꯗꯨꯕꯨ ꯏꯕꯦꯝꯃ, ꯅꯈꯣꯏ ꯄꯥꯕꯨꯡꯅ ꯐꯪꯂꯤꯕ ꯊꯥꯒꯤ ꯇꯣꯂꯣꯞ ꯑꯁꯤꯗꯤ ꯂꯣꯟ ꯂꯧꯁꯤꯜꯂꯨꯕꯒꯤ ꯀꯛꯍꯧꯕꯗ ꯅꯕꯣꯛꯅ ꯐꯪꯂꯤꯕ ꯄꯦꯟꯁꯟꯒꯤ ꯁꯦꯟꯐꯝꯅ ꯍꯦꯟꯅ ꯌꯥꯝꯂꯤꯕꯅꯤ꯫ ꯉꯥꯏꯈꯣꯅꯦ ꯏꯃꯥ, ꯏꯃꯥꯅ ꯑꯕꯣꯛꯀꯤ ꯃꯃꯥꯡꯗ ꯇꯨꯕꯠ ꯂꯥꯜꯂꯒ ꯆꯠꯄ ꯈꯨꯗꯤꯡꯒꯤ ꯑꯕꯣꯛꯅ ꯏꯃꯥꯗ ꯌꯦꯡꯂꯤꯕ ꯑꯈꯥꯕ ꯃꯤꯠꯌꯦꯡ ꯑꯃꯗꯤ ꯅꯈꯣꯏꯅ ꯉꯥꯡꯂꯤꯕ ꯁꯛꯂꯤꯕꯁꯤꯡꯁꯤ ꯏꯃꯥꯗꯤ ꯈꯪꯗꯕ꯭ꯔꯥ? ꯈꯨꯗꯤꯡꯃꯛꯁꯤꯡꯗꯣ ꯏꯃꯥꯁꯨ ꯂꯣꯏꯅ ꯈꯪꯉꯤꯗ꯫ ꯈꯪꯂꯒ ꯀꯔꯤꯒꯤ ꯇꯨꯃꯤꯟꯅ ꯂꯩꯔꯤꯕ? ꯃꯥꯒ ꯑꯣꯟꯁꯤꯟꯅꯔꯒ ꯈꯟꯅꯔꯒꯗꯤ ꯂꯩꯀꯥꯏ ꯀꯨꯝꯍꯩ ꯑꯣꯏꯗꯣꯏꯅꯤ꯫ ꯑꯗꯨꯒꯤꯁꯨ ꯃꯊꯛꯇ ꯑꯍꯜꯒꯤ ꯃꯇꯝ ꯑꯣꯏꯁꯤꯜꯂꯛꯂꯕꯅꯤ꯫ ꯃꯥꯅ ꯍꯤꯡꯒꯦꯅ ꯍꯤꯡꯕꯗ ꯀꯌꯥꯝ ꯀꯨꯏꯅ ꯍꯤꯡꯗꯣꯏꯅꯣ ꯍꯥꯏꯗꯨꯅ ꯏꯃꯥꯁꯨ ꯈꯥꯡꯂꯒ ꯂꯩꯔꯤꯕꯅꯤ꯫ ꯑꯗꯣ ꯏꯃꯥ, ꯌꯥꯗꯦ ꯍꯥꯏꯕꯗꯨꯇꯪꯗꯤ ꯈꯪꯍꯟꯕ ꯐꯔꯣꯏꯗ꯭ꯔꯣ? ꯃꯇꯥꯡꯅ ꯌꯥꯔꯛꯇ꯭ꯔꯒꯗꯤ ꯃꯗꯨꯁꯨ ꯑꯣꯏꯔꯛꯂꯣꯏ ꯍꯥꯏꯅꯤꯡꯉꯥꯏ ꯂꯩꯇꯦ꯫ ꯃꯇꯝꯁꯤꯗꯤ ꯑꯥ ꯌꯧꯔꯝꯂꯦꯗꯅ꯫ ꯍꯌꯦꯡ ꯉꯟꯅ ꯍꯧꯒꯠꯂꯒ ꯊꯕꯛ ꯆꯠꯀꯗꯕ ꯂꯩꯌꯦ꯫ ꯅꯪꯁꯨ ꯇꯨꯝꯍꯧꯔꯣ, ꯏꯃꯥꯁꯨ ꯄꯣꯊꯥꯔꯨꯔꯒꯦꯀꯣ꯫ ꯍꯣꯏ, ꯏꯃꯥ꯫ ꯁꯅꯥꯍꯜ! ꯑꯣ, ꯁꯅꯥꯍꯜ! ꯇꯥꯔꯦ, ꯄꯥꯕꯨꯡ꯫ ꯅꯪ ꯁꯤꯗ ꯑꯃꯨꯛꯇ ꯂꯥꯛꯑꯣ꯫ ꯀꯔꯤ ꯍꯥꯏꯒꯦ, ꯄꯥꯕꯨꯡ? ꯅꯪꯅ ꯉꯁꯤ ꯁ꯭ꯀꯨꯜ ꯆꯠꯇ꯭ꯔꯤꯁꯦ ꯀꯩꯒꯤꯅꯣ, ꯍꯥ? ꯍꯛꯆꯥꯡ ꯅꯨꯡꯉꯥꯏꯇꯕ ꯑꯗꯨꯒꯤ ꯆꯠꯇ꯭ꯔꯕ꯫ ꯀꯔꯤ? ꯍꯛꯆꯥꯡ ꯅꯨꯡꯉꯥꯏꯇꯦ ꯀꯥ? ꯅꯪꯅ ꯇꯧꯕ ꯇꯥꯠꯇꯨ ꯑꯩ ꯈꯪꯂꯣꯏꯅ ꯈꯟꯕ꯭ꯔꯣ? ꯍꯧꯖꯤꯛꯅ ꯍꯛꯆꯥꯡ ꯅꯨꯡꯉꯥꯏꯇꯦ ꯍꯥꯏꯗꯅ ꯇꯣꯛꯊꯁꯟꯅꯔꯅꯤ꯫ ꯉꯥꯏꯍꯥꯛ ꯂꯩꯔꯒꯗꯤ ꯅꯃꯥꯟꯅꯕ ꯑꯃ ꯂꯥꯛꯂꯒ ꯑꯗꯨꯝ ꯆꯠꯈꯤꯒꯗꯧꯔꯤ꯫ ꯄꯥꯕꯨꯡ, ꯑꯩꯁꯦ ꯀ꯭ꯂꯥꯁ 12 ꯀꯥꯔꯛꯂꯕꯅꯤ꯫ ꯑꯐ ꯐꯠꯇ ꯂꯣꯏꯅ ꯈꯪꯉꯤ꯫ ꯃꯇꯝ ꯈꯨꯗꯤꯡꯃꯛꯇ ꯄꯥꯕꯨꯡꯅ ꯐꯠꯇꯕ ꯅꯤꯁꯥ ꯁꯤꯖꯤꯟꯅꯔꯝꯒꯅꯤ ꯍꯥꯏꯕꯒꯤ ꯋꯥꯉꯥꯡ ꯑꯃ ꯍꯦꯛ ꯍꯦꯛ ꯉꯥꯡꯕꯗꯨꯗꯤ ꯊꯥꯗꯣꯛꯄꯤꯌꯨꯗ꯫ ꯑꯦ, ꯀꯌꯥꯗꯅꯣꯅꯦ ꯁꯦ? ꯅꯪꯒꯤꯗꯨꯗꯤ ꯍꯨꯔꯥꯟꯕ ꯅꯀꯣꯛꯇ ꯅꯥꯄꯤ ꯄꯛꯏ ꯍꯥꯏꯕꯗꯨꯅꯤꯅꯦ꯫ ꯑꯩꯅ ꯍꯧꯖꯤꯛ ꯍꯥꯏꯈꯤꯕ ꯋꯥꯐꯝꯗꯨꯗ ꯑꯗꯨꯒꯨꯝꯕ ꯋꯥꯐꯝꯕꯨ ꯌꯥꯎꯈꯤꯕ꯭ꯔꯅꯦ? ꯍꯧꯖꯤꯛ ꯍꯥꯏꯗ꯭ꯔꯒꯁꯨ ꯃꯃꯥꯡꯗ ꯍꯥꯏꯈꯤꯕꯁꯤꯡ ꯑꯗꯨꯒꯤꯅꯤ ꯑꯩꯅ ꯍꯥꯏꯔꯤꯁꯦ꯫ ꯃꯗꯨꯗꯤꯅꯦ, ꯅꯪꯒꯤ ꯍꯣꯡꯂꯛꯂꯤꯕ ꯃꯑꯣꯡ ꯃꯇꯧꯗꯨꯒꯤ ꯃꯇꯨꯡ ꯏꯟꯅ ꯍꯥꯏꯈꯤꯕ꯫ ꯑꯩꯉꯣꯟꯗ ꯑꯍꯣꯡꯕ ꯑꯃꯠꯇ ꯂꯩꯇꯦ꯫ ꯈꯨꯗꯤꯡꯃꯛ ꯄꯥꯕꯨꯡꯅ ꯋꯥꯈꯜ ꯁꯥꯒꯠꯂꯒ ꯉꯥꯡꯕꯅꯤ꯫ ꯏꯆꯥꯗꯤ ꯋꯥ ꯉꯥꯡꯕꯒꯁꯤ ꯌꯥꯝ ꯍꯩꯔꯦꯅꯦ꯫ ꯃꯗꯨꯒꯤ ꯃꯍꯩꯅ ꯅꯪ ꯍꯟꯗꯛꯀꯤ 12 ꯑꯦꯛꯖꯥꯝꯁꯤ ꯂꯥꯟꯊꯣꯛꯄ ꯉꯝꯒꯗꯕ ꯃꯥꯟꯗꯦ, ꯅꯠꯇ꯭ꯔꯣ? ꯉꯥꯏꯈꯣ, ꯉꯥꯏꯈꯣ꯫ ꯃꯁꯤꯅ ꯋꯥꯐꯝ ꯑꯃ ꯑꯣꯏꯔꯒ, ꯅꯪꯅ ꯇ꯭ꯌꯨꯁꯟ ꯆꯠꯂꯤꯕꯅꯦꯗꯅ ꯌꯨꯝꯗꯒꯤ ꯊꯣꯛꯈ꯭ꯔꯒ ꯇ꯭ꯌꯨꯁꯟ ꯃꯐꯝꯗꯅ ꯑꯌꯥꯝꯕ ꯃꯇꯝꯗ ꯁꯨꯡꯆꯪ ꯆꯪꯗ꯭ꯔꯤꯕꯁꯤꯅ ꯀꯝꯗꯧꯔꯤꯖꯥꯠꯅꯣ? ꯄꯥꯕꯨꯡ, ꯑꯗꯨꯅ ꯀꯅꯥꯅ ꯑꯃꯨꯛ ꯍꯥꯏꯖꯟꯕꯤꯔꯛꯏꯅꯣ? ꯃꯤꯅ ꯍꯥꯏꯖꯜꯂꯛꯄ ꯅꯠꯇꯦ꯫ ꯈꯨꯗꯤꯡꯃꯛꯁꯦ ꯑꯩꯅ ꯂꯣꯏ ꯈꯪꯉꯤꯕ꯫ ꯄꯥꯕꯨꯡꯗꯤ ꯀꯔꯝꯅ ꯈꯪꯉꯤꯕ? ꯃꯗꯨ ꯊꯤꯒꯠꯄꯒꯤ ꯃꯍꯨꯠ ꯅꯁꯥꯒꯤ ꯂꯤꯆꯠꯇꯨ ꯑꯩꯉꯣꯟꯗ ꯍꯥꯟꯅ ꯁꯦꯡꯗꯣꯛꯍꯧꯕꯅ ꯐꯒꯅꯤꯅꯦ꯫ ꯑꯩ ꯑꯗꯨꯒꯨꯝꯕ ꯊꯕꯛ ꯑꯃꯠꯇ ꯇꯧꯈꯤꯕ ꯂꯩꯇꯦ꯫ ꯍꯣꯏ, ꯅꯣꯡ ꯐꯥꯗꯣꯛꯄꯨꯗꯤ ꯇ꯭ꯌꯨꯁꯟ ꯑꯣꯖꯥꯅ ꯆꯩꯕꯗꯒꯤ ꯁꯥꯎꯅꯤꯡꯗꯨꯅ ꯃꯄꯥꯟ ꯊꯣꯛꯂꯛꯂꯒ ꯇ꯭ꯌꯨꯁꯟ ꯃꯇꯝ ꯂꯣꯏꯗ꯭ꯔꯤ ꯐꯥꯎꯕ ꯏꯃꯥꯟꯅꯕꯒꯤ ꯃꯌꯨꯝꯗ ꯂꯩꯊꯣꯛꯄꯗꯤ ꯌꯥꯎꯏ꯫ ꯇ꯭ꯌꯨꯁꯟꯒꯤ ꯑꯣꯖꯥꯅ ꯅꯪꯉꯣꯟꯗ ꯑꯇꯝꯅꯅ ꯆꯩꯔꯛꯂꯤꯕꯗꯣ ꯅꯪꯉꯣꯟꯗ ꯑꯁꯣꯏꯕ ꯑꯃ ꯌꯥꯎꯕꯗꯒꯤ ꯅꯠꯇ꯭ꯔꯣ? ꯑꯗꯨꯒ ꯅꯪꯅ ꯆꯪꯂꯨꯔꯤꯕ ꯅꯃꯥꯟꯅꯕꯗꯨꯁꯨ ꯃꯍꯩ ꯃꯁꯤꯡ ꯇꯝꯗꯕ, ꯃꯇꯝ ꯈꯨꯗꯤꯡꯃꯛꯇ ꯎꯏꯔꯨꯝ ꯎꯏꯔꯨꯝ ꯇꯧꯗꯨꯅ ꯂꯩꯕ, ꯑꯋꯥꯡ ꯂꯩꯀꯥꯏꯒꯤ ꯅꯤꯁꯥꯅ ꯂꯥꯛꯍꯜꯂꯕ ꯆꯥꯎꯕꯒꯤ ꯃꯆꯥꯗꯨꯒꯤ ꯃꯅꯥꯛꯇ ꯅꯠꯇ꯭ꯔꯣ? ꯄꯥꯕꯨꯡ, ꯃꯤꯒꯤ ꯃꯆꯥꯗꯨꯗ ꯑꯗꯨꯃꯥꯏꯅ ꯄꯥꯎꯊꯣꯛꯄꯤꯒꯅꯨꯗ꯫ ꯑꯩꯒꯤꯁꯤ ꯄꯥꯎꯊꯣꯛꯄ ꯅꯠꯇꯦ, ꯂꯩꯀꯥꯏ ꯃꯤꯌꯥꯝꯅ ꯈꯪꯈ꯭ꯔꯕ ꯋꯥꯐꯝꯅꯤ꯫ ꯅꯠꯇꯦ, ꯅꯪꯕꯨ ꯃꯥꯒ ꯅꯠꯇ꯭ꯔꯗꯤ ꯑꯇꯣꯞꯄ ꯅꯃꯥꯟꯅꯕ ꯑꯃꯠꯇ ꯂꯩꯇ꯭ꯔꯕ꯭ꯔꯥ ꯍꯥꯏꯕ? ꯃꯔꯨꯞ ꯍꯥꯏꯕꯁꯤꯗꯤ ꯄꯨꯛꯆꯦꯜ ꯇꯤꯟꯅꯕꯗꯨꯈꯛ ꯈꯜꯂꯒ ꯂꯣꯏꯅꯒꯗꯕ ꯅꯠꯇ꯭ꯔꯥ? ꯑꯣ, ꯑꯗꯨꯗꯤ ꯅꯪꯁꯨ ꯃꯥꯗꯧꯅ ꯐꯠꯇ꯭ꯔꯕ ꯅꯤꯁꯥꯗꯣ ꯁꯤꯖꯤꯟꯅꯔꯦ ꯅꯠꯇ꯭ꯔꯣ? ꯐꯩ, ꯐꯩ꯫ ꯅꯪ ꯈꯪꯕ꯭ꯔꯕꯗꯣ? ꯃꯃꯤꯠꯀꯥꯁꯤ ꯑꯩꯉꯣꯟꯗ ꯈꯥꯔꯒ ꯌꯦꯡꯉꯛꯇ꯭ꯔꯒ ꯇꯧꯔꯤꯁꯦ꯫ ꯃꯁꯤ, ꯃꯁꯤ, ꯃꯁꯤ꯫ ꯆꯥꯎꯕꯜꯂꯥ, ꯆꯥꯎꯕꯜꯂꯥ꯫ ꯀꯔꯤꯅꯣ? ꯀꯔꯤꯅꯣ ꯅꯪꯅ ꯏꯁꯨ ꯁꯅꯥꯗ ꯐꯨꯔꯤꯗꯤ ꯀꯔꯤꯒꯤꯅꯣ? ꯁꯦ, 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 ꯍꯟꯗꯣꯛꯎꯁꯦ꯫ ꯍꯟꯗꯣꯛꯑꯣ ꯍꯥꯏꯕ꯫ ꯃꯥ, ꯃꯁꯤꯒꯤ ꯑꯉꯥꯡꯁꯦ ꯋꯥꯔꯛ ꯍꯧꯗ꯭ꯔꯒꯗꯤ ꯍꯌꯦꯡ ꯇꯨꯡꯗ ꯑꯩꯈꯣꯏ ꯌꯥꯝ ꯋꯥꯗꯧꯔꯤꯖꯥꯠꯅꯤ, ꯏꯃꯥ꯫ ꯁꯦ, ꯏꯃꯥ, ꯑꯝꯇ ꯍꯟꯗꯣꯛꯎꯁꯦ꯫ ꯀꯔꯤ? ꯀꯔꯤꯑꯕ? ꯏꯁꯨꯅ ꯀꯔꯤ ꯀꯔꯝꯕ ꯐꯠꯇꯕ ꯂꯤꯆꯠ ꯆꯠꯂꯗꯅ? ꯃꯥꯅꯒꯁꯨ ꯃꯄꯥ ꯑꯩꯉꯣꯟꯗ ꯃꯃꯤꯠ ꯈꯥꯅ ꯌꯦꯡꯂꯛꯏꯃꯤꯅꯤ, ꯏꯃꯥ꯫ ꯑꯗꯣ ꯅꯪꯅꯗꯤ ꯀꯔꯤꯒꯤ ꯑꯉꯥꯡꯁꯤꯗ ꯍꯥꯟꯅ ꯐꯨꯔꯨꯔꯤꯕꯅꯣ? ꯌꯥꯔꯦ, ꯌꯥꯔꯦ, ꯑꯩ ꯏꯁꯨꯁꯦ ꯑꯩ ꯋꯥꯔꯛꯆꯍꯧꯔꯒꯦ꯫ ꯅꯪ ꯆꯠꯈ꯭ꯔꯣ, ꯆꯠꯈ꯭ꯔꯣ ꯏꯕꯨꯡꯉꯣ꯫ ꯑꯉꯥꯡꯁꯤ ꯏꯃꯥꯅ ꯃꯥꯡꯍꯟꯒꯗꯧꯔꯤꯕꯅꯤ꯫ ꯏꯃꯥ, ꯍꯌꯦꯡ ꯐꯠꯇ ꯅꯨꯡꯗ ꯊꯣꯛꯂꯕꯗꯤꯅꯦ, ꯑꯩꯗꯤ ꯌꯥꯔꯣꯏ ꯍꯥꯏꯔꯤꯕꯁꯤꯅꯤ, ꯏꯃꯥ꯫ ꯍꯦꯔꯥ, ꯀꯔꯤ ꯋꯥꯍꯩ ꯈꯣꯟꯐꯝꯅꯣꯗ? ꯌꯥꯔꯦ, ꯆꯠꯈ꯭ꯔꯣꯗꯤ ꯆꯠꯈ꯭ꯔꯣ꯫ ꯏꯕꯨꯡꯉꯣ, ꯁꯅꯥꯍꯜꯂ, ꯅꯄꯥꯅ ꯐꯨꯕꯗ ꯅꯪꯗꯤ ꯀꯔꯤꯒꯤ ꯅꯃꯤꯠꯇꯨ ꯈꯥꯅ ꯈꯥꯅ ꯀꯔꯤꯒꯤ ꯌꯦꯡꯉꯨꯔꯤꯕꯅꯣ? ꯍꯥ? ꯌꯦꯡꯉꯣꯏ, ꯃꯇꯨꯡꯗꯗꯤ ꯑꯗꯨꯃꯥꯏꯅ ꯈꯛ ꯇꯧꯕ ꯌꯥꯗꯦꯀꯣ, ꯏꯕꯨꯡꯉꯣ꯫ ꯍꯣꯏ, ꯑꯗꯣ ꯑꯕꯣꯛ, ꯉꯔꯥꯡ ꯏꯆꯦꯇꯣꯟꯅ ꯕꯦꯡ ꯆꯠꯂꯨꯔꯤꯕꯗꯣ ꯑꯕꯣꯛꯀꯤ ꯄꯦꯟꯁꯤꯟꯒꯤ ꯁꯦꯟꯐꯝ ꯂꯧꯕ ꯆꯠꯂꯨꯔꯤꯕ ꯅꯠꯇ꯭ꯔꯥ? ꯃꯥꯅꯦ, ꯃꯥꯅꯦ꯫ ꯑꯗꯨꯗꯤ ꯑꯕꯣꯛ, 1000 ꯈꯛꯇꯪ ꯄꯤꯌꯣꯕ꯫ ꯍꯥ? ꯑꯗꯨ ꯑꯗꯨꯛ ꯌꯥꯝꯕ ꯁꯦꯟꯐꯝꯗꯨꯕꯨ ꯅꯪꯗꯤ ꯀꯔꯤꯗ ꯁꯤꯖꯤꯟꯅꯒꯦ ꯍꯥꯏꯔꯤꯕꯅꯣꯅꯦ? ꯁꯤꯖꯤꯟꯅꯐꯝ ꯌꯥꯝ ꯂꯩ꯫ ꯑꯩ ꯀꯣꯟꯅ ꯍꯥꯏꯔꯒꯦꯕ꯫ ꯁꯦ, ꯁꯦꯟꯐꯝꯗꯣ ꯍꯥꯟꯅ ꯑꯝꯇ ꯄꯤꯌꯣꯕ, ꯑꯕꯣꯛ꯫ ꯍꯣ, ꯍꯣ, ꯍꯣ꯫ ꯁꯦ, ꯁꯦ꯫ ꯁꯤ ꯑꯣꯏꯔꯗꯤ ꯉꯁꯤꯒꯤꯗꯤ ꯌꯥꯔꯅꯤ꯫ ꯀꯗꯥꯏꯗꯅꯣ ꯅꯪꯅ ꯆꯠꯂꯤꯗꯨꯕꯣ? ꯀꯗꯥꯏꯗꯅꯣ? ꯑꯁꯥꯏꯕꯧꯇꯅꯦ꯫ ꯃꯦꯃꯤ! ꯍꯣ, ꯃꯦꯃꯤ! ꯀꯗꯥꯏ ꯇꯥꯅ ꯆꯠꯈ꯭ꯔꯕꯖꯥꯠꯅꯣꯅꯦ? ꯀ꯭ꯋꯥꯛꯀꯤ ꯈꯣꯟꯖꯦꯜꯁꯦ ꯑꯃꯨꯛ ꯇꯥꯔꯦꯅꯦ꯫ ꯃꯈꯣꯏꯒꯤ ꯈꯣꯟꯖꯦꯜꯁꯤꯗ ꯇꯥꯗꯅꯕ ꯍꯥꯏꯗꯅ ꯇꯣꯉꯥꯟꯅ ꯌꯨꯝ ꯑꯃ ꯁꯥꯔꯒ ꯂꯩꯈ꯭ꯔꯣ ꯍꯥꯏꯁꯨ ꯌꯥꯗꯦ꯫ ꯑꯣꯟꯊꯣꯛꯅꯁꯨ ꯅꯨꯡꯁꯤꯈꯤꯗ꯭ꯔꯦꯗ꯫ ꯏꯁꯥꯒꯤ ꯌꯨꯝꯁꯤꯗ ꯁꯣꯔ ꯆꯥꯅꯤꯡ ꯇꯥꯅ ꯍꯣꯜꯂꯒ ꯂꯩꯕ ꯐꯥꯎ ꯍꯦꯛ ꯐꯪꯗꯦ꯫ ꯌꯨꯝ ꯑꯃ ꯇꯣꯉꯥꯟꯅ ꯁꯥꯔꯒ ꯍꯣꯡꯗꯣꯛꯈ꯭ꯔꯣ ꯍꯥꯏꯁꯨ ꯌꯥꯗꯦ꯫ ꯏꯀꯥꯏꯕꯅ ꯃꯔꯣꯜ ꯑꯃ ꯈꯪꯗ꯭ꯔꯤꯕ꯫ ꯏꯀꯥꯏ ꯈꯪꯗꯕꯒꯤ ꯍꯤꯗꯥꯛ ꯂꯩꯇꯦ ꯍꯥꯏꯗꯨꯅꯤ꯫ ꯏꯃꯥꯅ ꯍꯥꯏꯕꯤꯔꯤꯗꯨꯕꯨ ꯀꯔꯤꯅꯣ? ꯑꯩꯅ ꯏꯃꯥꯗ ꯀꯔꯤ ꯑꯀꯥꯏꯕ ꯆꯠꯈ꯭ꯔꯕꯒꯦ? ꯑꯩ, ꯀꯔꯤꯒꯤꯅꯣ ꯅꯪꯅ ꯑꯩꯉꯣꯟꯗ ꯑꯣꯟꯁꯤꯜꯂꯛꯏꯕꯗꯤ? ꯑꯩꯅ ꯅꯉꯣꯟꯗ ꯀꯔꯤ ꯍꯥꯏꯈ꯭ꯔꯒꯦ? ꯑꯩꯉꯣꯟꯗ ꯍꯥꯏꯕ ꯍꯥꯏꯗꯕ, ꯏꯃꯥꯅ ꯉꯥꯡꯉꯤꯁꯤꯡꯗꯣ ꯑꯩꯁꯨ ꯂꯣꯏꯅ ꯈꯪꯕꯖꯥꯠꯅꯤ꯫ ꯌꯥꯝꯅ ꯈꯪꯒꯟꯕꯒꯤ ꯃꯑꯣꯡꯅꯤꯅꯦ꯫ ꯅꯪꯅ ꯈꯪꯉꯤꯕꯗꯨꯁꯨ ꯌꯥꯝ ꯐꯩ꯫ ꯃꯗꯣ ꯊꯕꯛ ꯑꯣꯏꯅ ꯄꯥꯡꯊꯣꯛꯄꯗꯤ ꯌꯥꯗ꯭ꯔꯣ? ꯇꯁꯦꯡꯅ ꯍꯥꯏꯔꯕꯗ, ꯑꯩ ꯅꯈꯣꯏꯒ ꯂꯩꯃꯤꯟꯅꯕ ꯄꯥꯝꯗ꯭ꯔꯦ꯫ ꯑꯗꯨꯅ ꯃꯅꯤꯡ ꯊꯪꯕ ꯏꯪꯈꯣꯜꯁꯤꯗ ꯌꯨꯝ ꯑꯃ ꯁꯥꯔꯒ ꯂꯩꯕꯤꯈ꯭ꯔꯣ꯫ ꯏꯃꯥ, ꯃꯦꯃꯤꯒꯤ ꯃꯄꯥꯁꯤꯕꯨ ꯏꯃꯥꯒꯤ ꯅꯆꯥ ꯅꯠꯇꯕ꯭ꯔꯣ? ꯅꯆꯥ ꯅꯨꯡꯁꯤꯕꯗ ꯑꯁꯨꯛ ꯌꯥꯝꯅ ꯃꯤꯆꯪ ꯃꯤꯈꯥꯏ ꯅꯥꯏꯕꯤꯔꯤꯁꯤꯕꯨ ꯀꯔꯤꯒꯤꯅꯣ? ꯑꯩꯕꯨ ꯏꯆꯥ ꯅꯨꯡꯁꯤꯕꯗ ꯃꯤꯆꯪ ꯃꯤꯈꯥꯏ ꯅꯥꯏꯕ ꯀꯥꯏꯗꯅ꯫ ꯍꯦ, ꯋꯥꯔꯛꯇꯕꯤ, ꯅꯪꯅ ꯑꯗꯨꯝ ꯍꯥꯏꯅ ꯑꯩꯉꯣꯟꯗ ꯍꯦꯛꯇ ꯍꯥꯏꯕ ꯌꯥꯕ꯭ꯔꯣ? ꯅꯔꯝ ꯆꯠꯇꯨꯅꯅꯤ ꯑꯩꯅ ꯅꯈꯣꯏꯒ ꯂꯩꯃꯤꯟꯅꯅꯤꯡꯗ꯭ꯔꯤꯁꯦ꯫ ꯏꯃꯥꯒꯤ ꯂꯝꯆꯠꯇꯨꯗꯤ ꯌꯥꯝꯅ ꯐꯖꯔꯦ꯫ ꯀꯩꯊꯦꯜ ꯁꯅ ꯃꯇꯧ ꯇꯝꯖꯅꯤꯡꯉꯥꯏꯅꯤ꯫ ꯐꯩ, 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 ꯐꯩ꯫ ꯅꯪꯅ ꯑꯩꯉꯣꯟꯗ ꯑꯗꯨꯃꯥꯏꯅ ꯍꯥꯏꯕꯗꯤ ꯅꯪ ꯀꯣ, ꯏꯕꯣꯆꯥꯕꯨ ꯂꯥꯛꯈꯤꯁꯅꯨ꯫ ꯃꯥ ꯍꯦꯛ ꯂꯥꯛꯄꯒ ꯅꯪ ꯅꯄꯥꯝꯗ ꯊꯤꯟꯗꯣꯛꯍꯟꯒꯦ꯫ ꯃꯗꯨꯗ ꯌꯥꯗ꯭ꯔꯕ ꯃꯥꯁꯨ ꯑꯩꯒꯤ ꯏꯆꯥ ꯅꯠꯇ꯭ꯔꯕꯅꯤ꯫ ꯅꯇꯤꯛ ꯅꯊꯧꯅꯥ ꯂꯩꯔꯗꯤ ꯅꯪꯅ ꯑꯣꯏꯅ ꯊꯤꯟꯗꯣꯛꯄꯤꯔꯣ꯫ ꯁꯤꯌꯥ, ꯃꯌꯨꯝꯗꯒꯤꯗꯤ ꯇꯥꯛꯄꯤ ꯇꯝꯕꯤꯔꯛꯇ꯭ꯔꯕꯅꯤꯅ ꯊꯛ ꯈꯥꯁꯨ ꯃꯁꯛ ꯈꯪꯗ꯭ꯔꯦꯅꯦ꯫ ꯅꯊꯛꯀꯤ ꯑꯍꯟ ꯑꯩꯉꯣꯟꯗꯕꯨ ꯅꯪ ꯀꯥꯏꯗꯅ ꯍꯥꯏꯔꯗꯅ꯫ ꯅꯇꯧꯗꯨꯅ ꯍꯥꯏꯕꯅꯤ ꯍꯥꯏꯕꯁꯤ ꯈꯪꯖꯗꯕ꯭ꯔꯥ? ꯅꯪ ꯐꯩ, ꯐꯩ, ꯐꯩ꯫ ꯃꯤ ꯌꯥꯝ ꯎꯁꯤꯠꯇ꯭ꯔꯗꯤꯕꯀꯣ, ꯅꯪ ꯂꯩꯔꯝꯃꯨ ꯈꯪ ꯉꯁꯤꯗꯤ꯫ ꯂꯥꯎ, ꯂꯥꯎ, ꯃꯁꯤ, ꯃꯁꯤ, ꯂꯥꯎ, ꯂꯥꯎ꯫ ꯃꯁꯤ꯫ ꯉꯁꯤꯗꯤ ꯑꯩ ꯀꯅꯥꯅꯣ ꯍꯥꯏꯕꯁꯦ ꯆꯞ ꯆꯥꯅ ꯈꯪꯍꯟꯒꯦ꯫ ꯂꯥꯎ, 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 ꯂꯥꯎ꯫ ꯈꯥ ꯋꯥꯡꯗ ꯂꯩꯔꯤꯕꯁꯤꯡ ꯑꯁꯤꯅ ꯃꯉꯛ ꯊꯥꯡꯒꯠ ꯊꯥꯗꯨꯅ ꯌꯦꯡꯂꯤꯕꯁꯤꯕꯨ ꯀꯔꯤꯃꯠꯇ ꯎꯗ꯭ꯔꯕꯣ? ꯏꯃꯥꯒꯤ ꯏꯕꯦꯝꯃ, ꯅꯕꯣꯛꯀꯤ ꯃꯑꯣꯡ ꯃꯇꯧ ꯑꯁꯤꯗ ꯉꯁꯤꯗꯤ ꯏꯃꯥꯁꯨ ꯈꯥꯡꯕ ꯉꯝꯗ꯭ꯔꯦꯅꯦꯍꯦ꯫ ꯀꯥꯟꯅꯗꯦ, ꯂꯥꯛꯑꯣꯁꯦ, ꯆꯪꯉꯁꯤ ꯂꯥꯛꯑꯣ꯫ ꯃꯁꯤ ꯃꯁꯛꯁꯤꯒ, ꯃꯁꯤ ꯃꯁꯛꯁꯤꯒ꯫ ꯈꯪꯉꯤ, ꯐꯩꯕ ꯅꯪ꯫ ꯉꯁꯤꯗꯤ ꯑꯩꯅ ꯅꯪꯕꯨ ꯂꯦꯝꯅ ꯈꯛ ꯊꯥꯕ꯭ꯔꯥ ꯌꯦꯡꯉꯣꯏꯕ꯫ ꯈꯪꯉꯣꯏꯗ꯭ꯔꯗꯣ ꯅꯪ꯫ ꯑꯦ, ꯑꯥꯗ ꯆꯠꯂꯤꯁꯤꯕꯨ ꯑꯩꯈꯣꯏꯒꯤ ꯁꯅꯥ ꯅꯠꯇ꯭ꯔꯕ꯭ꯔꯥ? ꯃꯥꯅꯤꯗ꯫ ꯃꯥꯗꯤ ꯁ꯭ꯀꯨꯜ ꯆꯠꯀꯅꯤꯅ ꯆꯠꯈ꯭ꯔꯒ ꯃꯐꯝꯁꯤꯗ ꯀꯩꯗꯧꯔꯝꯃꯤꯖꯥꯠꯅꯣ? ꯇꯥꯟꯅꯗꯕ ꯌꯥꯗꯦ꯫ ꯁꯅꯥꯜ, ꯅꯪ ꯑꯝꯇ ꯉꯥꯏꯈꯣ꯫ ꯀꯔꯤ ꯍꯥꯏꯒꯦ, ꯄꯥꯕꯨꯡ? ꯅꯪꯕꯨ ꯌꯨꯝꯗꯒꯤꯗꯤ ꯁ꯭ꯀꯨꯜ ꯆꯠꯀꯅꯤꯅ ꯆꯠꯈ꯭ꯔꯒ ꯃꯐꯝꯁꯤꯗ ꯀꯩꯗꯧꯔꯝꯃꯤꯕ? ꯄꯥꯕꯨꯡ, ꯑꯩ ꯏꯃꯥꯟꯅꯕꯒꯤꯗ ꯅꯣꯠꯕꯨꯛ ꯑꯃꯨꯛꯇ ꯂꯧꯔꯨꯒꯦ ꯇꯧꯕꯅꯤ꯫ ꯀꯔꯝꯕ ꯅꯃꯥꯟꯅꯕꯗꯒꯤ? ꯀ꯭ꯂꯥꯁ ꯑꯃꯠꯇꯗ ꯇꯝꯃꯤꯟꯅꯕ ꯏꯃꯥꯟꯅꯕꯅꯤ꯫ ꯃꯥ ꯉꯁꯤ ꯁ꯭ꯀꯨꯜ ꯀꯥꯔꯛꯇꯦ, ꯑꯗꯨꯅ ꯃꯌꯨꯝꯗ ꯆꯠꯂꯨꯒꯦ ꯇꯧꯕꯅꯤ꯫ ꯅꯃꯥꯟꯅꯕꯗꯒꯤ ꯅꯣꯠꯕꯨꯛꯇꯨ ꯂꯧꯒꯦ ꯍꯥꯏꯔꯒꯁꯨ ꯁ꯭ꯀꯨꯜꯒꯤ ꯃꯇꯝ ꯂꯣꯏꯔꯒ ꯆꯠꯄꯗꯤ ꯌꯥꯗꯕ꯭ꯔꯥ? ꯁꯅꯥꯍꯜ, ꯅꯪꯒꯤ ꯂꯤꯆꯠꯁꯤ ꯏꯄꯥ ꯂꯣꯏꯅ ꯈꯪꯉꯤꯅꯤ꯫ ꯅꯪꯅ ꯆꯠꯂꯤꯕ ꯂꯝꯕꯤꯁꯤꯒꯤ ꯃꯥꯏꯀꯩꯁꯤꯅ ꯊꯨꯡꯂꯨꯒꯗꯕ ꯃꯐꯝꯗꯨꯁꯨ ꯏꯄꯥ ꯈꯪ꯫ ꯅꯪ ꯋꯥꯈꯜꯗꯣ ꯈꯖꯤꯛꯇꯪ ꯈꯟꯊꯕꯗꯤ ꯌꯥꯕꯅꯤꯀꯣ꯫ ꯑꯁ, ꯑꯩꯈꯣꯏ ꯄꯥꯕꯨꯡꯒꯤ ꯍꯧꯅꯕꯤ ꯑꯃꯨꯛ ꯍꯧꯔꯛꯑꯦ꯫ ꯄꯥꯕꯨꯡ, ꯃꯁꯤ ꯂꯝꯕꯤꯅꯤ꯫ ꯍꯣꯔꯦꯟ ꯌꯨꯝꯗ ꯂꯣꯏꯅ ꯍꯥꯏꯔꯣꯕ꯫ ꯑꯩꯁꯦ, ꯑꯩ ꯆꯠꯂꯨꯈꯤꯒꯦ꯫ ꯍꯦ, ꯆꯠꯈꯤꯕ ꯌꯥꯔꯣꯏ꯫ ꯁ꯭ꯀꯨꯜꯒꯤ ꯃꯇꯝ ꯂꯣꯏꯗꯅ ꯊꯣꯔꯛꯂꯕꯅꯤꯅꯅꯦ, ꯁ꯭ꯀꯨꯜꯗꯨꯗ ꯑꯃꯨꯛ ꯍꯟꯅ ꯆꯪꯂꯨꯕꯁꯨ ꯌꯥꯔꯣꯏꯗꯕ ꯅꯠꯇ꯭ꯔꯣ? ꯂꯥꯛꯑꯣ, ꯂꯥꯛꯑꯣ, ꯂꯥꯛꯑꯣ꯫ ꯏꯄꯥꯒ ꯌꯨꯝꯗ ꯍꯟꯈ꯭ꯔꯁꯤ ꯂꯥꯛꯑꯣ꯫ ꯄꯥꯕꯨꯡ, ꯅꯣꯠꯕꯨꯛꯇꯨ ꯂꯧꯁꯤꯟꯍꯧꯗꯕ ꯌꯥꯗꯕꯅꯤ꯫ ꯑꯦꯛꯖꯥꯝꯒꯤ ꯃꯥꯔꯛ ꯈꯔꯗꯤ ꯅꯣꯠꯕꯨꯛꯇꯨꯗꯒꯤ ꯂꯧꯈꯠꯀꯗꯧꯔꯤꯕꯅꯤ꯫ ꯄꯥꯕꯨꯡ ꯍꯟꯕꯤꯔꯝꯃꯣ, ꯑꯩ ꯅꯣꯠꯕꯨꯛꯇꯨ ꯂꯧꯔꯒ ꯌꯨꯝꯗ ꯁꯠ ꯂꯥꯛꯂꯒꯦ꯫ ꯐꯔꯦ, ꯐꯔꯦ꯫ ꯅꯪꯅ ꯆꯠꯇꯕ ꯌꯥꯗꯦ ꯍꯥꯏꯔꯒꯗꯤꯅꯦ, ꯂꯥꯛꯑꯣ꯫ ꯑꯩ ꯏꯄꯥꯒ ꯆꯠꯁꯤ ꯂꯥꯛꯑꯣ꯫ ꯄꯥꯕꯨꯡ, ꯃꯗꯨ ꯅꯨꯡꯉꯥꯏꯔꯣꯏꯗ꯫ ꯅꯁꯥꯒꯤ ꯑꯄꯥꯝꯕꯗꯨ ꯐꯪꯅꯕ ꯍꯣꯠꯅꯕꯗ ꯅꯪ ꯋꯥ ꯉꯥꯡꯕꯒꯁꯨ ꯌꯥꯝ ꯍꯩꯔꯦꯅꯦ꯫ ꯐꯠꯇꯕ ꯂꯝꯕꯤꯗ ꯆꯠꯅꯕꯒꯤꯗꯃꯛ ꯅꯁꯥꯗ ꯂꯩꯔꯤꯕ ꯍꯩꯊꯣꯏ ꯁꯤꯡꯊꯣꯏꯕꯗꯨ ꯑꯐꯕ ꯂꯝꯕꯤꯁꯤꯗ ꯁꯤꯖꯤꯟꯅꯕꯗꯤ ꯅꯪ ꯀꯝꯗꯧꯏ? ꯄꯥꯕꯨꯡ, ꯑꯩ ꯐꯠꯇꯕ ꯂꯝꯕꯤꯗꯗꯤ ꯆꯠꯇꯦ꯫ ꯁꯅꯥꯍꯜ, ꯅꯪ ꯑꯩꯒꯤ ꯏꯆꯥꯅꯤꯅꯦ꯫ ꯅꯪꯅ ꯊꯥꯡꯂꯤꯕ ꯈꯣꯡꯊꯥꯡ ꯑꯩꯅ ꯀꯔꯤꯒꯤ ꯈꯪꯂꯣꯏ? ꯍꯣꯜꯂꯤꯕ ꯁꯣꯔꯗꯣ ꯅꯄꯥ ꯑꯩꯒꯤꯁꯨ ꯁꯔꯨꯛ ꯌꯥꯎꯔꯤꯕꯅꯤ꯫ ꯑꯗꯨꯅ ꯈꯨꯗꯤꯡꯃꯛꯁꯦ ꯏꯄꯥ ꯂꯣꯏꯅ ꯈꯪꯉꯤꯀꯣ꯫ ꯄꯥꯕꯨꯡ, ꯉꯁꯤꯒꯤ ꯑꯣꯏꯅꯗꯤ ꯅꯆꯥ ꯏꯊꯟꯗ ꯊꯥꯗꯣꯛꯄꯤꯔꯝꯂꯣ꯫ ꯍꯌꯦꯡꯗꯒꯤꯗꯤ ꯄꯥꯕꯨꯡꯅ ꯍꯥꯏꯕ ꯈꯨꯗꯤꯡꯃꯛ ꯂꯣꯏꯅ ꯏꯟꯖꯔꯒꯦ꯫ ꯄꯥꯕꯨꯡ, ꯑꯩ ꯆꯠꯂꯨꯈꯤꯒꯦ꯫ ꯌꯥꯝ ꯊꯨꯅ ꯍꯜꯂꯛꯀꯦ꯫ ꯆꯠꯈ꯭ꯔꯦꯅꯦꯁꯦ꯫ ꯍꯥꯏ꯫ ꯁꯅꯥꯍꯜ, ꯃꯆꯥꯅ ꯑꯁꯤꯕꯒꯤ ꯀꯌꯥꯠꯇ ꯆꯣꯡꯁꯤꯟꯖꯔꯒꯦ ꯍꯥꯏꯕ ꯃꯇꯝ ꯑꯗꯨꯗ ꯃꯃꯥ ꯃꯄꯥ ꯑꯣꯏꯔꯤꯕꯁꯤꯡꯅ ꯀꯩꯗꯧꯉꯩꯗꯁꯨ ꯈꯛ ꯌꯥꯔꯣꯏꯅꯦ꯫ ꯅꯪꯅ ꯍꯧꯖꯤꯛ ꯆꯠꯀꯗꯧꯔꯤꯕꯁꯦ ꯅꯤꯁꯥꯒꯤ ꯃꯀꯣꯜꯗꯅꯤ ꯍꯥꯏꯕ ꯑꯩ ꯈꯪꯏ꯫ ꯅꯤꯁꯥ ꯑꯗꯨꯒꯤꯗꯃꯛ ꯍꯌꯦꯡꯗꯒꯤ ꯑꯩꯅ ꯍꯥꯏꯕ ꯈꯨꯗꯤꯡꯃꯛ ꯏꯟꯖꯔꯒꯦ ꯍꯥꯏꯗꯨꯅ ꯍꯧꯖꯤꯛꯁꯨ ꯅꯪ ꯅꯄꯥ ꯑꯩꯉꯣꯟꯗ ꯑꯣꯏꯗꯕ ꯉꯥꯡꯂꯤꯅꯦ꯫ ꯏꯃꯥ! ꯏꯃꯥ! ꯍꯥꯎ, ꯍꯥꯎ, ꯍꯥꯎ꯫ ꯅꯃꯧ ꯅꯨꯄꯤꯗꯤ ꯊꯕꯛ ꯍꯜꯂꯛꯈ꯭ꯔꯕ꯭ꯔꯥ? ꯍꯜꯂꯛꯇ꯭ꯔꯤꯅꯦ꯫ ꯀꯩꯗꯧꯕ ꯌꯥꯎꯔꯒꯦ? ꯀꯩꯅꯣ, ꯆꯥꯎꯕꯍꯜꯂ? ꯅꯪꯅ ꯅꯃꯥꯏꯗꯨ ꯅꯣꯡꯊꯛꯇ ꯌꯦꯡꯉꯒ ꯇꯨꯃꯤꯟ ꯎꯪꯗꯅ ꯂꯩꯔꯤꯗꯨꯕꯨ? ꯅꯠꯇꯦ, ꯀꯩꯗꯧꯕ ꯌꯥꯎꯔꯕꯒꯦ ꯍꯥꯏꯕ? ꯏꯃꯥ, ꯑꯩꯈꯣꯏ ꯁꯅꯥꯍꯜꯁꯦ ꯃꯌꯥꯏ ꯀꯥꯕ ꯅꯤꯁꯥꯁꯤ ꯐꯖꯅ ꯁꯤꯖꯤꯟꯅꯔ ꯃꯥꯜꯂꯦ꯫ ꯍꯦꯔꯥ, ꯅꯪꯅ ꯋꯥꯈꯜꯗ ꯁꯥꯒꯠꯂꯒ ꯏꯁꯨꯗ ꯑꯗꯨꯃꯥꯏꯅ ꯍꯦꯛꯇ ꯍꯥꯏꯒꯅꯨ꯫ ꯏꯁꯨ ꯁꯅꯥꯍꯜꯅ ꯅꯤꯁꯥ ꯆꯥꯕ ꯅꯪ ꯅꯁꯥꯃꯛꯅ ꯎꯔꯕ꯭ꯔꯣ? ꯎꯕꯒ ꯆꯞ ꯃꯥꯟꯅꯔꯕꯅꯤꯅꯦ, ꯏꯃꯥ꯫ ꯃꯗꯨ ꯍꯥꯏꯕ ꯌꯥꯗꯦ꯫ ꯇꯁꯦꯡ ꯇꯁꯦꯡꯅ ꯎꯔꯕ ꯃꯇꯝꯗꯨꯗ ꯍꯥꯏꯒꯗꯕꯅꯤ꯫ ꯏꯃꯥ, ꯑꯣꯏꯔꯛꯂꯤꯕ ꯐꯤꯕꯝ ꯑꯁꯤꯗ ꯑꯩ ꯋꯥꯈꯜꯒꯁꯦ ꯈꯟꯐꯝ ꯑꯃ ꯈꯪꯂꯛꯇ꯭ꯔꯦ꯫ ꯃꯥꯒ ꯇꯥꯟꯅꯔꯒ ꯉꯁꯤꯃꯛ ꯑꯉꯥꯡꯁꯤ ꯃꯥꯅ ꯆꯠꯂꯤꯕ ꯐꯠꯇ꯭ꯔꯕ ꯂꯝꯕꯤꯗꯨꯗꯒꯤ ꯍꯣꯡꯂꯛꯅꯕ ꯁꯦꯟꯇꯔꯗ ꯊꯝꯂꯨꯔꯁꯤꯔꯥ ꯍꯥꯏꯅ ꯑꯩ ꯈꯜꯂꯝꯂꯤꯕꯅꯤ, ꯏꯃꯥ꯫ ꯌꯥꯔꯣꯏ, ꯌꯥꯔꯣꯏ, ꯌꯥꯔꯣꯏ꯫ ꯑꯩꯒꯤ ꯏꯁꯨ ꯁꯅꯥꯍꯜ ꯏꯅꯥꯛꯇꯒꯤ ꯂꯥꯞꯅ ꯊꯝꯈꯤꯕ ꯌꯥꯔꯣꯏ꯫ ꯑꯗꯨꯃꯥꯏꯅꯒ ꯇꯧꯔꯗꯤ ꯑꯩꯁꯨ ꯏꯁꯨꯒꯤ ꯃꯅꯥꯛꯇ ꯂꯩꯔꯨꯅꯤ꯫ ꯅꯠꯇꯦꯅꯦ, ꯇꯁꯦꯡꯅ ꯑꯉꯥꯡꯁꯤ ꯅꯤꯁꯥ ꯆꯥꯔꯦ ꯍꯥꯏꯕꯃꯛꯁꯨ ꯈꯪꯕ ꯅꯠꯇꯦ꯫ ꯆꯥꯎꯕꯂꯥ, ꯅꯪꯒꯤ ꯋꯥꯈꯜꯗꯣ ꯑꯔꯥꯟꯕ ꯋꯥꯈꯜꯅꯤꯀꯣ꯫ ꯍꯦꯔꯥ ꯏꯃꯥ, ꯑꯉꯥꯡꯁꯤꯅ ꯐꯤꯕꯝ ꯑꯁꯤꯗ ꯌꯧꯔꯛꯂꯤꯕꯁꯦ ꯃꯨꯟꯅ ꯈꯟꯊꯔꯨꯔꯒꯗꯤ ꯏꯃꯥꯅ ꯊꯣꯛꯍꯟꯕ ꯉꯥꯛꯇꯅꯤ꯫ ꯑꯉꯥꯡꯁꯤꯅ ꯄꯤꯌꯨ ꯍꯥꯏꯕ ꯁꯦꯟꯐꯝ ꯏꯃꯥꯅ ꯇꯨꯃꯤꯟ ꯇꯨꯃꯤꯟ ꯍꯦꯛꯇ ꯄꯤꯔꯝꯃꯤ꯫ ꯃꯥꯅ ꯍꯧꯖꯤꯛ ꯇꯣꯡꯂꯤꯕ ꯒꯥꯔꯤ ꯃꯆꯥꯁꯤꯁꯨ ꯑꯩꯗꯤ ꯂꯩꯒꯅꯣꯅ ꯍꯥꯏꯖꯕꯅꯤ꯫ ꯏꯃꯥꯅ ꯅꯁꯨꯕꯨ ꯅꯨꯡꯁꯤꯕ ꯍꯦꯟꯃꯟꯕꯗꯒꯤ ꯂꯩꯈꯤꯕ ꯅꯠꯇ꯭ꯔꯣ? ꯏꯃꯥꯅ ꯅꯁꯨꯒꯤ ꯃꯐꯝꯗ ꯌꯦꯡꯂꯤꯕ ꯃꯤꯅꯨꯡꯁꯤꯒꯤ ꯃꯤꯠꯌꯦꯡ ꯑꯗꯨꯅ ꯉꯁꯤꯗꯤ ꯑꯉꯥꯡꯁꯤꯒꯤ ꯃꯄꯨꯟꯁꯤꯁꯦ ꯃꯃꯤ ꯁꯥꯝꯈꯤꯒꯗꯧꯔꯦꯗꯅ꯫ ꯆꯥꯎꯕꯂꯥ, ꯀꯔꯤ ꯋꯥꯍꯩ ꯈꯣꯟꯐꯝꯅꯣ? ꯇꯥꯕꯗ ꯇꯨ ꯆꯨꯡꯕ ꯋꯥꯗꯣ ꯑꯃꯨꯛ ꯍꯟꯅ ꯄꯜꯂꯛꯀꯅꯨ꯫ ꯏꯃꯥ, ꯑꯉꯥꯡ ꯑꯁꯤꯅ ꯂꯥꯏꯅꯥ ꯍꯦꯟꯖꯤꯟꯗ꯭ꯔꯤꯉꯩ ꯂꯥꯌꯦꯡꯉꯨꯁꯤ ꯍꯥꯏꯔꯒꯗꯤ ꯏꯃꯥꯅ ꯅꯁꯨ ꯅꯨꯡꯁꯤꯕꯗꯣ ꯊꯃꯣꯏꯅꯨꯡꯗ ꯑꯗꯨꯝ ꯊꯝꯕꯤꯔꯣ꯫ ꯃꯄꯥꯜ ꯊꯣꯛꯍꯟꯕꯤꯔꯒꯅꯨꯅꯦ, ꯏꯃꯥ꯫ ꯑꯩꯅ ꯏꯁꯨꯕꯨ ꯅꯨꯡꯁꯤꯕꯗ ꯃꯅꯨꯡ ꯃꯄꯥꯟ ꯈꯥꯏꯕꯗꯤ ꯉꯝꯃꯣꯏ꯫ ꯏꯃꯥꯒꯤ ꯋꯥꯐꯝꯁꯤꯗꯤꯅꯦ, ꯌꯥꯝ ꯂꯨꯒꯗꯧꯔꯤ꯫ ꯏꯃꯥ, ꯅꯁꯨ ꯅꯤꯄꯥꯁꯤ ꯌꯧꯔꯛꯂꯦ꯫ ꯃꯥꯒꯤ ꯐꯤꯕꯝꯁꯤ ꯌꯦꯡꯂꯒꯅꯦ, ꯏꯃꯥꯗ ꯀꯔꯤ ꯐꯥꯎꯕꯒꯦ ꯍꯥꯏꯕꯗꯣ ꯑꯃꯨꯛꯇ ꯌꯦꯡꯕꯤꯌꯨ꯫ ꯏꯁꯨ ꯍꯜꯂꯛꯑꯦꯗꯅ, ꯏꯕꯨꯡꯉꯣ, ꯂꯥ, ꯂꯥ, ꯂꯥ꯫ ꯍꯣꯏ, ꯑꯕꯣꯛ꯫ ꯉꯥꯏꯈꯣ, ꯅꯪ ꯆꯪꯈꯤꯕ ꯌꯥꯔꯣꯏ꯫ ꯀꯔꯤꯒꯤꯅꯣ, ꯄꯥꯕꯨꯡ? ꯅꯃꯥꯟꯅꯕꯗꯒꯤ ꯂꯧꯔꯨꯅꯤ ꯍꯥꯏꯕ ꯅꯣꯠꯕꯨꯛꯇꯨꯗꯤ ꯀꯗꯥꯏ? ꯏꯃꯥꯟꯅꯕꯗꯨ ꯊꯕꯛ ꯑꯃ ꯆꯠꯈꯤ ꯍꯥꯏꯗꯨꯅ ꯃꯌꯨꯝꯗ ꯂꯩꯔꯝꯗ꯭ꯔꯦ, ꯑꯗꯨꯅ ꯅꯣꯠꯕꯨꯛꯇꯨ ꯂꯧꯔꯛꯇ꯭ꯔꯦ꯫ ꯍꯧꯖꯤꯛꯁꯨ ꯅꯪ ꯑꯩꯉꯣꯟꯗ ꯑꯣꯏꯗꯕ ꯉꯥꯡꯂꯤ꯫ ꯏꯃꯥ, ꯃꯁꯥ ꯃꯊꯟꯇ ꯐꯥꯎꯕ ꯆꯨꯝꯅ ꯂꯦꯞꯄ ꯉꯝꯖꯗ꯭ꯔꯕ ꯅꯁꯨꯒꯤ ꯐꯤꯕꯝꯁꯦ ꯑꯃꯨꯛꯇ ꯌꯦꯡꯕꯤꯌꯨ꯫ ꯐꯤꯕꯝ ꯑꯁꯤ ꯎꯔꯒ ꯏꯃꯥꯒꯤ ꯊꯃꯣꯏꯅꯨꯡꯗ ꯆꯩꯅꯥꯈꯣꯜ ꯑꯃ ꯐꯥꯎꯔꯒꯗꯤ ꯏꯃꯥꯅ ꯅꯁꯨ ꯅꯨꯡꯁꯤꯔꯤꯕꯗꯣ ꯑꯁꯦꯡꯕ ꯅꯨꯡꯁꯤꯕ ꯑꯣꯏꯒꯗꯧꯔꯤꯕꯅꯤ꯫ ꯀꯔꯤꯁꯨ ꯇꯧꯖꯗꯕ ꯏꯁꯨ ꯁꯅꯥꯁꯤꯗ ꯅꯪꯒꯤ ꯋꯥꯈꯜꯅ ꯁꯥꯒꯠꯂꯒ ꯄꯉꯥꯡꯗ ꯉꯥꯡꯕꯗꯤ ꯆꯥꯎꯕꯍꯜꯂ, ꯅꯪ ꯇꯁꯦꯡꯅ ꯉꯥꯎꯔꯦ꯫ ꯀꯗꯥꯏ? ꯁꯅꯥ, ꯅꯪꯒꯤ ꯂꯥꯏꯔꯤꯛ ꯍꯥꯞꯄ ꯈꯥꯎꯗꯣ ꯑꯩꯉꯣꯟꯗ ꯄꯤꯔꯛꯎ꯫ ꯀꯔꯤꯒꯤꯅꯣ, ꯄꯥꯕꯨꯡ? ꯄꯤꯗ ꯄꯤꯔꯛꯎꯅꯦ꯫ ꯆꯥꯎꯕꯍꯜꯂ, ꯌꯦꯛꯅꯕ ꯌꯥꯝꯅ ꯅꯛꯅ ꯂꯩ꯫ ꯅꯈꯣꯏꯅ ꯅꯤꯡꯉꯥꯏ ꯁꯪꯗꯥꯅꯔꯒ ꯌꯦꯛꯅꯕꯅ ꯍꯔꯥꯎꯈꯤꯅꯕꯅꯤ꯫ ꯀꯥꯟꯗꯦ, ꯀꯥꯟꯗꯦ, ꯅꯊꯧ ꯇꯧꯆ ꯆꯠꯂꯨ꯫ ꯏꯃꯥ, ꯇꯨꯃꯤꯟꯅ ꯉꯥꯛꯇ ꯂꯩꯈꯣ꯫ ꯀꯔꯤ ꯀꯔꯤꯅꯣ ꯁꯤꯗ ꯌꯥꯎꯔꯤꯕ ꯃꯌꯥꯝꯁꯤꯕꯣ? ꯑꯦ, ꯁꯤꯗꯤ ꯒꯨꯂꯤꯅꯤꯅꯦ꯫ ꯅꯍꯥꯟ ꯃꯈꯩ ꯅꯪꯕꯨ ꯑꯩꯈꯣꯏꯅ ꯅꯍꯩ ꯅꯁꯤꯡ ꯇꯝꯕ ꯊꯥꯔꯤꯕꯁꯤꯗꯤ ꯑꯁꯤꯒꯨꯝꯕ ꯃꯌꯥꯏ ꯀꯥꯕ ꯆꯤꯟꯖꯥꯛꯁꯤ ꯁꯤꯖꯤꯟꯅꯅꯕꯒꯤꯔꯕ? ꯑꯕꯣꯛꯀꯤ ꯁꯅꯥꯍꯜꯂ꯫ ꯄꯥꯕꯨꯡ, ꯃꯗꯨ ꯑꯩꯒꯤ ꯅꯠꯇꯦ꯫ ꯉꯁꯥꯏ ꯂꯝꯕꯤꯗ ꯏꯃꯥꯟꯅꯕꯁꯤꯡꯅ ꯁꯣꯏꯕꯗꯒꯤ ꯑꯩꯉꯣꯟꯗ ꯍꯥꯞꯆꯤꯜꯂꯝꯕꯅꯤ꯫ ꯑꯦ, ꯍꯧꯖꯤꯛꯃꯛꯁꯨ ꯅꯪ ꯑꯩꯉꯣꯟꯗ ꯑꯣꯏꯗꯕ ꯉꯥꯡꯂꯤ꯫ ꯅꯪꯗ ꯍꯥꯠꯂꯒ ꯂꯣꯏꯔꯦ ꯃꯁꯤ ꯑꯉꯥꯡꯁꯦ꯫ ꯃꯁꯤ, ꯄꯥꯕꯨꯡ, ꯃꯁꯤ, ꯃꯁꯤ, ꯄꯥꯕꯨꯡ, ꯃꯁꯤ, ꯄꯥꯕꯨꯡ꯫ ꯆꯥꯎꯕꯍꯜꯂ, ꯅꯪꯅ ꯑꯉꯥꯡ ꯑꯁꯤꯕꯨ ꯐꯨꯕꯤꯔꯤꯕ ꯀꯔꯤꯒꯤꯅꯣ? ꯁꯤꯕ ꯇꯥꯔꯦ, ꯊꯥꯗꯣꯛꯎꯅꯦ꯫ ꯁꯦ, ꯊꯥꯗꯣꯛꯑꯣ ꯍꯥꯏꯕꯅꯤ꯫ ꯌꯥꯎꯔꯛꯏꯕ ꯅꯤꯁꯥꯗꯣ ꯃꯥꯒꯤ ꯅꯠꯇꯦ ꯍꯥꯏꯖꯔꯦꯗꯅ꯫ ꯅꯪꯒꯤ ꯃꯑꯣꯡ ꯑꯁꯤꯗꯤ ꯑꯩ ꯁꯣꯏꯗꯅ ꯁꯥꯎꯔꯛꯀꯅꯤꯀꯣ꯫ ꯌꯥꯔꯦ, ꯌꯥꯔꯦ ꯏꯃꯥ꯫ ꯉꯁꯤꯗꯒꯤꯅꯦ, ꯑꯉꯥꯡ ꯑꯁꯤꯗꯅꯦ ꯁꯦꯜꯒ ꯑꯃꯠꯇ ꯄꯤꯕ ꯌꯥꯔꯣꯏ꯫ ꯑꯗꯨꯒ ꯁꯅꯥꯍꯜ, ꯅꯪꯁꯨ ꯍꯌꯦꯡꯗꯒꯤ ꯁ꯭ꯀꯨꯜꯒ ꯑꯃꯠꯇ ꯆꯠꯄ ꯌꯥꯔꯣꯏ ꯍꯥꯏꯔꯤꯁꯤ꯫ ꯌꯨꯝꯗꯒꯤꯁꯨ ꯃꯄꯥꯟ ꯊꯣꯛꯄ ꯌꯥꯔꯣꯏ꯫ ꯌꯥꯔꯦ, ꯌꯥꯔꯦ, ꯌꯥꯔꯦ꯫ ꯅꯪꯁꯨ ꯅꯊꯧ ꯇꯧꯖꯔꯨꯔꯣ꯫ ꯁꯅꯥꯍꯜꯂ, ꯑꯕꯣꯛꯅ ꯅꯉꯣꯟꯗ ꯍꯥꯏꯒꯗꯕ ꯋꯥ ꯌꯥꯝꯅ ꯂꯩ꯫ ꯂꯥꯛꯑꯣ, ꯂꯥꯛꯑꯣ, ꯏꯃꯨꯡꯗ ꯆꯪꯉꯁꯤ꯫ ꯑꯕꯣꯛ ꯏꯃꯨꯡꯗ ꯑꯣꯏꯅ ꯍꯥꯏꯔꯒꯦ꯫ ꯂꯥꯛꯑꯣ, ꯂꯥꯛꯑꯣ, ꯂꯥꯛꯑꯣ꯫ ꯑꯦ, ꯅꯪꯗꯤ ꯍꯧꯖꯤꯛ ꯐꯥꯎꯕ ꯂꯥꯏꯔꯤꯛ ꯄꯥꯗꯨꯅ ꯂꯩꯔꯝꯃꯤꯗꯅ꯫ ꯏꯃꯥ, ꯄꯥꯕꯨꯡꯗꯤ ꯆꯥꯛ ꯆꯥꯈ꯭ꯔꯕ꯭ꯔꯥ? ꯆꯥꯈ꯭ꯔꯦ꯫ ꯃꯆꯥ ꯑꯩꯈꯣꯏꯕꯨ ꯃꯇꯤꯛ ꯆꯥꯕ ꯃꯤ ꯑꯃꯃꯝ ꯑꯣꯏꯍꯟꯅꯕ ꯍꯣꯠꯅꯕꯗ ꯄꯥꯕꯨꯡꯁꯤ ꯋꯥꯔꯝꯂꯒꯅꯤ꯫ ꯂꯩꯉꯥꯛꯀꯤ ꯊꯕꯛ ꯑꯃ ꯇꯧꯔꯝꯂꯤꯕꯁꯤꯅ ꯑꯩꯈꯣꯏꯗ ꯈꯔꯗꯤ ꯁꯥꯐꯔꯤꯕꯅꯤ꯫ ꯃꯁꯤꯃ ꯑꯣꯏꯅꯅꯕ ꯍꯣꯠꯅꯕꯗ ꯅꯄꯥꯕꯨꯡꯅ ꯀꯌꯥꯗ ꯋꯥꯖꯈꯤꯕ, ꯀꯅꯥꯒꯤꯁꯨ ꯃꯇꯦꯡ ꯑꯃꯠꯇ ꯌꯥꯎꯗ ꯃꯊꯟꯅꯇ ꯍꯣꯠꯅꯖꯔꯒ ꯇꯧꯈꯤꯕ ꯊꯕꯛꯅꯤ꯫ ꯑꯗꯣ ꯏꯃꯥ, ꯄꯥꯕꯨꯡꯅ ꯐꯪꯂꯤꯕ ꯊꯥꯒꯤ ꯇꯣꯂꯣꯞꯁꯤꯗꯒꯤ ꯁꯔꯨꯛ ꯃꯉꯥ ꯊꯣꯛꯄꯒꯤ ꯑꯃꯈꯛꯇ ꯌꯨꯝꯗ ꯄꯨꯁꯜꯂꯛꯂꯤꯁꯤꯕꯨ ꯀꯔꯤꯒꯤꯅꯣ? ꯑꯩꯈꯣꯏꯒꯤ ꯏꯃꯨꯡꯁꯤꯗꯤ ꯅꯄꯥꯅ ꯄꯨꯁꯤꯜꯂꯛꯂꯤꯕ ꯇꯣꯂꯣꯞꯀꯤ ꯁꯦꯟꯐꯝ ꯑꯁꯤ ꯈꯛꯇꯅ ꯍꯤꯡꯕꯅꯤꯗꯣ꯫ ꯏꯃꯨꯡ ꯃꯅꯨꯡꯗ ꯁꯤꯖꯤꯟꯅꯈ꯭ꯔꯕ ꯃꯇꯨꯡ ꯇꯨꯡꯁꯤꯟꯕ ꯁꯦꯟꯐꯝ ꯑꯃꯠꯇꯁꯨ ꯂꯦꯝꯍꯧꯗꯦ꯫ ꯅꯆꯦꯅ ꯗꯣꯛꯇꯔ ꯇꯝꯅꯅꯕ ꯍꯣꯠꯅꯕꯗ ꯆꯪꯂꯤꯕ ꯑꯄꯨꯟꯕ ꯁꯦꯟꯐꯝ ꯑꯁꯦ ꯃꯤꯉꯣꯟꯗꯒꯤ ꯄꯨꯕꯅꯤ꯫ ꯄꯨꯔꯨꯔꯤꯕ ꯁꯦꯟꯐꯝ ꯑꯗꯨꯒꯤ ꯁꯦꯟꯗꯣꯏ ꯄꯤꯈ꯭ꯔꯒ ꯑꯔꯦꯝꯕ ꯈꯔ ꯑꯗꯨ ꯈꯛꯇꯅꯤ ꯌꯨꯝꯗ ꯄꯨꯁꯤꯜꯂꯛꯂꯤꯕꯁꯦ꯫ ꯑꯃꯔꯣꯝꯗ ꯑꯩꯈꯣꯏꯒꯤ ꯏꯃꯨꯡꯁꯦ ꯁꯦꯜ ꯇꯨꯡꯕ ꯁꯨꯡꯉꯝ ꯍꯦꯛ ꯉꯝꯗꯦ꯫ ꯑꯗꯣ ꯏꯃꯥ, ꯉꯁꯥꯏ ꯏꯃꯥꯅ ꯊꯕꯛ ꯆꯠꯈꯤꯕꯒꯤ ꯇꯥꯟꯖꯥꯗꯨꯗ ꯏꯅꯦ ꯃꯌꯥꯝ ꯂꯥꯛꯂꯒ ꯈꯨꯔꯥꯇꯣꯟ ꯍꯣꯏꯗ ꯄꯨꯜꯂꯒ ꯋꯥꯔꯤ ꯌꯥꯝꯅ ꯁꯥꯈꯤꯕꯅꯤ꯫ ꯀꯔꯤ ꯃꯇꯥꯡꯒꯤ ꯑꯣꯏꯔꯤꯖꯥꯠꯅꯣꯅꯦ? ꯑꯩꯅ ꯁꯨꯝ ꯈꯟꯕꯗ ꯁꯅꯥꯍꯟꯒꯤ ꯃꯇꯥꯡꯗ ꯑꯣꯏꯔꯝꯒꯗꯕ ꯃꯥꯜꯂꯦ꯫ ꯏꯅꯦ ꯆꯧꯕꯤꯅ ꯁꯦꯟꯇꯔꯗ ꯑꯣꯏꯅ ꯊꯝꯂꯁꯤ ꯀꯥꯏꯅ ꯌꯥꯝꯅ ꯍꯥꯏꯈꯤꯕꯅꯤ꯫ ꯑꯣ, ꯌꯥꯝꯅ ꯐꯒꯗꯕ ꯑꯉꯥꯡꯅꯤ꯫ ꯍꯅꯨꯕꯤꯁꯤꯅ ꯄꯨꯝꯃꯥꯡ ꯍꯦꯛ ꯃꯥꯡꯍꯜꯂꯤꯗꯅ꯫ ꯏꯃꯥ, ꯑꯩꯒꯤ ꯋꯥꯈꯜꯗꯁꯨ ꯏꯅꯦ ꯆꯧꯕꯤꯅ ꯍꯥꯏꯔꯤꯕ ꯋꯥꯐꯝꯗꯨꯅ ꯍꯦꯟꯅ ꯐꯒꯗ꯭ꯔꯥ ꯈꯜꯂꯤ꯫ ꯑꯁꯨꯝꯅ ꯇꯧꯔꯝꯕ ꯑꯉꯥꯡ ꯅꯠꯇꯦ꯫ ꯑꯀꯣꯏꯕꯒꯤ ꯐꯤꯕꯝ ꯐꯠꯇꯕꯅ ꯃꯗꯨꯒꯤ ꯆꯩꯊꯦꯡ ꯑꯉꯥꯡ ꯑꯁꯤꯅ ꯐꯪꯂꯤꯕꯅꯤ꯫ ꯕꯦꯝꯃ, ꯑꯩ ꯅꯧꯄꯥ ꯅꯨꯄꯥ ꯁꯅꯥꯍꯟꯒꯤ ꯈꯟꯕꯗ ꯌꯥꯝꯅ ꯋꯥꯏ꯫ ꯃꯥꯁꯨ ꯏꯆꯥꯅꯤ꯫ ꯃꯃꯥꯅ ꯃꯆꯥꯕꯨ ꯀꯔꯤꯒꯤ ꯅꯨꯡꯁꯤꯔꯣꯏ? ꯃꯁꯦ ꯅꯕꯣꯛꯀꯤ ꯋꯥꯈꯜꯗꯗꯤ ꯇꯥꯏꯑꯣꯟꯅꯕꯅꯤ꯫ ꯃꯥꯅ ꯈꯜꯂꯤꯁꯦ ꯑꯩꯈꯣꯏꯅ ꯁꯅꯥꯍꯟꯕꯨ ꯅꯨꯡꯁꯤꯗꯦ ꯁꯤꯅꯤ꯫ ꯑꯕꯣꯛꯀꯤ ꯋꯥꯈꯜꯁꯤ ꯑꯍꯣꯡꯕ ꯂꯥꯛꯈꯤꯗ꯭ꯔꯥ? ꯃꯗꯨꯃꯗꯤ ꯑꯩꯁꯨ ꯈꯪꯗꯦ꯫ ꯏꯆꯦ, ꯏꯆꯦ ꯍꯥꯏꯗꯨꯅ ꯏꯆꯤꯟ ꯏꯄ꯭ꯋꯥ ꯌꯥꯝꯅ ꯅꯨꯡꯁꯤꯅꯅ ꯂꯩꯖꯔꯝꯕꯅꯤ꯫ ꯑꯕꯣꯛꯅ ꯇꯣꯏꯅ ꯆꯤꯔꯣꯜ ꯇꯧꯕꯗꯒꯤ ꯁꯅꯥꯍꯟꯅ ꯑꯩꯈꯣꯏꯗꯒꯤ ꯂꯥꯞꯊꯣꯛꯈꯤꯕꯅꯤ꯫ ꯑꯁꯦꯡꯕꯅꯤ, ꯅꯈꯣꯏꯒ ꯍꯔꯥꯎ ꯍꯔꯥꯎ ꯂꯩꯃꯤꯟꯅꯔꯤꯉꯩ ꯇꯥꯟꯖꯥꯗꯨꯗꯗꯤ ꯑꯉꯥꯡꯁꯦ ꯌꯥꯝꯅ ꯐꯔꯝꯕꯅꯤ꯫ ꯑꯣꯖꯥꯁꯤꯡꯅ ꯑꯐꯕ ꯃꯍꯩꯔꯣꯏ ꯑꯃꯅꯤ ꯍꯥꯏꯗꯨꯅ ꯍꯥꯏꯅꯔꯝꯕꯅꯤ꯫ ꯈꯨꯗꯤꯡꯃꯛꯁꯤꯡ ꯑꯗꯨꯒꯤ ꯃꯍꯩꯅ ꯉꯁꯤꯗꯤ ꯇꯁꯦꯡ ꯇꯁꯦꯡꯅ ꯑꯉꯥꯡ ꯑꯁꯤ ꯃꯥꯡꯂꯕ ꯑꯉꯥꯡ ꯍꯥꯏꯕꯗꯣ ꯑꯣꯏꯔꯦꯗꯅ꯫ ꯁꯅꯥꯍꯜꯒꯤ ꯄꯨꯟꯁꯤꯅ ꯍꯥꯟꯅꯒꯤ ꯐꯤꯕꯝꯗ ꯍꯟꯖꯤꯜꯂꯛꯅꯕꯒꯤꯗꯃꯛ ꯑꯩ ꯍꯌꯦꯡ ꯅꯈꯨꯔꯥꯇꯣꯟꯒ ꯀꯔꯤ ꯀꯔꯤꯅꯣ ꯈꯟꯅꯕ ꯌꯥꯕ ꯈꯟꯅꯔꯨꯔꯒꯦ꯫ ꯐꯔꯦ, ꯐꯔꯦ, ꯅꯪ ꯂꯥꯏꯔꯤꯛ ꯉꯥꯏꯍꯥꯛ ꯄꯥꯍꯧꯈꯣꯀꯣ꯫ ꯏꯃꯥ ꯉꯥꯏꯍꯥꯛ ꯄꯣꯊꯥꯔꯨꯔꯒꯦ꯫ ꯍꯣꯏ, ꯏꯃꯥ꯫ ꯆꯥꯎꯕꯜ, ꯅꯪ ꯁꯤꯗ ꯑꯝꯇ ꯂꯥꯎ꯫ ꯏꯃꯥ ꯋꯥ ꯈꯔ ꯍꯥꯏꯒꯦ꯫ ꯀꯔꯤ ꯍꯥꯏꯒꯦ, ꯏꯃꯥ? ꯏꯁꯨꯁꯦ, ꯅꯈꯣꯏꯅ ꯀꯗꯥꯏꯗꯅꯣ ꯊꯝꯒꯅꯤ ꯍꯥꯏꯔꯤꯗꯣ ꯏꯃꯥꯗꯤ ꯀꯌꯥ ꯌꯥꯅꯤꯡꯗꯦ꯫ ꯃꯥꯅ ꯍꯥꯏꯅ ꯇꯥꯅ ꯌꯥꯗꯕ ꯂꯝꯍꯦꯟ ꯇꯨꯍꯦꯟꯕ ꯑꯉꯥꯡ ꯑꯃ ꯑꯣꯏꯔꯒꯗꯤ ꯅꯈꯣꯏꯒꯤ ꯋꯥꯐꯝꯗꯨꯗ ꯏꯃꯥ ꯀꯔꯤꯁꯨ ꯌꯦꯠꯂꯣꯏ꯫ ꯑꯗꯨꯕꯨ ꯍꯧꯖꯤꯛ ꯍꯧꯖꯤꯛ ꯅꯈꯣꯏꯅ ꯃꯥꯕꯨ ꯌꯨꯝꯗꯒꯤ ꯃꯄꯥꯜ ꯊꯣꯛꯄ ꯌꯥꯔꯣꯏ ꯍꯥꯏꯕꯗꯒꯤ ꯌꯨꯝꯁꯤꯗ ꯃꯥꯅ ꯊꯣꯛꯄ ꯑꯃ ꯇꯧꯗꯅ ꯇꯨꯃꯤꯟꯅ ꯂꯩꯖꯔꯤꯕꯁꯤꯅꯤ꯫ ꯏꯃꯥ, ꯃꯥꯕꯨ ꯁꯦꯟꯇꯔꯗ ꯊꯝꯈꯤꯕ ꯍꯥꯏꯕꯁꯦ ꯑꯩꯒꯤ ꯊꯃꯣꯏꯗꯁꯨ ꯌꯥꯅꯤꯡꯗ꯭ꯔꯤꯕꯅꯤ꯫ ꯑꯗꯨꯕꯨ ꯑꯉꯥꯡ ꯑꯁꯤꯒꯤ ꯄꯨꯟꯁꯤꯗꯤ ꯀꯟꯗꯕ ꯌꯥꯗꯕꯅꯤ꯫ ꯑꯩꯈꯣꯏꯒꯤꯅꯤ ꯍꯥꯏꯕꯗ ꯃꯥ ꯅꯠꯇꯅ ꯀꯅꯥ ꯂꯩꯔꯤꯒꯦꯅꯦ, ꯏꯃꯥ? ꯅꯪꯅ ꯍꯥꯏꯔꯤꯕꯗꯨꯕꯨꯗꯤ ꯑꯆꯨꯝꯕꯅꯤ꯫ ꯑꯗꯨ ꯍꯧꯖꯤꯛꯇꯤ ꯑꯉꯥꯡ ꯑꯁꯦ ꯌꯨꯝꯗꯒꯤ ꯃꯄꯥꯜ ꯊꯣꯛꯇ꯭ꯔꯦ ꯍꯥꯏꯔꯦꯗꯅ꯫ ꯍꯥꯏꯅ ꯇꯥꯅꯕ ꯌꯥꯗꯕ ꯑꯉꯥꯡꯁꯨ ꯅꯠꯇꯦ꯫ ꯅꯈꯣꯏꯅ ꯄꯥꯡꯊꯣꯛꯀꯗꯧꯔꯤꯕ ꯊꯕꯛ ꯑꯗꯣ ꯏꯃꯥꯗꯤ ꯌꯥꯅꯤꯡꯗꯦꯀꯣ꯫ ꯃꯥꯕꯨ ꯑꯩꯈꯣꯏꯅ ꯃꯇꯝ ꯈꯨꯗꯤꯡꯃꯛꯇ ꯁꯦꯟꯅꯕ ꯉꯝꯒꯗꯕ ꯅꯠꯇꯦ꯫ ꯑꯗꯨꯅ ꯃꯇꯝ ꯈꯔꯗꯤ ꯃꯐꯝꯗꯨꯗ ꯂꯩꯖꯔꯨꯁꯅꯨ, ꯏꯃꯥ꯫ ꯑꯣ, ꯅꯣꯏꯅ ꯃꯥꯕꯨ ꯁꯦꯟꯅꯕ ꯉꯝꯗ꯭ꯔꯒꯁꯨ ꯑꯩꯅ ꯁꯦꯟꯅꯅꯤ꯫ ꯑꯉꯥꯡꯁꯦ ꯃꯐꯝꯗꯨꯗ ꯊꯝꯕꯗꯤ ꯁꯨꯡꯌꯥ ꯌꯥꯔꯣꯏ ꯍꯥꯏꯔꯤꯁꯤꯅꯦ ꯑꯩꯗꯤ꯫ ꯏꯃꯥꯅꯅꯦ, ꯁꯅꯥꯍꯜꯕꯨ ꯀꯌꯥꯝ ꯅꯨꯡꯁꯤꯒꯦ ꯍꯥꯏꯕꯗꯣ ꯑꯩꯁꯨ ꯂꯣꯏ ꯈꯪꯉꯤ꯫ ꯃꯍꯥꯛ ꯃꯇꯝ ꯄꯨꯝꯅꯃꯛꯀꯤ ꯑꯣꯏꯅ ꯃꯐꯝꯗꯨꯗ ꯂꯩꯔꯨꯒꯗꯕ ꯅꯠꯇꯦꯅꯦ, ꯏꯃꯥ꯫ ꯏꯃꯥꯁꯨ ꯋꯥꯈꯜꯗꯣ ꯈꯔ ꯐꯥꯖꯤꯟꯕ ꯇꯝꯂꯣ ꯀꯩꯗꯧꯒꯦ? ꯅꯨꯡꯁꯤꯔꯕ ꯏꯁꯨꯁꯤ ꯆꯠꯈ꯭ꯔꯒꯗꯤ ꯑꯩꯕꯨ ꯀꯅꯥ ꯌꯦꯡꯗꯨꯅ ꯂꯩꯍꯧꯒꯗꯧꯔꯤꯕꯅꯣ? ꯏꯃꯥ, ꯃꯤꯃꯤꯁꯨ ꯏꯃꯥꯒꯤ ꯅꯁꯨꯅꯤꯅꯦ꯫ ꯃꯇꯝ ꯈꯔꯗꯤ ꯃꯥꯒ ꯂꯣꯏꯅꯗꯨꯅ ꯂꯩꯔꯣ꯫ ꯍꯦꯔꯥ ꯆꯥꯎꯕꯜ, ꯑꯗꯨꯒꯨꯝꯕ ꯅꯥꯇꯩ ꯆꯥꯗꯕ ꯋꯥꯗꯣ ꯉꯥꯡꯉꯛꯀꯅꯨꯗ꯫ ꯅꯪꯒꯤꯗꯣ ꯅꯃꯥ ꯑꯩꯉꯣꯟꯗ ꯀꯔꯦꯝꯅꯕ ꯃꯥꯜꯂꯤ꯫ ꯑꯩꯒꯤꯁꯦ ꯏꯃꯥꯗ ꯀꯔꯦꯝꯅꯕꯒꯤ ꯋꯥꯐꯝꯗꯤ ꯅꯠꯇꯦꯀꯣ꯫ ꯉꯥꯏꯈꯣꯅꯦ ꯏꯃꯥ, ꯕꯦꯡꯛꯇ ꯏꯃꯥꯒꯤ ꯄꯦꯟꯁꯟꯒꯤ ꯁꯦꯟꯐꯝꯗꯨ ꯂꯧꯕ ꯆꯠꯂꯝꯗꯥꯏꯗꯗꯤ ꯃꯦꯃꯤ, ꯃꯦꯃꯤ ꯍꯥꯏꯗꯅ ꯀꯣꯏꯊꯤ ꯍꯦꯛ ꯊꯤ꯫ ꯑꯗꯨꯒ ꯀꯔꯤꯒꯨꯝꯕ ꯑꯍꯥꯎꯕ ꯑꯃ ꯆꯥꯔꯝꯗꯥꯏꯗꯗꯤ ꯃꯈꯣꯏ ꯎꯈꯤꯅꯤ ꯍꯥꯏꯗꯅ ꯍꯦꯛꯇ ꯂꯣꯠꯁꯤꯜꯂꯤ꯫ ꯏꯃꯥꯒꯤ ꯃꯑꯣꯡꯁꯤꯗꯤ ꯈꯔꯗꯤ ꯍꯦꯟꯃꯜꯂꯤ ꯀꯩꯅꯣ꯫ ꯑꯗꯣ ꯃꯃꯥꯁꯤ ꯅꯨꯡꯁꯤꯗ꯭ꯔꯕꯅꯤꯅ ꯃꯣꯏꯁꯨ ꯅꯨꯡꯁꯤꯗ꯭ꯔꯦ, ꯈꯥꯔꯦ꯫ ꯃꯣꯏꯗ ꯅꯠꯇꯦ, ꯅꯌꯥꯝꯕꯒꯤ ꯅꯨꯡꯁꯤꯕꯁꯨ ꯑꯩꯒꯤ ꯊꯃꯣꯏꯗꯒꯤꯗꯤ ꯃꯃꯤ ꯁꯥꯝꯈ꯭ꯔꯕꯅꯤ꯫ ꯃꯈꯣꯏꯁꯤ ꯄꯨꯟꯁꯤꯒꯤ ꯑꯣꯏꯅ ꯅꯨꯡꯁꯤꯕ ꯁꯨꯛꯉꯝ ꯍꯦꯛ ꯉꯝꯃꯔꯣꯏ ꯏꯃꯥꯗꯤ꯫ ꯏꯃꯥ, ꯃꯗꯨ ꯌꯥꯔꯣꯏꯗꯕ ꯋꯥꯐꯝꯅꯤꯗ꯫ ꯀꯔꯤꯒꯤ ꯌꯥꯔꯣꯏꯗꯧꯔꯤꯕ? ꯍꯥ? ꯀꯔꯤꯒꯤ ꯌꯥꯔꯣꯏꯗꯧꯔꯤꯕꯅꯣ? ꯑꯩꯉꯣꯟꯗꯗꯤ ꯌꯥꯔꯅꯤ, ꯑꯣꯏꯔꯅꯤ ꯀꯣ꯫ ꯃꯈꯣꯏꯒꯤ ꯋꯥꯔꯤ ꯏꯃꯥꯗ ꯑꯃꯨꯛ ꯍꯟꯅ ꯍꯧꯗꯣꯔꯛꯀꯅꯨ꯫ ꯑꯩꯅ ꯅꯪꯕꯨ ꯅꯆꯜ ꯅꯆꯦꯁꯤꯡꯒꯤ ꯃꯅꯥꯛꯇ ꯉꯥꯏꯍꯥꯛ ꯂꯩꯇꯅ ꯆꯠꯍꯜꯂꯤꯕꯁꯤꯗꯤ ꯀꯔꯤꯝꯇ ꯀꯥꯟꯅꯗ꯭ꯔꯦꯗꯅ꯫ ꯀꯥꯟꯅꯩ, ꯀꯥꯟꯅꯩ, ꯌꯥꯝ ꯀꯥꯟꯅꯩ꯫ ꯃꯈꯣꯏꯒꯤ ꯃꯅꯥꯛꯇ ꯇꯣꯏꯅ ꯆꯠꯄꯗꯒꯤ ꯉꯁꯤꯗꯤ ꯇꯥꯆꯧꯁꯤ ꯌꯦꯛꯅꯕ ꯑꯃ ꯑꯣꯏꯅ ꯈꯟꯕ ꯉꯝꯖꯔꯦꯗꯅ꯫ ꯀꯔꯤ ꯑꯉꯥꯡꯅꯦꯒꯦ ꯁꯤꯗꯤ? ꯍꯥ? ꯇꯨꯃꯤꯟꯅ ꯉꯥꯡꯉꯨꯅꯦ, ꯌꯦꯛꯅꯕꯅ ꯇꯥꯈꯤꯅꯤ ꯍꯥꯏꯔꯦꯗꯅ꯫ ꯑꯁꯦꯡꯕꯗꯨꯕꯨ ꯍꯥꯏꯖꯕꯒꯤ ꯋꯥꯅꯤ, ꯇꯥꯒꯦ ꯃꯈꯩ ꯇꯥꯖꯁꯅꯨ꯫ ꯆꯥꯎꯕꯜ, ꯅꯪꯒꯤ ꯐꯅꯅꯕꯅꯤ ꯍꯥꯏꯗꯅ ꯑꯩꯅ ꯅꯉꯣꯟꯗ ꯀꯌꯥꯔꯛ ꯍꯟꯅ ꯍꯥꯏꯈ꯭ꯔꯕ ꯅꯠꯇ꯭ꯔꯥ? ꯉꯥꯏꯈꯣ, ꯅꯪꯅ ꯑꯁꯨꯛ ꯌꯥꯝꯅ ꯋꯥꯈꯜ ꯇꯥꯗ꯭ꯔꯤꯕꯁꯤꯕꯨ ꯀꯔꯤꯒꯤꯅꯣ ꯍꯥꯏꯕ? ꯑꯣ, ꯇꯥꯖꯔꯦ, ꯇꯥꯖꯔꯦ꯫ ꯍꯧꯖꯤꯛꯇꯤ ꯑꯩꯁꯨ ꯋꯥꯈꯜ ꯆꯞ ꯆꯥꯅ ꯇꯥꯖꯔꯦ꯫ ꯏꯃꯥ, ꯑꯩ ꯊꯕꯛ ꯑꯝꯇ ꯆꯠꯂꯨꯈꯤꯒꯦ꯫ ꯑꯗꯨꯒꯅꯦ, ꯁꯅꯥꯜꯒꯤ ꯃꯇꯥꯡꯗꯨꯁꯨ ꯏꯆꯦꯈꯣꯏꯒ ꯈꯟꯅꯕꯤꯔꯣꯀꯣ꯫ ꯃꯁꯤꯒꯤ ꯑꯉꯥꯡ ꯑꯁꯤꯗꯤ꯫ ꯕꯦꯝꯃ, ꯆꯥꯛꯁꯤ ꯈꯖꯤꯛꯇꯪ ꯆꯥꯕ ꯌꯥꯕ꯭ꯔꯥ ꯌꯦꯡꯁꯤꯔꯥ? ꯏꯃꯥ, ꯑꯩ ꯆꯥꯅꯤꯡ ꯊꯛꯅꯤꯡꯕ ꯑꯃꯠꯇ ꯐꯥꯎꯗꯦ꯫ ꯍꯣꯔꯦꯟ ꯆꯥꯅꯤꯡꯂꯕ ꯀꯥꯟꯗ ꯑꯣꯏꯅ ꯆꯥꯔꯒꯦ꯫ ꯅꯁꯥꯗ ꯂꯥꯏꯍꯧ ꯂꯩꯕꯒꯤ ꯆꯥꯅꯤꯡ ꯊꯛꯅꯤꯡꯕ ꯐꯥꯎꯗꯕꯅꯤ꯫ ꯍꯤꯗꯥꯛ ꯂꯥꯡꯊꯛ ꯃꯌꯥꯝ ꯑꯃ ꯆꯥꯒꯗꯧꯔꯤꯕꯅꯤꯅ ꯆꯥꯛꯁꯤꯗꯤ ꯈꯔ ꯆꯥꯗꯕ ꯌꯥꯔꯣꯏꯌꯦ꯫ ꯗꯣꯛꯇꯔꯅꯁꯨ ꯄꯤꯔꯛꯂꯤꯕ ꯍꯤꯗꯥꯛꯁꯤꯡ ꯑꯁꯦ ꯆꯈꯥꯎ ꯍꯥꯡꯂꯒꯗꯤ ꯆꯥꯕ ꯌꯥꯗꯦ ꯍꯥꯏꯔꯛꯂꯤꯗꯨꯗꯤ꯫ ꯏꯃꯥ, ꯃꯃꯥꯡꯒꯤ ꯌꯨꯝꯗꯨꯗ ꯂꯩꯔꯤꯉꯩꯗꯗꯤ ꯑꯁꯤꯒꯨꯝꯕ ꯑꯅꯥꯕ ꯑꯁꯤ ꯑꯃꯠꯇ ꯅꯥꯔꯝꯗꯕꯅꯤꯀꯣ꯫ ꯃꯍꯧꯁꯥꯒꯤ ꯏꯁꯤꯡ ꯅꯨꯡꯁꯤꯠ ꯍꯣꯡꯂꯛꯄꯒꯤ ꯍꯛꯆꯥꯡꯗ ꯅꯨꯡꯉꯥꯏꯇꯕ ꯈꯔ ꯐꯥꯎꯕ ꯅꯠꯇꯅ ꯑꯁꯨꯛ ꯌꯥꯝꯅ ꯀꯟꯕ ꯑꯅꯥꯕ ꯑꯁꯤꯗꯤ ꯑꯃꯨꯛ ꯐꯥꯎꯕ ꯊꯦꯡꯅꯔꯛꯇ꯭ꯔꯤ꯫ ꯈꯨꯗꯤꯡꯃꯛꯁꯤꯡ ꯑꯁꯦ ꯅꯅꯦꯁꯤꯡ ꯑꯃꯗꯤ ꯅꯕꯣꯛꯅ ꯊꯣꯛꯍꯟꯕꯅꯤ꯫ ꯌꯨꯝꯐꯝ ꯊꯣꯟꯕꯁꯨ ꯅꯠꯇꯕ, ꯃꯅꯤꯡꯒꯤ ꯋꯥꯈꯣꯡꯁꯤꯗ ꯁꯪꯇꯞ ꯃꯆꯥ ꯑꯃ ꯁꯥꯔꯒ ꯂꯩꯔꯕꯅꯤꯅ ꯂꯥꯏꯅꯥ ꯇꯤꯟꯅꯥꯗꯤ ꯑꯗꯨꯝ ꯄꯣꯛꯄ ꯇꯥꯕꯅꯤ꯫ ꯏꯃꯥ, ꯑꯩꯒꯤ ꯑꯅꯥꯕꯁꯤ ꯗꯣꯛꯇꯔꯅꯕꯨ ꯀꯔꯤ ꯍꯥꯏꯔꯛꯄꯒꯦ? ꯗꯣꯛꯇꯔꯅꯕꯨꯗꯤ ꯃꯥꯅ ꯄꯤꯔꯛꯂꯤꯕ ꯍꯤꯗꯥꯛꯁꯤꯡ ꯑꯁꯦ ꯆꯥꯔꯒ ꯑꯗꯨꯝ ꯐꯈꯤꯅꯤ ꯍꯥꯏꯔꯛꯏ꯫ ꯑꯩꯈꯣꯏꯕꯨ ꯃꯐꯝ ꯑꯁꯤꯗ ꯀꯌꯥꯝ ꯀꯨꯏꯅ ꯂꯩꯈꯤꯗꯧꯔꯤꯕꯖꯥꯠꯅꯣ? ꯏꯃꯥꯒꯤ ꯏꯕꯦꯝꯃ, ꯈꯨꯗꯤꯡꯃꯛꯁꯤꯡ ꯑꯁꯦ ꯃꯄꯨ ꯃꯥꯒꯤ ꯅꯣꯡꯗꯝꯈꯣꯟ ꯉꯥꯛꯇꯅꯤꯅꯦ꯫ ꯇꯥꯏꯕꯪ ꯃꯤꯑꯣꯏꯕ ꯑꯃ ꯑꯣꯏꯅ ꯑꯋꯥꯕ ꯀꯌꯥ ꯌꯥꯝꯅ ꯈꯥꯡꯕ ꯉꯝꯕꯒꯦ ꯍꯥꯏꯕꯗꯨꯒꯤ ꯃꯄꯨ ꯃꯥꯅ ꯑꯩꯈꯣꯏꯗ ꯆꯥꯡꯌꯦꯡ ꯇꯧꯔꯤꯕꯅꯤ꯫ ꯏꯃꯥ, ꯃꯗꯨ ꯑꯣꯏꯔꯣꯏꯗ꯫ ꯈꯨꯗꯤꯡꯃꯛꯁꯤꯡ ꯑꯁꯤ ꯀꯜꯂꯛꯄ ꯑꯄꯥꯝ ꯏꯍꯧꯗꯅ ꯊꯜꯂꯕ ꯃꯤꯐꯠꯇꯁꯤꯡ ꯑꯗꯨꯒꯤ ꯂꯥꯡꯗ ꯊꯨꯕꯅꯤ ꯍꯥꯏꯅ ꯈꯜꯂꯤ꯫ ꯃꯃꯥꯡꯒꯤ ꯌꯨꯝ ꯑꯁꯤꯗ ꯑꯩꯈꯣꯏ ꯑꯃ ꯂꯩꯕꯒꯤ ꯀꯥ ꯍꯦꯟꯅ ꯆꯤꯜꯂꯤ ꯍꯥꯏꯕꯁꯨ ꯅꯠꯇꯦ꯫ ꯃꯈꯣꯏꯅ ꯑꯩꯈꯣꯏꯕꯨ ꯃꯅꯤꯡꯒꯤ ꯋꯥꯈꯣꯡ ꯃꯌꯥ ꯑꯁꯤꯗ ꯁꯪꯇꯞ ꯃꯆꯥ ꯑꯃ ꯁꯥꯍꯜꯂꯒ ꯂꯩꯍꯟꯕꯁꯤꯒꯤ ꯋꯥꯍꯟꯊꯣꯛ ꯑꯃꯗꯤ ꯁꯣꯏꯗꯅ ꯂꯩꯔꯝꯒꯅꯤ, ꯏꯃꯥ꯫ ꯅꯪꯅ ꯍꯥꯏꯔꯤꯕꯗꯣ ꯑꯆꯨꯝꯕꯅꯤ꯫ ꯀꯔꯤꯒꯨꯝꯕ ꯏꯪꯈꯣꯜꯁꯦ ꯌꯦꯟꯊꯣꯛꯅꯕ ꯇꯥꯔꯒꯗꯤ ꯅꯈꯣꯏ ꯄꯥꯕꯨꯡꯒꯤ ꯁꯔꯨꯛ ꯃꯃꯥꯡꯗ ꯑꯣꯏꯒꯗꯕꯅꯤ꯫ ꯅꯈꯣꯏ ꯅꯕꯣꯛꯀꯤ ꯋꯥꯈꯜꯗ ꯏꯪꯈꯣꯜ ꯌꯦꯟꯊꯣꯛꯄꯒꯤ ꯋꯥꯐꯝꯁꯨ ꯂꯩꯇꯦ꯫ ꯍꯌꯦꯡ ꯁꯤꯕꯗ ꯄꯨꯕ ꯌꯥꯔꯣꯏꯗꯕ ꯂꯝ ꯊꯨꯝ ꯈꯔꯁꯤꯗ ꯃꯥꯅ ꯑꯁꯨꯛ ꯌꯥꯝꯅ ꯀꯜꯂꯛꯂꯤꯕꯁꯤꯕꯨ ꯀꯔꯤꯒꯤꯅꯣ? ꯑꯣ, ꯅꯄꯨꯅ ꯊꯝꯂꯝꯕꯁꯤꯡ ꯑꯁꯦ ꯅꯪꯒꯤ ꯈꯨꯔꯥꯇꯣꯟꯒꯤ ꯂꯣꯏꯅ ꯑꯣꯏꯍꯧꯅꯕ ꯁꯤꯜꯂꯤꯕꯅꯤ꯫ ꯑꯩꯅ ꯍꯥꯏꯕꯗꯤ, ꯑꯍꯜ ꯃꯥꯅ ꯋꯥꯈꯜ ꯇꯥꯗ꯭ꯔꯒꯁꯨ ꯃꯆꯥꯅꯨꯄꯤꯁꯤꯡ ꯑꯁꯤꯗꯤ ꯋꯥꯈꯜ ꯈꯔ ꯈꯟꯊꯕ ꯌꯥꯏꯅ꯫ ꯏꯅꯦꯁꯤꯡ ꯑꯁꯤꯅ ꯈꯜꯂꯤꯕ ꯋꯥꯈꯜ ꯑꯁꯤꯅ ꯑꯔꯥꯟꯕ ꯃꯥꯏꯀꯩꯗ ꯆꯠꯈꯤꯕꯗꯒꯤ ꯉꯁꯤ ꯄꯥꯕꯨꯡꯒꯤ ꯃꯆꯤꯟ ꯃꯅꯥꯎꯗ ꯅꯨꯡꯁꯤꯅꯗꯕꯒꯤ ꯁꯤꯡꯆꯦꯞ ꯑꯃ ꯊꯥꯕ ꯍꯧꯈ꯭ꯔꯕꯅꯤ꯫ ꯑꯗꯨꯒ ꯏꯃꯥ, ꯑꯩꯗꯤ ꯑꯕꯣꯛꯅ ꯁꯤꯕ ꯃꯇꯝꯗ ꯂꯩ ꯃꯅꯥ ꯑꯃꯠꯇꯁꯨ ꯀꯠꯂꯣꯏ꯫ ꯃꯗꯨꯗꯤ ꯇꯧꯍꯩꯗꯦ꯫ ꯏꯆꯥꯗ ꯄꯥꯞ ꯂꯪꯁꯤꯟꯒꯅꯤ꯫ ꯃꯗꯨꯒꯤ ꯄꯥꯞ ꯑꯩꯅ ꯄꯨꯒꯗꯕ ꯅꯠꯇꯦ꯫ ꯃꯤꯒꯤ ꯏꯃꯨꯡꯕꯨ ꯈꯥꯕꯩ ꯈꯔ ꯁꯥꯅ ꯑꯣꯠꯈꯥꯏꯕ ꯉꯝꯕꯤ ꯏꯅꯦꯁꯤꯡꯅ ꯄꯨꯒꯗꯕꯅꯤ꯫ ꯃꯁꯤꯒꯤ ꯋꯥꯔꯤꯁꯦ ꯇꯣꯛꯂꯁꯤ꯫ ꯍꯧꯖꯤꯛꯇꯤ ꯑꯩꯈꯣꯏ ꯃꯄꯨ ꯃꯥꯒꯤ ꯑꯐꯕ ꯅꯣꯡꯗꯝꯈꯣꯜꯕꯨ ꯉꯥꯏꯕ ꯇꯥꯕꯅꯤ꯫ ꯑꯗꯣ ꯃꯇꯝꯁꯤꯁꯨ ꯌꯥꯝꯅ ꯊꯦꯡꯖꯤꯜꯂꯛꯂꯦ꯫ ꯍꯤꯗꯥꯛ ꯂꯥꯡꯊꯛ ꯆꯥꯅꯅꯕ ꯆꯥꯛꯁꯤ ꯈꯔ ꯆꯥꯊꯣꯛꯂꯁꯤ꯫ ꯆꯥꯗꯤ ꯆꯥꯅꯤꯡꯈ꯭ꯔꯦꯗ꯫ ꯐꯔꯦ ꯏꯃꯥ, ꯈꯔ ꯆꯥꯕ ꯌꯥꯕ꯭ꯔꯥ ꯌꯦꯡꯂꯒꯦ꯫ ꯑꯗꯨꯗꯤ ꯏꯃꯥ ꯆꯥꯛ ꯂꯧꯔꯨꯈꯤꯒꯦꯀꯣ꯫ ꯍꯣꯏ ꯏꯃꯥ꯫ ꯍꯩꯁ, ꯑꯩꯒꯤ ꯏꯆꯥꯅꯨꯄꯥ ꯆꯥꯎꯕꯜꯅ ꯀꯣꯟꯊꯣꯡꯂꯣꯝꯗꯒꯤ ꯍꯣꯕꯦ ꯍꯣꯕꯦ ꯆꯪꯉꯛꯏꯁꯤꯕꯨ ꯀꯔꯤ ꯇꯧꯕ ꯌꯥꯎꯔꯖꯥꯠꯅꯣ? ꯆꯥꯎꯕꯂꯥ, ꯅꯪꯅ ꯍꯣꯕꯦ ꯍꯣꯕꯦ ꯆꯪꯉꯛꯏꯗꯨꯕꯨ ꯀꯔꯤ ꯇꯧꯕ ꯌꯥꯎꯔꯒꯦ? ꯁꯤ ꯊꯣꯛꯀꯅꯤ ꯍꯥꯏꯗꯨꯅ ꯑꯩꯗꯤ ꯅꯍꯥꯟ ꯑꯉꯥꯡꯁꯦ ꯁꯦꯟꯇꯔꯗ ꯊꯝꯈ꯭ꯔꯁꯦ ꯍꯥꯏꯖꯕꯅꯤ꯫ ꯏꯃꯥꯅ ꯍꯦꯛ ꯌꯥꯗꯕꯗꯒꯤ ꯍꯧꯖꯤꯛꯇꯤ ꯀꯔꯤ ꯊꯣꯛꯂꯦ? ꯂꯩꯀꯥꯏ ꯃꯤꯌꯥꯝ ꯃꯃꯥꯡꯁꯤꯗ ꯑꯩꯁꯤ ꯏꯀꯥꯏ ꯐꯤꯔꯨꯛ ꯈꯨꯝꯂꯕꯅꯦꯕ ꯇꯧꯔꯤꯁꯦ꯫ ꯑꯗꯨꯕꯨ ꯀꯩꯗꯧꯔꯒꯦ ꯍꯥꯏꯕꯅꯤ? ꯑꯣ, ꯑꯩꯈꯣꯏ ꯏꯃꯥꯒꯤ ꯅꯁꯨ ꯅꯨꯄꯥ ꯁꯅꯥꯗꯣ ꯑꯋꯥꯡ ꯂꯩꯀꯥꯏꯒꯤ ꯂꯝꯄꯥꯛꯇ ꯃꯈꯣꯏ ꯑꯍꯨꯝ ꯃꯔꯤ ꯃꯌꯥꯏ ꯀꯥꯕ ꯅꯤꯁꯥ ꯁꯤꯖꯤꯟꯅꯔꯤꯉꯩ ꯂꯩꯀꯥꯏꯒꯤ ꯃꯤꯌꯥꯝꯅ ꯐꯥꯔꯒ ꯀ꯭ꯂꯕꯀꯤ ꯁꯪꯂꯦꯟꯗ ꯂꯩꯍꯧꯔꯦꯗꯅ, ꯏꯃꯥ꯫ ꯍꯥ? ꯀꯩꯅꯣꯅꯦ ꯅꯪꯅ ꯍꯥꯏꯔꯤꯁꯤꯕꯣ? ꯃꯥꯗꯤ ꯀꯔꯝꯕ ꯃꯇꯝꯗ ꯌꯨꯝꯁꯤꯗꯒꯤ ꯊꯣꯛꯈ꯭ꯔꯤꯕ? ꯑꯉꯥꯡ ꯑꯁꯦ ꯑꯩꯈꯣꯏꯅ ꯁꯦꯟꯅꯕ ꯉꯝꯂꯣꯏ ꯍꯥꯏꯗꯅ ꯑꯩꯅ ꯏꯃꯥꯗ ꯀꯌꯥꯔꯛ ꯍꯟꯅ ꯍꯥꯏꯖꯈ꯭ꯔꯕꯗꯣ꯫ ꯌꯥꯔꯦ, ꯌꯥꯔꯦ, ꯑꯗꯨꯒꯤ ꯋꯥꯗꯣ ꯉꯥꯏꯈꯣ꯫ ꯑꯉꯥꯡꯗꯣ ꯑꯃꯨꯛꯇ ꯍꯥꯟꯅ ꯂꯧꯁꯤꯜꯂꯨꯆꯣ꯫ ꯃꯗꯨꯃꯅꯦ, ꯑꯩꯗꯤ ꯁꯨꯡꯉꯝ ꯉꯝꯂꯣꯏ꯫ ꯍꯩꯃꯥ! ꯑꯩꯈꯣꯏꯅ ꯋꯥꯔꯛꯄ ꯉꯝꯗꯕ ꯑꯉꯥꯡꯁꯤꯗꯤꯅꯦ, ꯂꯩꯀꯥꯏꯅ ꯈꯔ ꯋꯥꯔꯛꯁꯅꯨ ꯀꯩꯅꯣ꯫ ꯏꯃꯥꯅ ꯃꯥꯕꯨ ꯂꯧꯁꯤꯜꯂꯨꯗꯕ ꯌꯥꯗꯦ ꯍꯥꯏꯔꯒꯗꯤꯅꯦ, ꯏꯃꯥ ꯂꯧꯁꯤꯟꯕꯤꯔꯨꯔꯣ꯫ ꯑꯩꯗꯤ ꯉꯝꯂꯣꯏ꯫ ꯍꯩ, ꯑꯩꯒꯤ ꯌꯦꯠ ꯊꯪꯕ ꯈꯣꯡꯁꯤ ꯊꯥꯡꯕ ꯌꯥꯗꯦ ꯍꯥꯏꯕ ꯅꯪ ꯈꯪꯉꯤꯕ ꯅꯠꯇ꯭ꯔꯣ? ꯑꯩꯅ ꯉꯝꯃꯒꯕꯨ ꯅꯣꯏꯗꯤ ꯍꯥꯏꯈꯤꯒꯗ꯭ꯔꯣ? ꯑꯃꯕꯨ ꯑꯣꯏꯔꯣ, ꯑꯃꯕꯨ ꯑꯣꯏꯔꯣ, ꯑꯩꯅꯦ, ꯑꯩ ꯃꯥꯕꯨ ꯂꯧꯁꯤꯜꯂꯨꯕ ꯍꯥꯏꯕꯗꯨꯃꯗꯤꯅꯦ, ꯁꯨꯡꯉꯝ ꯉꯝꯂꯣꯏꯀꯣ, ꯏꯃꯥ꯫ ꯆꯥꯎꯕꯂꯥ, ꯐꯔꯁꯨ ꯐꯠꯇ꯭ꯔꯁꯨ ꯁꯅꯥꯍꯜꯁꯦ ꯅꯪꯒꯤ ꯅꯆꯥꯅꯤ꯫ ꯐꯠꯇꯦ ꯍꯥꯏꯗꯨꯅ ꯍꯨꯟꯗꯣꯛꯎꯕ ꯌꯥꯕ ꯅꯠꯇꯦꯅꯦ꯫ ꯂꯝ ꯍꯦꯟꯕ ꯑꯉꯥꯡꯅꯤ ꯍꯥꯏꯗꯅ ꯃꯤꯌꯥꯝꯗꯨꯅ ꯃꯥꯕꯨ ꯁꯣꯏꯗꯅ ꯐꯨꯕꯤꯔꯝꯃꯅꯤ꯫ ꯃꯉꯣꯟꯗ ꯐꯪꯉꯤꯕ ꯆꯩꯅꯥꯗꯣ ꯅꯉꯣꯟꯗꯁꯨ ꯐꯥꯎꯒꯗꯧꯔꯤꯕꯅꯤꯅꯦ꯫ ꯃꯥꯒꯤ ꯂꯝꯆꯠꯇꯅꯦ ꯑꯍꯣꯡꯕ ꯂꯥꯛꯅꯕꯒꯤꯗꯃꯛꯇꯗꯤ ꯆꯩꯅꯥꯈꯣꯜꯗꯨ ꯑꯩꯁꯨ ꯈꯥꯡꯕ ꯇꯥꯕꯅꯤꯅꯦ, ꯏꯃꯥ꯫ ꯀꯔꯤ ꯑꯉꯥꯡꯅꯤꯒꯦ ꯁꯤꯗꯤ? ꯆꯥꯎꯕꯂꯥ, ꯆꯠꯂꯨ, ꯆꯠꯂꯨ꯫ ꯑꯉꯥꯡꯗꯣ ꯍꯥꯟꯅ ꯑꯃꯨꯛꯇ ꯂꯧꯁꯤꯜꯂꯨꯆꯣ꯫ ꯃꯥꯒꯤ ꯄꯨꯟꯁꯤꯅ ꯑꯍꯣꯡꯕ ꯂꯥꯛꯅꯕꯒꯤꯗꯃꯛ ꯑꯩꯈꯣꯏ ꯀꯔꯤ ꯇꯧꯁꯤꯒꯦ ꯍꯥꯏꯕꯗꯨꯗꯤ ꯀꯣꯟꯅ ꯈꯟꯅꯔꯁꯤ꯫ ꯏꯃꯥ, ꯃꯤꯌꯥꯝꯗꯨꯅ ꯑꯉꯥꯡ ꯑꯗꯣ ꯐꯨꯔꯝꯂꯒꯁꯨ ꯁꯤꯅꯅꯕꯗꯤ ꯈꯛ ꯐꯨꯔꯣꯏ꯫ ꯄꯨꯂꯤꯁꯇꯕꯨ ꯁꯤꯟꯅꯒꯦꯔꯥ, ꯌꯨꯝꯗꯕꯨ ꯊꯤꯜꯂꯛꯀꯦꯔꯥ, ꯃꯈꯣꯏꯅ ꯊꯣꯛꯄ ꯑꯃ ꯇꯧꯖꯔꯁꯅꯨ꯫ ꯑꯩꯈꯣꯏ ꯂꯩꯀꯥꯏꯁꯨ ꯅꯠꯇꯕ ꯑꯋꯥꯡ ꯂꯩꯀꯥꯏꯗꯨꯗꯗꯤ ꯑꯩ ꯆꯠꯄ ꯉꯝꯂꯣꯏꯀꯣ, ꯏꯃꯥ꯫ ꯏꯃꯥꯒꯤ ꯏꯕꯨꯡꯉꯣ, ꯅꯪ ꯇꯁꯦꯡꯅ ꯉꯥꯎꯔꯦ, ꯅꯪ ꯇꯁꯦꯡꯅ ꯉꯥꯎꯔꯦ꯫ ꯃꯆꯥꯕꯨ ꯅꯨꯡꯁꯤꯕ ꯉꯝꯗꯕ ꯃꯤꯗꯤ ꯇꯁꯦꯡꯅ ꯑꯉꯥꯎꯕꯒ ꯄꯥꯡꯈꯛ ꯑꯣꯏꯔꯕꯅꯤ꯫ ꯅꯪꯒꯤ ꯊꯃꯣꯏꯗ ꯃꯆꯥꯒꯤ ꯃꯤꯅꯨꯡꯁꯤ ꯍꯥꯏꯕꯗꯣ ꯃꯆꯦꯠ ꯑꯃꯠꯇ ꯄꯛꯇ꯭ꯔꯦ ꯍꯥꯏꯕꯁꯦ ꯑꯩ ꯉꯁꯤꯗ ꯈꯪꯉꯤ꯫ ꯑꯉꯥꯡꯁꯦ ꯁꯦꯟꯇꯔꯗ ꯊꯝꯗ꯭ꯔꯤꯉꯩ ꯃꯃꯥꯡꯗ ꯅꯪ ꯍꯥꯟꯅ ꯂꯥꯌꯦꯡꯊꯣꯛꯄ ꯑꯃ ꯃꯊꯧ ꯇꯥꯔꯦ ꯍꯦ ꯏꯕꯨꯡꯉꯣ꯫ ꯏꯆꯥꯒꯤ ꯅꯨꯡꯁꯤꯕ ꯑꯩꯒꯤ ꯊꯃꯣꯏꯗ ꯂꯦꯡꯗꯅ ꯂꯩ꯫ ꯃꯩꯇꯥꯜꯅ ꯋꯥꯈꯩꯗ꯭ꯔꯤ ꯐꯥꯎꯕ ꯂꯦꯡꯗꯅ ꯂꯩꯔꯒꯗꯕ ꯏꯆꯥꯒꯤ ꯅꯨꯡꯁꯤꯕꯒꯤ ꯃꯃꯤꯅꯤ꯫ ꯃꯁꯤꯅ ꯃꯄꯥꯜ ꯊꯣꯛꯂꯛꯂꯒꯗꯤ ꯑꯩꯒꯤ ꯏꯆꯥꯒꯤ ꯄꯨꯟꯁꯤꯒꯤ ꯂꯝꯕꯤ ꯃꯃꯤ ꯁꯥꯝꯈꯤꯒꯗꯧꯔꯤꯕꯅꯤ꯫ ꯆꯥꯎꯕꯂꯥ, ꯑꯃꯕꯨ ꯑꯣꯏꯔꯦ, ꯑꯃꯕꯨ ꯑꯣꯏꯔꯦ, ꯑꯉꯥꯡꯗꯣ, ꯏꯁꯨꯗꯣ ꯍꯥꯟꯅ ꯑꯝꯇ ꯂꯧꯁꯤꯟꯕꯤꯔꯨꯆꯣꯅꯦ ꯏꯕꯨꯡꯉꯣ꯫ ꯑꯩ ꯉꯝꯂꯣꯏ ꯍꯥꯏꯔꯦꯗꯅ, ꯏꯃꯥ꯫ ꯆꯥꯎꯕꯜ, ꯀꯩꯗꯧꯕ ꯌꯥꯎꯔꯕꯒꯦ? ꯏꯇꯩꯃꯥ, ꯑꯩꯈꯣꯏ ꯁꯅꯥꯍꯜꯗꯨ ꯑꯋꯥꯡ ꯂꯩꯀꯥꯏꯒꯤ ꯂꯝꯄꯥꯛꯇ ꯃꯈꯣꯏ ꯑꯍꯨꯝ ꯃꯔꯤ ꯃꯌꯥꯏ ꯀꯥꯕ ꯅꯤꯁꯥ ꯁꯤꯖꯤꯟꯅꯔꯤꯉꯩꯗ ꯃꯤꯌꯥꯝꯅ ꯐꯥꯔꯒ ꯀ꯭ꯂꯕꯀꯤ ꯁꯪꯂꯦꯟꯗ ꯄꯨꯁꯤꯟꯈ꯭ꯔꯦ, ꯏꯇꯩꯃꯥ꯫ ꯀꯩꯅꯣꯅꯦ ꯍꯥꯏꯔꯤꯁꯤꯕꯣ? ꯑꯗꯨꯒ ꯅꯪꯅ ꯅꯤꯡꯉꯥꯏꯗꯅ ꯃꯐꯝꯁꯤꯗ ꯂꯩꯔꯝꯂꯤꯕꯁꯤꯅ ꯀꯔꯤꯒꯤ? ꯅꯠꯇꯦ, ꯑꯉꯥꯡꯗꯨ ꯀꯔꯤ ꯀꯔꯤ ꯇꯧꯔꯕꯒꯦ ꯍꯥꯏꯕꯗꯣ ꯆꯠꯂꯒ ꯌꯦꯡꯁꯤꯜꯂꯨꯕ ꯌꯥꯗꯕ꯭ꯔꯣ? ꯏꯇꯩꯃꯥ, ꯏꯃꯥꯅ ꯉꯁꯥꯏ ꯃꯈꯩ ꯍꯥꯏꯔꯤꯕꯁꯨꯅꯦ ꯃꯗꯨꯅꯤ꯫ ꯑꯗꯨꯕꯨ ꯑꯩꯗꯤ ꯃꯐꯝ ꯑꯗꯨꯗ ꯆꯠꯄ ꯁꯨꯡꯉꯝ ꯉꯝꯂꯣꯏ꯫ ꯑꯉꯥꯡꯗꯨꯕꯨ ꯀꯅꯥꯁꯨ ꯂꯩꯖꯗꯕꯒꯤ ꯃꯑꯣꯡꯗ ꯎꯠꯄ ꯑꯗꯨꯗꯤ ꯑꯩ ꯄꯥꯝꯗꯦ꯫ ꯃꯍꯥꯛꯁꯨ ꯏꯆꯥꯅꯤ꯫ ꯏꯆꯥꯒꯤꯗꯃꯛ ꯃꯃꯥꯆꯧꯕꯤ ꯑꯩ ꯂꯩꯔꯤ꯫ ꯅꯈꯣꯏꯅ ꯆꯠꯄ ꯉꯝꯂꯣꯏ ꯍꯥꯏꯔꯕꯅꯤꯅ ꯑꯩꯅ ꯆꯠꯄ ꯇꯥꯔꯦꯗꯅ꯫ ꯐꯔꯦ, ꯐꯔꯦ, ꯑꯩ ꯆꯠꯂꯨꯔꯒꯦ꯫ ꯏꯃꯥ, ꯑꯩꯈꯣꯏ ꯁꯅꯥꯍꯜꯕꯨ ꯁꯦꯟꯇꯔꯒꯤ ꯃꯤꯅ ꯂꯧꯕ ꯂꯥꯛꯀꯅꯤ ꯍꯥꯏꯕꯗꯨ ꯉꯁꯤ ꯅꯠꯇ꯭ꯔꯥ? ꯎꯝ, ꯃꯥꯅꯤ꯫ ꯏꯃꯥꯒꯤ ꯃꯦꯃꯤ, ꯅꯍꯥꯟ ꯃꯥꯅ ꯑꯋꯥꯡ ꯂꯩꯀꯥꯏꯒꯤ ꯀ꯭ꯂꯕꯀꯤ ꯁꯪꯂꯦꯟꯗ ꯂꯩꯔꯝꯕ ꯐꯤꯕꯝꯗꯨ ꯎꯕꯗ ꯏꯃꯥꯗꯤ ꯀꯌꯥꯗ ꯅꯨꯡꯉꯥꯏꯇ꯭ꯔꯦ꯫ ꯀꯅꯥꯁꯨ ꯂꯩꯖꯗꯕ ꯑꯃꯒꯨꯝ ꯂꯩꯔꯝꯂꯤꯕ ꯐꯤꯕꯝꯗꯨꯅ ꯏꯃꯥ ꯎꯕꯗ ꯀꯟꯕꯤꯌꯨ ꯍꯥꯏꯕꯒꯤ ꯃꯇꯥꯒꯨꯝ ꯃꯨꯟꯅ ꯌꯦꯡꯂꯒ ꯃꯄꯤ ꯁꯤꯟꯊꯔꯛꯄ ꯑꯗꯨꯗꯤ ꯏꯃꯥꯁꯨ ꯃꯤꯠꯇꯒꯤ ꯄꯤ ꯇꯥꯈꯤꯕ ꯈꯪꯍꯧꯗꯦ꯫ ꯏꯃꯥ, ꯑꯉꯥꯡꯁꯤ ꯑꯕꯣꯛ ꯑꯃꯗꯤ ꯏꯅꯦꯁꯤꯡꯅ ꯍꯥꯠꯀꯗꯧꯔꯤꯕꯅꯤ꯫ ꯍꯧꯖꯤꯛꯇꯤ ꯅꯕꯣꯛꯁꯨ ꯅꯅꯦꯁꯤꯡꯁꯨ ꯋꯥꯈꯜꯒꯤ ꯑꯍꯣꯡꯕ ꯈꯔꯗꯤ ꯂꯥꯛꯄ ꯎꯔꯦ꯫ ꯏꯃꯥꯗꯤ ꯀꯔꯝ ꯍꯥꯏꯅ ꯈꯪꯉꯤꯕ? ꯅꯍꯥꯟ ꯃꯈꯩꯗꯤ ꯅꯕꯣꯛꯁꯦ ꯑꯩ ꯍꯦꯛ ꯎꯕꯗ ꯃꯃꯤꯠ ꯈꯥꯅ ꯈꯥꯅ ꯌꯦꯡꯂꯝꯕꯅꯤ꯫ ꯍꯧꯖꯤꯛꯇꯤ ꯃꯗꯨ ꯇꯧꯈꯤꯗ꯭ꯔꯦ꯫ ꯅꯕꯣꯛꯇ ꯅꯠꯇꯦ, ꯅꯅꯦꯁꯤꯡꯁꯨꯅꯤ꯫ ꯃꯔꯥꯜ ꯂꯩꯔꯕꯅꯤꯅ ꯃꯈꯣꯏꯅ ꯏꯃꯥꯗ ꯀꯧꯕ ꯉꯥꯡꯕ ꯉꯝꯗ꯭ꯔꯤꯕꯅꯤ꯫ ꯑꯗꯨꯕꯨ ꯃꯤꯑꯣꯏꯕ ꯍꯥꯏꯕꯁꯤꯗꯤ ꯑꯁꯤꯕ ꯃꯆꯥ ꯉꯥꯛꯇꯅꯤ꯫ ꯃꯔꯥꯜꯁꯤꯡ ꯑꯗꯣ ꯀꯣꯛꯄꯤꯔꯒ ꯏꯃꯥꯅ ꯃꯈꯣꯏꯗ ꯀꯧꯕ ꯉꯥꯡꯕ ꯍꯧꯔꯒꯦ ꯍꯥꯏꯅꯗꯤ ꯈꯜꯂꯤ꯫ ꯏꯃꯥꯅ ꯈꯜꯂꯤꯗꯨꯕꯨꯗꯤ ꯑꯆꯨꯝꯕꯅꯤ꯫ ꯑꯗꯨꯗ ꯏꯃꯥꯅ ꯀꯧꯕꯗ ꯃꯈꯣꯏꯅ ꯈꯨꯝꯅꯤꯡꯗꯕꯒꯤ ꯃꯑꯣꯡ ꯎꯠꯂꯛꯑꯗꯤ ꯀꯝꯗꯧꯕ? ꯍꯟꯗꯛꯇꯤ ꯑꯗꯨꯝ ꯍꯥꯏꯅ ꯇꯧꯔꯔꯣꯏ꯫ ꯏꯃꯥ, ꯈꯨꯗꯤꯡꯃꯛꯁꯤꯡ ꯑꯁꯤ ꯑꯕꯣꯛꯅ ꯃꯁꯨ ꯃꯆꯥ ꯅꯨꯡꯁꯤꯕꯗ ꯑꯅꯦꯝ ꯑꯋꯥꯡ ꯅꯥꯏꯕꯗꯒꯤ ꯊꯣꯛꯂꯛꯂꯤꯕ ꯉꯥꯛꯇꯅꯤ꯫ ꯆꯦꯇꯣꯟ! ꯍꯣ ꯆꯦꯇꯣꯟ! ꯑꯦ, ꯑꯩꯈꯣꯏ ꯁꯅꯥꯍꯟꯅꯤꯅꯦ꯫ ꯁꯅꯥꯍꯟ! ꯏꯆꯦ ꯏꯃꯨꯡꯗ ꯂꯩꯌꯦ꯫ ꯏꯃꯨꯡꯗ ꯆꯪꯉꯛꯑꯣ꯫ ꯆꯦꯇꯣꯟ, ꯍꯛꯆꯥꯡ ꯉꯝꯗꯦ ꯍꯥꯏꯕꯗꯨꯗꯤ ꯈꯔ ꯐꯔꯕꯣ? ꯅꯆꯦꯇꯣꯟꯅ ꯃꯁꯥ ꯉꯝꯗꯦ ꯍꯥꯏꯕꯗꯤ ꯏꯆꯥꯗ ꯀꯅꯥꯅ ꯍꯥꯏꯔꯒ ꯈꯪꯂꯤꯕ? ꯃꯥꯆꯧꯕꯤ, ꯏꯃꯨꯡꯁꯤꯗ ꯊꯣꯛꯄ ꯊꯧꯗꯣꯛ ꯑꯩꯅ ꯂꯣꯏꯅ ꯈꯪꯉꯤ꯫ ꯑꯩꯅ ꯀꯩꯗꯧꯕꯒꯤ ꯈꯪꯉꯣꯏꯗꯣꯏꯅꯣ? ꯂꯣꯏ ꯈꯪꯉꯤꯅ꯫ ꯈꯪꯂꯒ ꯅꯪꯅ ꯅꯍꯥꯟ ꯃꯈꯩ ꯃꯐꯝꯁꯤꯗ ꯆꯪꯂꯛꯇ꯭ꯔꯤꯕꯅ ꯀꯔꯤꯒꯤ? ꯃꯥꯆꯧꯕꯤ, ꯃꯗꯨꯒꯤꯗꯃꯛꯇꯗꯤ ꯑꯩ ꯂꯥꯟꯖꯔꯦ꯫ ꯁꯅꯥꯍꯟ, ꯈꯨꯗꯤꯡꯃꯛ ꯑꯩꯁꯨ ꯂꯣꯏꯅ ꯈꯪꯉꯤ꯫ ꯑꯗꯣ ꯃꯁꯤꯒꯤ ꯋꯥꯔꯤ ꯑꯁꯤ ꯇꯣꯛꯂꯁꯤꯗ꯫ ꯉꯥꯏꯈꯣꯅꯦ, ꯏꯄ꯭ꯋꯥꯅ ꯅꯆꯦꯒꯤꯗ ꯂꯥꯛꯂꯤꯕꯁꯤꯕꯨ ꯅꯆꯦꯗ ꯀꯔꯤ ꯍꯥꯏꯅꯤꯡꯕꯒꯦ? ꯏꯄ꯭ꯋꯥꯒꯤ ꯑꯄꯥꯝꯕꯗꯨ ꯆꯤꯡꯅꯕ ꯂꯩꯇꯅ ꯍꯦꯛꯇ ꯍꯥꯏꯌꯨ꯫ ꯑꯩꯒꯤ ꯄꯨꯟꯁꯤ ꯈꯣꯡꯊꯥꯡ ꯁꯣꯏꯈ꯭ꯔꯦ, ꯁꯣꯏꯈ꯭ꯔꯦ ꯍꯥꯏꯕ ꯏꯁꯥꯅ ꯈꯪꯖꯩ꯫ ꯑꯗꯨꯕꯨ ꯈꯨꯗꯛꯇ ꯍꯦꯛꯇ ꯆꯨꯝꯊꯣꯛꯄ ꯍꯥꯏꯕꯗꯨꯗꯤ ꯉꯝꯗ꯭ꯔꯦ꯫ ꯇꯞꯅ ꯇꯞꯅ ꯆꯨꯝꯊꯣꯛꯆꯔꯒꯦ ꯍꯥꯏꯅ ꯈꯜꯂꯤ꯫ ꯃꯁꯤꯗ ꯃꯥꯆꯧꯕꯤ ꯑꯃꯗꯤ ꯆꯦꯇꯣꯟꯅ ꯃꯇꯦꯡ ꯈꯔꯇꯪ ꯄꯥꯡꯕꯤꯌꯨ ꯍꯥꯏꯗꯨꯅ ꯍꯥꯏꯒꯦꯅ ꯂꯥꯛꯆꯕꯅꯤ꯫ ꯑꯩꯈꯣꯏꯅ ꯅꯉꯣꯟꯗ ꯄꯥꯡꯒꯗꯧꯔꯤꯕ ꯃꯇꯦꯡ ꯑꯗꯨꯕꯨ ꯀꯔꯤꯅꯣ? ꯏꯃꯥ ꯄꯥꯕꯨꯡ ꯑꯃꯗꯤ ꯏꯅꯦꯁꯤꯡꯅ ꯑꯩꯕꯨ ꯁꯦꯟꯇꯔꯗ ꯊꯝꯅꯕ ꯊꯧꯔꯥꯡꯂꯤ꯫ ꯃꯥꯆꯧꯕꯤ, ꯑꯩ ꯃꯐꯝꯗꯨꯗ ꯂꯩꯅꯤꯡꯗꯦ꯫ ꯑꯗꯨꯅ ꯃꯥꯆꯧꯕꯤꯒ ꯆꯦꯇꯣꯟꯒꯅ ꯑꯩꯕꯨ ꯃꯐꯝꯗꯨꯗ ꯊꯝꯗꯅꯕ ꯃꯈꯣꯏꯗ ꯈꯔ ꯍꯥꯏꯕꯤꯌꯣꯕ꯫ ꯁꯅꯥꯍꯜ, ꯅꯪ ꯑꯗꯨꯝ ꯍꯥꯏꯅ ꯍꯥꯏꯒꯅꯨ꯫ ꯃꯗꯨꯒꯤꯗꯃꯛ ꯄꯥꯡꯒꯜ ꯊꯣꯛꯎꯕ ꯃꯇꯝꯗ ꯀꯅꯥ ꯑꯃꯠꯇꯅ ꯑꯩꯈꯣꯏꯒꯤ ꯋꯥ ꯇꯥꯕꯤꯒꯗꯕ ꯅꯠꯇꯦ꯫ ꯅꯅꯦꯁꯤꯡꯒꯤ ꯃꯑꯣꯡ ꯃꯇꯧ ꯅꯪꯅꯁꯨ ꯍꯦꯟꯅ ꯈꯪꯂꯤꯕꯗꯨꯅꯤ꯫ ꯁꯅꯥꯍꯜ, ꯏꯆꯦꯒꯤ ꯋꯥꯈꯜꯗꯗꯤ ꯅꯪ ꯃꯐꯝꯗꯨꯗ ꯃꯇꯝ ꯈꯔ ꯂꯩꯔꯨꯕꯅ ꯍꯦꯟꯅ ꯐꯒꯗ꯭ꯔꯥ ꯈꯜꯂꯤ꯫ ꯈꯨꯔꯥꯇꯣꯟ ꯑꯃꯗꯤ ꯏꯅꯦꯁꯤꯡꯅ ꯊꯧꯔꯥꯡꯂꯤꯕꯁꯤꯡ ꯑꯁꯤ ꯍꯌꯦꯡ ꯅꯪꯒꯤ ꯇꯨꯡꯒꯤ ꯄꯨꯟꯁꯤꯗ ꯅꯨꯡꯉꯥꯏꯅ ꯍꯤꯡꯍꯧꯅꯕꯅꯤ꯫ ꯅꯆꯦꯅ ꯍꯥꯏꯔꯤꯕꯁꯦ ꯑꯆꯨꯝꯕꯅꯤ꯫ ꯅꯪ ꯃꯥꯡꯕ ꯌꯥꯕ ꯑꯉꯥꯡ ꯅꯠꯇꯦ꯫ ꯍꯌꯦꯡ ꯅꯈꯣꯏ ꯅꯈꯣꯏꯅ ꯌꯨꯝꯂꯦꯞ ꯆꯥꯔ ꯇꯝꯈ꯭ꯔꯕ ꯃꯇꯨꯡꯗꯗꯤ, ꯃꯇꯝꯗꯨꯗ ꯅꯆꯦꯁꯤꯡꯒꯤ ꯆꯪꯖꯐꯝ ꯅꯪꯒꯤ ꯃꯐꯝꯗ ꯑꯣꯏꯒꯗꯧꯔꯤꯕꯅꯤ꯫ ꯏꯃꯥ ꯏꯄꯥꯅ ꯏꯃꯥ ꯏꯄꯥ ꯑꯣꯏꯈ꯭ꯔꯦ꯫ ꯃꯃꯥꯡꯉꯩ ꯃꯇꯝꯗ ꯋꯥꯈꯜ ꯂꯧꯁꯤꯡ ꯂꯩꯕꯤ ꯃꯥꯆꯧꯕꯤꯅ ꯅꯆꯥꯕꯨ ꯋꯥꯔꯛ ꯋꯥꯇꯦꯝ ꯈꯔ ꯇꯧꯕꯤꯔꯝꯕ ꯌꯥꯗꯕ꯭ꯔꯥ? ꯃꯗꯨ ꯑꯣꯏꯔꯝꯂꯒꯗꯤ ꯑꯩꯅ ꯉꯁꯤ ꯋꯥꯔꯤꯕꯁꯤ ꯋꯥꯔꯝꯂꯣꯏꯗꯕꯅꯤ꯫ ꯏꯕꯨꯡꯉꯣ, ꯅꯨꯡꯁꯤꯈ꯭ꯔꯕ ꯏꯆꯥ ꯅꯍꯥꯛꯄꯨ ꯋꯥꯔꯛ ꯋꯥꯇꯦꯝ ꯇꯧꯅꯅꯕꯒꯤ ꯍꯛ ꯑꯗꯨꯗꯤ ꯅꯕꯣꯛꯅ ꯑꯩꯒꯤ ꯏꯐꯝꯗꯒꯤ ꯃꯠꯈꯤꯕꯅꯤ꯫ ꯅꯠꯂꯝꯗ꯭ꯔꯒꯕꯨ ꯏꯆꯥꯅ ꯐꯤꯕꯝ ꯑꯁꯤꯗ ꯂꯩꯔꯝꯒꯗ꯭ꯔꯥ? ꯃꯨꯟꯅ ꯈꯜꯂꯨꯔꯒꯗꯤ ꯑꯩ ꯑꯕꯣꯛꯇ ꯌꯥꯝ ꯁꯥꯎꯅꯤꯡꯉꯤ꯫ ꯑꯍꯟ ꯑꯃ ꯑꯣꯏꯅ ꯃꯆꯥ ꯃꯁꯨꯁꯤꯡꯗ ꯆꯞ ꯃꯥꯟꯅꯕ ꯃꯤꯠꯌꯦꯡ ꯌꯦꯡꯕ ꯉꯝꯗꯦ꯫ ꯑꯗꯨꯅꯗꯤ ꯏꯪꯅ ꯆꯤꯛꯅ ꯂꯩꯖꯔꯝꯕ ꯏꯃꯨꯡꯁꯦ ꯀꯥꯡꯈꯣꯡ ꯆꯥꯏꯔꯛꯄ ꯇꯥꯕꯅꯤ꯫ ꯅꯪ ꯅꯕꯣꯛꯇꯗꯤ ꯑꯗꯨꯝ ꯍꯥꯏꯅ ꯍꯥꯏꯒꯅꯨ꯫ ꯑꯍꯜ ꯃꯥꯅ ꯁꯣꯏꯔꯒꯁꯨ ꯑꯩꯈꯣꯏꯅ ꯃꯉꯣꯟꯗ ꯁꯥꯎꯕ ꯍꯧꯅꯗꯦ꯫ ꯑꯃꯔꯣꯝꯗ ꯃꯆꯥ ꯃꯁꯨꯁꯤꯡꯗꯕꯨ ꯀꯔꯤꯒꯤ ꯈꯦꯟꯅꯕ ꯃꯤꯠꯌꯦꯡ ꯊꯝꯒꯗꯧꯔꯤꯕꯅꯣ? ꯆꯞ ꯃꯥꯟꯅꯅ ꯅꯨꯡꯁꯤꯔꯝꯒꯗꯧꯔꯤꯕꯅꯤ꯫ ꯑꯩꯈꯣꯏ ꯃꯥꯒꯤ ꯋꯥꯈꯜꯂꯣꯟꯗꯣ ꯈꯪꯂꯨꯗꯕꯗꯒꯤ ꯈꯨꯗꯤꯡꯃꯛ ꯂꯥꯟꯅ ꯎꯔꯤꯕꯅꯤ꯫ ꯑꯗꯨꯅꯔꯕ ꯃꯥꯆꯧꯕꯤ ꯍꯣꯏꯅ ꯋꯥꯈꯣꯡꯁꯤꯗ ꯁꯝꯇꯞ ꯑꯃ ꯁꯥꯔꯒ ꯂꯩꯔꯤꯕꯁꯦ? ꯃꯁꯤꯗꯤ ꯑꯩꯈꯣꯏꯒꯤ ꯂꯥꯏꯕꯛꯇ ꯇꯝꯂꯛꯄꯒꯤ ꯑꯣꯏꯔꯤꯕꯅꯤ꯫ ꯃꯁꯤꯒꯤꯗꯃꯛꯇꯗꯤ ꯊꯣꯏꯅ ꯈꯟꯖꯤꯜꯂꯨꯅꯨꯗ꯫ ꯑꯩꯅꯗꯤ ꯑꯁꯣꯝꯗ ꯀꯣꯏꯊꯤ ꯊꯤꯔꯨꯔꯤ, ꯑꯗꯨꯒ ꯅꯪꯗꯤ ꯁꯤꯗ ꯅꯤꯡꯉꯥꯏꯗꯅ ꯐꯝꯂꯒ ꯂꯩꯔꯝꯂꯦꯗꯅ꯫ ꯑꯦ, ꯂꯥꯛꯑꯣ, ꯂꯥꯛꯑꯣ, ꯆꯠꯂꯁꯤ ꯂꯥꯛꯑꯣ꯫ ꯅꯪꯕꯨ ꯂꯧꯕ ꯂꯥꯛꯄ ꯃꯤꯑꯣꯏꯁꯤꯡꯗꯣ ꯉꯁꯥꯏ ꯃꯈꯩ ꯐꯝꯗꯨꯅ ꯉꯥꯏꯔꯒ ꯂꯩꯔꯤꯕꯅꯤꯅꯦ꯫ ꯄꯥꯕꯨꯡ, ꯄꯥꯕꯨꯡ, ꯑꯩ ꯃꯐꯝꯗꯨꯗ ꯆꯠꯍꯟꯕꯤꯒꯅꯨ꯫ ꯑꯩ ꯂꯩꯅꯤꯡꯗꯦ ꯃꯐꯝꯗꯨꯗ꯫ ꯑꯩ ꯄꯥꯕꯨꯡ ꯍꯣꯏꯅ ꯍꯥꯏꯕ ꯈꯨꯗꯤꯡꯃꯛ ꯏꯟꯖꯔꯒꯦꯕ꯫ ꯃꯗꯨꯒꯤ ꯋꯥꯍꯩꯗꯣ ꯅꯪꯅ ꯑꯩꯉꯣꯟꯗ ꯀꯌꯥꯔꯛ ꯍꯟꯅ ꯍꯥꯏꯈ꯭ꯔꯕ ꯅꯠꯇ꯭ꯔꯣ? ꯆꯤꯟꯗꯅ ꯑꯃ, ꯇꯧꯊꯣꯔꯛꯄ ꯊꯕꯛꯇꯅ ꯑꯃ꯫ ꯑꯩ ꯅꯪꯒꯤ ꯁꯥꯖꯠ ꯆꯞ ꯆꯥꯅ ꯈꯪꯉꯤꯅꯦ꯫ ꯍꯧꯖꯤꯛꯇꯤ ꯀꯔꯤꯃꯠꯇ ꯀꯥꯟꯅꯔꯔꯣꯏ꯫ ꯂꯥꯛꯑꯣ, ꯆꯠꯁꯤ ꯂꯥꯛꯑꯣ꯫ ꯄꯥꯕꯨꯡ, ꯅꯆꯥꯅ ꯍꯥꯏꯖꯔꯤꯕꯁꯦ ꯑꯁꯦꯡꯕ ꯉꯥꯛꯇꯅꯤ꯫ ꯍꯟꯗꯛꯇꯒꯤꯗꯤ ꯑꯩ ꯌꯨꯝꯗꯒꯤꯁꯨ ꯃꯄꯥꯟ ꯊꯣꯛꯆꯔꯔꯣꯏ꯫ ꯃꯇꯝ ꯈꯨꯗꯤꯡꯃꯛꯀꯤ ꯑꯣꯏꯅ ꯏꯍꯩ ꯏꯁꯤꯡ ꯇꯝꯕꯗ ꯃꯥꯏ ꯑꯣꯟꯁꯤꯟꯗꯨꯅ ꯂꯩꯖꯔꯒꯦ꯫ ꯑꯩ ꯃꯐꯝꯗꯨꯗꯗꯤ ꯊꯝꯕꯤꯒꯅꯨ, ꯄꯥꯕꯨꯡ꯫ ꯆꯥꯎꯕꯜ, ꯑꯉꯥꯡꯁꯤꯅꯁꯨ ꯐꯖꯅ ꯍꯥꯏꯖꯔꯦ꯫ ꯌꯥꯔꯒꯗꯤ ꯃꯥꯕꯨ ꯑꯩꯈꯣꯏꯅ ꯋꯥꯔꯛ ꯋꯥꯇꯦꯝ ꯇꯧꯔꯒ ꯌꯨꯝꯁꯤꯗ ꯑꯗꯨꯝ ꯊꯝꯕꯤꯕꯅ ꯐꯔꯣꯏꯗ꯭ꯔꯣ? ꯑꯩ ꯑꯉꯥꯡꯁꯤꯒꯤ ꯃꯑꯣꯡ ꯃꯇꯧꯁꯦ ꯌꯦꯡꯕ ꯉꯝꯗ꯭ꯔꯦ꯫ ꯏꯇꯩꯃꯅꯅꯦ, ꯃꯥꯒꯤ ꯇꯥꯠ ꯈꯪꯗꯗꯨꯅ ꯇꯧꯔꯤꯕꯅꯤ꯫ ꯃꯁꯤꯒꯤ ꯑꯉꯥꯡ ꯑꯁꯦ ꯇꯥꯠ ꯌꯥꯝꯅ ꯍꯩꯕ ꯑꯉꯥꯡꯅꯤ, ꯏꯇꯩꯃ꯫ ꯃꯥꯒꯤ ꯍꯥꯛꯇꯛꯇ ꯑꯩꯈꯣꯏꯁꯦ ꯂꯩꯀꯥꯏ ꯃꯤꯌꯥꯝ ꯃꯃꯥꯡꯗ ꯏꯀꯥꯏ ꯐꯤꯔꯨꯛ ꯈꯨꯝꯂꯕꯅꯤ꯫ ꯃꯍꯥꯛ ꯑꯉꯥꯡ ꯑꯣꯏꯔꯤ, ꯁꯦꯝꯗꯣꯛꯄꯒꯤ ꯃꯇꯝ ꯌꯥꯝꯅ ꯂꯩꯔꯤ꯫ ꯍꯣꯡꯂꯛꯂꯤꯕ ꯃꯥꯒꯤ ꯂꯝꯆꯠ ꯁꯥꯖꯠꯁꯦ ꯃꯤꯉꯣꯟꯗ ꯁꯦꯝꯗꯣꯛꯍꯟꯕꯒꯤ ꯃꯍꯨꯠ ꯑꯩꯈꯣꯏꯅ ꯑꯣꯏꯅ ꯁꯦꯝꯗꯣꯛꯄꯅ ꯐꯔꯣꯏꯗ꯭ꯔꯥ ꯍꯥꯏꯕꯅꯤ ꯅꯪꯕꯣ꯫ ꯏꯇꯩꯃ, ꯃꯗꯨꯒꯤ ꯋꯥꯐꯝꯗꯣ ꯀꯣꯟꯅ ꯈꯟꯅꯔꯁꯦ꯫ ꯍꯦ, ꯁꯅꯥꯍꯜ, ꯃꯝ ꯊꯥꯎꯂꯣ, ꯆꯠꯁꯤꯜꯂꯣ꯫ ꯑꯁ, ꯑꯣꯟꯊꯣꯛꯄꯅꯤꯗ꯫ ꯕꯦꯝꯃ꯫ ꯏꯃꯥ꯫ ꯃꯈꯣꯏꯅ ꯄꯨꯈ꯭ꯔꯤꯕ ꯑꯉꯥꯡꯁꯦ ꯍꯌꯦꯡ ꯃꯐꯝ ꯑꯗꯨꯗ ꯂꯩꯔꯕ ꯃꯇꯨꯡ ꯂꯝ ꯍꯦꯜꯂꯤ ꯍꯥꯏꯗꯨꯅ ꯐꯨꯕꯤ ꯆꯩꯕꯤꯕꯒꯗꯤ ꯇꯧꯔꯣꯏꯀꯣ? ꯏꯃꯥ, ꯃꯗꯨꯃꯛꯇꯤ ꯇꯧꯒꯅꯤ ꯍꯥꯏꯕ ꯊꯥꯖꯗꯦ꯫ ꯑꯗꯨꯝꯅꯕꯨ ꯇꯧꯕꯤꯗ꯭ꯔꯒꯗꯤ ꯐꯔꯦ꯫ ꯑꯗꯣ ꯏꯕꯦꯝꯃ꯫ ꯏꯃꯥ꯫ ꯏꯃꯥ ꯅꯨꯃꯤꯗꯥꯡꯒꯤ ꯊꯣꯡꯅꯅꯕ ꯃꯅꯥ ꯃꯁꯤꯡ ꯈꯔ ꯀꯩꯊꯦꯜ ꯃꯆꯥꯁꯤꯗꯒꯤ ꯂꯩꯔꯨꯈꯤꯒꯦ꯫ ꯅꯪ ꯌꯨꯝꯗꯒꯤ ꯆꯠꯊꯣꯛꯂꯝꯒꯅꯨꯀꯣ꯫ ꯏꯃꯥ ꯌꯥꯝꯅ ꯊꯨꯅ ꯍꯜꯂꯛꯀꯅꯤ꯫ ꯍꯣꯏ, ꯏꯃꯥ꯫ ꯏꯁꯨ ꯌꯧꯔꯛꯑꯦꯗꯅ꯫ ꯏꯃꯥꯗꯤ ꯀꯗꯥꯏ ꯆꯠꯈ꯭ꯔꯒꯦ? ꯑꯕꯣꯛꯀꯤ ꯑꯋꯥꯠꯄ ꯍꯤꯗꯥꯛ ꯂꯥꯡꯊꯛ ꯈꯔ ꯂꯩꯔꯨꯅꯤ ꯍꯥꯏꯗꯅ ꯆꯠꯈꯤꯕꯅꯤ꯫ ꯉꯥꯏꯈꯣ, ꯑꯩꯈꯣꯏꯕꯨ ꯀꯔꯝꯕ ꯃꯇꯝꯗ ꯌꯨꯝꯗ ꯍꯟꯒꯗꯧꯔꯤꯕꯅꯣ? ꯑꯕꯣꯛꯇꯤ ꯍꯣꯁꯄꯤꯇꯥꯜꯗ ꯂꯩꯕꯁꯦ ꯌꯥꯝꯅ ꯋꯥꯔꯦ꯫ ꯌꯨꯝꯗ ꯑꯃ ꯑꯃꯨꯛ ꯌꯦꯡ, ꯑꯃ ꯑꯃꯨꯛ ꯌꯦꯡ ꯇꯧꯗꯨꯅ ꯅꯨꯡꯉꯥꯏꯅ ꯂꯩꯖꯔꯝꯕꯅꯤ꯫ ꯀꯗꯣꯝꯗꯒꯤꯅꯣ ꯂꯥꯏꯅꯥ ꯑꯃ ꯍꯦꯛ ꯍꯥꯏꯖꯤꯜꯂꯛꯇꯅ꯫ ꯑꯕꯣꯛ, ꯍꯣꯁꯄꯤꯇꯥꯜꯗ ꯂꯩꯕꯕꯨ ꯀꯅꯥꯅ ꯅꯨꯡꯉꯥꯏꯗꯣꯏꯅꯣ? ꯂꯩꯇ ꯌꯥꯗꯕꯒꯤ ꯂꯩꯔꯤꯕꯅꯤ꯫ ꯗꯣꯛꯇꯔꯅ ꯍꯥꯏꯕꯗ ꯑꯕꯣꯛꯀꯤ ꯑꯅꯥꯕꯁꯤ ꯌꯥꯝꯅ ꯐꯒꯠꯂꯦ꯫ ꯉꯁꯤ ꯅꯣꯡ ꯅꯤꯅꯤ ꯂꯩꯔꯗꯤ ꯌꯨꯝꯗ ꯍꯟꯕ ꯌꯥꯔꯅꯤ ꯍꯥꯏꯕꯅꯤ꯫ ꯉꯥꯏꯈꯣꯅꯦ꯫ ꯑꯕꯣꯛ꯫ ꯅꯪꯅ ꯗꯣꯛꯇꯔ ꯍꯥꯏꯔꯒ ꯑꯕꯣꯛꯇꯤ ꯀꯔꯤꯒꯨꯝꯕ ꯑꯃ ꯅꯤꯡꯁꯤꯡꯉꯛꯑꯦꯅꯦꯍꯦ꯫ ꯑꯕꯣꯛ꯫ ꯏꯁꯨ ꯅꯨꯄꯤ ꯊꯥꯗꯣꯏꯅ ꯗꯣꯛꯇꯔ ꯑꯃꯅꯤ ꯍꯥꯏꯅ ꯆꯪꯉꯛꯑꯒ ꯑꯕꯣꯛꯄꯨ ꯂꯥꯌꯦꯡꯕꯒꯤ ꯇꯥꯟꯖꯥꯗꯨꯗ ꯑꯕꯣꯛꯀꯤ ꯃꯤꯠꯇꯒꯤ ꯄꯤ ꯇꯥꯈꯤꯕ ꯈꯪꯍꯧꯗꯦ꯫ ꯑꯕꯣꯛ, ꯑꯩꯈꯣꯏ ꯏꯆꯦꯁꯨ ꯑꯕꯣꯛꯀꯤꯗꯃꯛ ꯌꯥꯝꯅ ꯋꯥꯖꯕꯅꯤ꯫ ꯗ꯭ꯌꯨꯇꯤ ꯑꯣꯐ ꯂꯩꯔꯒꯁꯨ ꯌꯨꯝꯗ ꯍꯜꯂꯛꯇ꯭ꯔꯦ꯫ ꯑꯕꯣꯛꯀꯤ ꯃꯅꯥꯛꯇ ꯂꯩꯅꯤ ꯍꯥꯏꯗꯨꯅ ꯍꯣꯁꯄꯤꯇꯥꯜꯗꯨꯗ ꯑꯗꯨꯝ ꯂꯩꯈ꯭ꯔꯕꯅꯤ꯫ ꯅꯪ ꯂꯥꯛꯇ꯭ꯔꯤꯉꯩ ꯃꯃꯥꯡ ꯉꯁꯥꯏꯈꯩꯁꯨ ꯅꯨꯡꯉꯥꯏ ꯅꯨꯡꯉꯥꯏꯕ ꯋꯥꯔꯤ ꯀꯌꯥ ꯑꯃ ꯂꯤꯔꯒ ꯏꯅꯥꯛꯇ ꯂꯩꯔꯝꯕꯅꯤ꯫ ꯆꯠꯈꯤꯕꯗ ꯉꯥꯏꯔꯤ꯫ ꯃꯦꯃꯤ, ꯉꯁꯤ ꯑꯕꯣꯛꯀꯤ ꯑꯅꯥꯕꯁꯤꯅ ꯌꯥꯝꯅ ꯊꯨꯅ ꯐꯒꯠꯂꯛꯏꯕꯁꯦ ꯅꯆꯦꯒꯤ ꯃꯄꯥꯟꯗꯒꯤꯅꯤꯅꯦ꯫ ꯏꯍꯦ, ꯑꯩꯗꯤ ꯏꯀꯥꯎ ꯀꯥꯎꯕ ꯑꯃꯁꯨ ꯂꯩꯔꯤꯗꯅ꯫ ꯑꯕꯣꯛꯀꯤ ꯄꯦꯟꯁꯟꯒꯤ ꯁꯦꯟꯐꯝꯗꯨ ꯂꯧꯔꯨꯔꯕꯅꯤ꯫ ꯍꯥ? ꯁꯦ꯫ ꯃꯦꯃꯤ, ꯁꯦꯟꯐꯝꯗꯣ ꯑꯕꯣꯛꯇ ꯄꯤꯔꯛꯈꯤꯅꯨ꯫ ꯅꯪ ꯑꯗꯨꯝ ꯄꯥꯏꯁꯤꯟꯈꯣ꯫ ꯑꯕꯣꯛꯀꯤ ꯑꯅꯥꯕꯗ ꯆꯪꯂꯤꯕ ꯁꯦꯟꯐꯝꯁꯤꯡ ꯑꯁꯦ ꯇꯣꯂꯣꯞ ꯃꯆꯥ ꯆꯥꯕ ꯅꯪꯒꯤ ꯄꯥꯕꯨꯡꯅ ꯂꯣꯏꯅꯃꯛ ꯄꯨꯊꯣꯛꯄꯅꯤ ꯍꯥꯏꯕ ꯑꯕꯣꯛ ꯈꯪꯉꯤ꯫ ꯀꯅꯥꯒꯤ ꯃꯐꯝꯗꯁꯨ ꯂꯥꯟꯒꯦ ꯈꯟꯗ꯭ꯔꯕ ꯃꯤꯅꯨꯡꯁꯤ ꯆꯥꯎꯕ ꯏꯆꯥꯕꯨ ꯋꯥꯍꯟꯕ ꯌꯥꯗꯦ꯫ ꯁꯦꯟꯐꯝꯗꯣ ꯑꯕꯣꯛꯅ ꯄꯤꯔꯛꯄꯅꯤ ꯍꯥꯏꯔꯒ ꯅꯪꯒꯤ ꯄꯥꯕꯨꯡꯗ ꯄꯤꯌꯨ꯫ ꯑꯕꯣꯛ, ꯑꯗꯣꯝꯗꯁꯨ ꯀꯥ ꯍꯦꯟꯅ ꯈꯟꯖꯤꯜꯂꯨꯅꯨ꯫ ꯃꯤꯑꯣꯏꯕꯅ ꯑꯍꯜ ꯑꯣꯏꯔꯛꯂꯕ, ꯁꯣꯜꯂꯕ ꯃꯇꯝꯗꯗ ꯃꯆꯥꯅ ꯃꯈꯣꯏꯕꯨ ꯑꯃꯨꯛ ꯌꯦꯡꯁꯤꯟꯕꯤꯕ ꯍꯥꯏꯕꯁꯤ ꯇꯥꯏꯕꯪꯒꯤ ꯆꯠꯅꯕꯤꯅꯤ꯫ ꯋꯥꯈꯜ ꯂꯧꯁꯤꯡ ꯂꯩꯕ ꯏꯁꯨꯅ ꯍꯥꯏꯕ ꯋꯥ ꯑꯆꯨꯝꯕ ꯉꯥꯛꯇꯅꯤ꯫ ꯏꯕꯣꯛ꯫ ꯅꯈꯣꯏꯗ ꯂꯩꯔꯤꯕ ꯋꯥꯈꯜ ꯂꯧꯁꯤꯡ ꯑꯗꯨꯒꯨꯝꯅ ꯅꯄ꯭ꯋꯥ ꯅꯨꯄꯥ ꯁꯅꯥꯍꯜꯗꯁꯨ ꯂꯩꯔꯝꯂꯒꯗꯤ ꯀꯌꯥꯗ ꯅꯨꯡꯉꯥꯏꯒꯗꯕ꯫ ꯑꯕꯣꯛ, ꯍꯧꯖꯤꯛꯇꯤ ꯁꯅꯥꯍꯟꯒꯤꯗꯃꯛ ꯊꯣꯏꯅ ꯋꯥꯔꯨꯅꯨ꯫ ꯏꯆꯦꯁꯨ ꯌꯨꯝꯗ ꯂꯩꯔꯦꯗꯅ꯫ ꯏꯆꯦꯒ ꯑꯩꯈꯣꯏ ꯑꯅꯤꯅ ꯁꯅꯥꯍꯟꯕꯨ ꯑꯐꯕ ꯂꯝꯕꯤꯗ ꯂꯝꯖꯤꯡꯂꯒ ꯑꯐꯕ ꯃꯤꯁꯛ ꯑꯃꯗꯤ ꯁꯣꯏꯗꯅ ꯑꯣꯏꯍꯟꯒꯅꯤ꯫ ꯑꯕꯣꯛꯀꯤ ꯃꯦꯃꯤ, ꯑꯕꯣꯛ꯫ ꯉꯁꯤꯗꯤ ꯑꯕꯣꯛ ꯌꯥꯝꯅ ꯅꯤꯡꯉꯝꯂꯛꯇ꯭ꯔꯦꯅꯦ꯫ ꯑꯕꯣꯛ, ꯍꯧꯈꯤꯕ ꯋꯥꯔꯤꯁꯤꯡꯗꯨ ꯅꯧꯍꯧꯅꯅ ꯑꯃꯨꯛ ꯅꯤꯡꯁꯤꯡꯕꯤꯔꯨꯅꯨ꯫ ꯅꯈꯣꯏꯕꯨ ꯑꯩꯅ ꯀꯌꯥꯗ ꯂꯥꯟꯅ ꯈꯜꯂꯨꯔꯕ꯫ ꯑꯦ, ꯑꯕꯣꯛ, ꯑꯩꯈꯣꯏ ꯏꯃꯥꯁꯨ ꯌꯧꯔꯛꯂꯦ꯫ ꯍꯥ? ꯑꯦ, ꯅꯪꯁꯨ ꯌꯧꯔꯛꯂꯦꯗꯅ꯫ ꯅꯪ ꯌꯧꯔꯛꯄ ꯌꯥꯝꯅ ꯐꯔꯦ꯫ ꯅꯆꯦꯁꯨ ꯉꯥꯏꯍꯥꯛꯇꯪ ꯄꯣꯊꯥꯔꯨꯒꯦꯅ ꯊꯣꯛꯈꯤꯕꯗ ꯉꯥꯏꯔꯤꯕꯅꯤ꯫ ꯏꯕꯦꯝꯃ ꯁꯛꯍꯦꯟꯕꯤ꯫ ꯏꯃꯥ꯫ ꯍꯤꯗꯥꯛꯇꯣ ꯁꯨꯅꯅꯕ ꯂꯩꯔꯛꯑꯕ꯭ꯔꯥ? ꯂꯩꯔꯛꯂꯦ꯫ ꯏꯃꯥ, ꯁꯦ, ꯑꯕꯣꯛꯀꯤ ꯄꯦꯟꯁꯟꯒꯤ ꯁꯦꯟꯐꯝꯅꯤ꯫ ꯄꯥꯕꯨꯡꯗ ꯄꯤꯌꯨ ꯍꯥꯏꯕꯗꯒꯤ ꯑꯩꯅ ꯄꯥꯏꯁꯜꯂꯝꯕꯅꯤ꯫ ꯏꯃꯥ, ꯁꯦꯟꯐꯝꯁꯤꯕꯨ ꯀꯔꯤꯒꯤꯅꯣ? ꯁꯛꯍꯦꯟꯕꯤ꯫ ꯏꯃꯥ꯫ ꯏꯆꯥꯗꯣ ꯇꯣꯂꯣꯞ ꯆꯥꯎꯅ ꯆꯥꯕ ꯅꯠꯇꯦ꯫ ꯁꯦꯟꯊꯣꯛꯁꯨ ꯌꯥꯝꯅ ꯂꯩꯇꯕ ꯃꯥꯅ ꯑꯩꯅ ꯍꯣꯁꯄꯤꯇꯥꯜꯗ ꯂꯩꯔꯤꯕꯁꯤꯒꯤ ꯑꯆꯪꯕ ꯁꯦꯟꯐꯝ ꯈꯨꯗꯤꯡꯃꯛ ꯄꯨꯊꯣꯛꯇꯨꯅ ꯂꯩꯔꯦ꯫ ꯏꯆꯥ ꯋꯥꯍꯟꯕ ꯌꯥꯕ ꯅꯠꯇꯦꯅꯦ꯫ ꯏꯃꯥ, ꯃꯗꯨꯗ ꯊꯣꯏꯅ ꯍꯦꯟꯅ ꯈꯟꯖꯤꯟꯕꯤꯔꯨꯒꯅꯨ꯫ ꯃꯁꯤꯗꯤ ꯃꯆꯥ ꯑꯃꯒꯤ ꯇꯧꯐꯝ ꯊꯣꯛꯄ ꯊꯧꯗꯥꯡꯅꯤ꯫ ꯃꯗꯣ ꯑꯩ ꯈꯪꯗꯕ ꯅꯠꯇꯦ꯫ ꯑꯗꯨꯕꯨ ꯃꯆꯥꯅ ꯋꯥꯔꯒ ꯃꯃꯥꯅ ꯌꯦꯡꯗꯨꯅ ꯂꯩꯕ ꯉꯝꯒꯗ꯭ꯔꯅꯦ? ꯍꯣꯏ, ꯏꯃꯥꯅ ꯍꯥꯏꯕ ꯑꯆꯨꯝꯕꯅꯤ꯫ ꯑꯩꯈꯣꯏ ꯋꯥꯕꯕꯨꯗꯤ ꯌꯥꯝꯅ ꯋꯥꯏ, ꯑꯗꯨꯕꯨ ꯍꯧꯖꯤꯛꯇꯤ ꯅꯁꯨ ꯅꯨꯄꯤ ꯑꯍꯜꯁꯦ ꯗꯣꯛꯇꯔ ꯇꯝꯕ ꯂꯣꯏꯗꯨꯅ ꯊꯕꯛ ꯇꯧꯔꯕꯅꯤꯅ ꯑꯋꯥꯕꯁꯦ ꯈꯔ ꯃꯈꯩꯗꯤ ꯍꯟꯊꯔꯒꯅꯤ꯫ ꯂꯥꯟꯖꯗꯕ ꯂꯥꯟꯖꯗꯕꯤ ꯏꯆꯥ ꯏꯃꯧꯅꯤꯅ ꯉꯁꯤꯗꯤ ꯃꯆꯥꯒꯤ ꯃꯄꯥꯜ ꯆꯥꯕ ꯐꯪꯂꯦ꯫ ꯃꯁꯤꯒꯤ ꯈꯜꯂꯨꯕꯗ ꯏꯃꯥꯒꯤ ꯊꯃꯣꯏꯗ ꯑꯄꯦꯟꯕ ꯑꯃꯗꯤ ꯑꯣꯏꯔꯦ꯫ ꯁꯛꯍꯦꯟꯕꯤ, ꯏꯃꯥ꯫ ꯅꯈꯣꯏ ꯍꯦꯟꯅ ꯍꯦꯟꯅ ꯅꯨꯡꯉꯥꯏꯕ ꯑꯣꯏꯔꯛꯎꯀꯣ꯫ ꯏꯃꯥ, ꯑꯍꯜ ꯂꯃꯟꯒꯤ ꯁꯦꯕꯥ ꯃꯇꯤꯛ ꯆꯥꯅ ꯐꯪꯕ ꯉꯝꯍꯟꯕꯤꯌꯨꯀꯣ, ꯏꯃꯥ꯫ ꯃꯗꯨꯃꯛ ꯉꯝꯕ ꯑꯣꯏꯔꯁꯅꯨ꯫ ꯁꯛꯍꯦꯟꯕꯤ꯫ ꯏꯃꯥ꯫ ꯃꯇꯝ ꯑꯃ ꯑꯩꯅ ꯅꯈꯣꯏꯕꯨ ꯀꯌꯥꯗ ꯂꯥꯟꯅ ꯈꯜꯂꯨꯔꯤꯕ, ꯉꯁꯤꯗꯤ ꯂꯥꯟꯖꯗ꯭ꯔꯕꯤ ꯅꯪꯒꯤ ꯅꯈꯨꯠꯇ ꯈꯨꯗꯤꯡꯃꯛ ꯇꯥꯔꯔꯦ꯫ ꯏꯃꯥ, ꯋꯥꯈꯜ ꯀꯥ ꯍꯦꯟꯅ ꯈꯟꯖꯤꯜꯂ ꯃꯥꯜꯂꯦ꯫ ꯆꯥꯎꯕꯜ, ꯅꯪ ꯌꯧꯔꯛꯑꯦꯗꯅ꯫ ꯅꯪ ꯑꯩꯅ ꯍꯥꯏꯈꯤꯕꯁꯤꯡ ꯑꯗꯨꯗꯤ ꯄꯨꯔꯛꯑꯕ ꯅꯠꯇ꯭ꯔꯥ? ꯍꯣꯏ, ꯏꯃꯥ, ꯈꯨꯗꯤꯡꯃꯛ ꯑꯃꯠꯇ ꯋꯥꯠꯇꯅ ꯄꯨꯔꯛꯂꯕꯅꯤ꯫ ꯀꯗꯥꯏ, ꯀꯗꯥꯏ? ꯁꯛꯍꯦꯟꯕꯤ꯫ ꯏꯃꯥ꯫ ꯁꯦ, ꯁꯦ꯫ ꯃꯣꯍꯣꯔ 5ꯒꯤ ꯁꯅꯥꯒꯤ ꯂꯤꯛꯅꯤ꯫ ꯑꯃꯅ ꯅꯅꯥꯎꯅꯨꯄꯤꯗ ꯄꯤꯈ꯭ꯔꯦ꯫ ꯁꯤꯃꯅ ꯅꯪꯒꯤ ꯑꯣꯏꯔꯣ꯫ ꯑꯗꯨꯒ ꯁꯦ, ꯂꯥꯈ 1ꯅꯤ꯫ ꯏꯃꯥꯅ ꯇꯨꯡꯁꯤꯟꯗꯨꯅ ꯊꯝꯕ ꯄꯦꯟꯁꯟꯒꯤ ꯁꯦꯟꯐꯝꯅꯤ꯫ ꯃꯁꯤꯃꯁꯨ ꯄꯥꯏꯁꯤꯜꯂꯨ꯫ ꯏꯃꯥ, ꯈꯨꯗꯤꯡꯃꯛꯁꯤꯡ ꯑꯁꯤ ꯑꯩ ꯂꯧꯕ ꯉꯝꯂꯣꯏ꯫ ꯁꯛꯍꯦꯟꯕꯤ, ꯍꯧꯖꯤꯛ ꯐꯥꯎꯕ ꯅꯪ ꯏꯃꯥꯕꯨ ꯋꯥꯔꯧꯔꯤꯕ꯭ꯔꯥ? ꯑꯩꯕꯨ ꯋꯥ ꯌꯥꯝꯅ ꯉꯥꯡꯍꯜꯂꯒꯅꯨ꯫ ꯑꯩꯒꯤ ꯊꯃꯣꯏꯅ ꯌꯥꯅꯤꯡꯅ ꯅꯈꯣꯏꯗ ꯄꯤꯔꯕꯅꯤ꯫ ꯅꯪꯅ ꯑꯩꯕꯨ ꯑꯄꯣꯛꯄꯤ ꯅꯃꯥ ꯑꯃꯒꯨꯝꯅ ꯅꯨꯡꯁꯤꯔꯒꯗꯤ ꯑꯩꯅ ꯄꯤꯔꯤꯕꯁꯦ ꯂꯧꯁꯤꯜꯂꯨ꯫ ꯃꯁꯤ ꯌꯨꯝ ꯌꯧꯔꯒ ꯄꯤꯕꯁꯨ ꯌꯥꯕꯅꯤ꯫ ꯑꯗꯨꯕꯨ ꯑꯩꯒꯤ ꯊꯃꯣꯏꯗ ꯇꯥꯔꯤꯕ ꯅꯈꯣꯏꯕꯨ ꯅꯨꯡꯁꯤꯕꯒꯤ ꯏꯊꯤꯜꯁꯤꯅ ꯀꯟꯃꯟꯈꯤꯕꯗꯒꯤ ꯌꯨꯝ ꯌꯧꯕ ꯉꯥꯏꯕ ꯉꯝꯗ꯭ꯔꯦꯅꯦ꯫ ꯏꯃꯥ꯫ ꯏꯇꯩꯃ, ꯏꯃꯥꯅ ꯄꯤꯔꯤꯕꯁꯤꯡ ꯑꯁꯦ ꯂꯧꯁꯤꯟꯕꯤꯌꯨ꯫ ꯃꯗꯨꯇꯅ ꯏꯃꯥꯒꯤ ꯊꯃꯣꯏꯗ ꯑꯄꯦꯟꯕ ꯑꯃ ꯍꯥꯏꯕꯗꯨ ꯑꯣꯏꯒꯗꯧꯔꯤꯕꯅꯤ꯫ ꯑꯗꯨꯒꯅꯦ, ꯋꯥꯐꯝ ꯑꯃꯅ, ꯏꯆꯦꯁꯤꯡꯗꯣ ꯉꯔꯥꯡꯗꯒꯤ ꯍꯧꯅ ꯌꯨꯝꯗ ꯂꯥꯛꯂꯒ ꯏꯇꯩꯃ ꯍꯣꯏꯅ ꯍꯥꯟꯅ ꯂꯩꯔꯝꯕ ꯀꯥꯁꯤꯡꯗꯣ ꯁꯦꯡꯗꯣꯛꯂꯕ ꯃꯇꯨꯡꯗ ꯃꯅꯤꯡꯒꯤ ꯁꯪꯇꯛꯇ ꯂꯩꯔꯤꯕ ꯄꯣꯠꯆꯩꯁꯤꯡꯗꯣ ꯂꯣꯏꯅ ꯀꯥꯗ ꯍꯣꯟꯖꯤꯜꯍꯧꯔꯕꯅꯤ, ꯏꯇꯩꯃ꯫ ꯏꯃꯥꯅ ꯅꯈꯣꯏꯕꯨ ꯇꯣꯉꯥꯟꯅ ꯊꯝꯅꯤꯡꯗ꯭ꯔꯦꯅꯦ꯫ ꯑꯗꯨꯅ ꯑꯩꯅ ꯅꯅꯝꯃꯁꯤꯡꯗ ꯍꯥꯏꯈꯤꯕꯗꯒꯤ ꯇꯧꯔꯤꯕ ꯊꯕꯛꯅꯤ꯫ ꯍꯧꯖꯤꯛꯇꯤ ꯑꯩꯒꯤ ꯆꯞ ꯃꯥꯟꯅꯕ ꯃꯤꯠꯌꯦꯡ ꯃꯈꯥꯗ ꯅꯈꯣꯏ ꯈꯨꯗꯤꯡꯃꯛ ꯑꯃꯠꯇ ꯑꯣꯏꯅ ꯄꯨꯟꯁꯤꯜꯂꯒ ꯍꯤꯡꯂꯒꯗꯕꯅꯤ꯫ ꯏꯃꯥ꯫ ꯍꯧꯖꯤꯛ ꯇꯥꯕꯤꯈ꯭ꯔꯦ ꯔꯦꯗꯤꯑꯣ ꯂꯤꯂꯥ, ꯑꯩ ꯉꯁꯤꯗꯤ ꯋꯥꯈꯜ ꯇꯥꯔꯦ꯫ ꯂꯤꯂꯥ ꯑꯁꯤꯗ ꯁꯛꯇꯝ ꯂꯥꯡꯈꯤꯕꯁꯤꯡ: ꯆꯥꯎꯕꯜꯒꯤ ꯁꯛꯇꯝꯗ ꯃꯥꯏꯕꯝ ꯄ꯭ꯔꯦꯃꯣꯖꯤꯠ, ꯆꯥꯎꯕꯜꯒꯤ ꯃꯃꯥ ꯑꯁꯪꯕꯤꯒꯤ ꯁꯛꯇꯝꯗ ꯋꯥꯏ ꯆꯥꯟꯗꯅꯤ, ꯁꯛꯍꯦꯟꯕꯤ ꯅꯤꯡꯊꯧꯖꯝ ꯁꯈꯤ, ꯃꯦꯃꯤ ꯕꯤ ꯙꯅꯃꯟꯖꯨꯔꯤ, ꯁꯅꯥꯍꯜꯒꯤ ꯁꯛꯇꯝꯗ ꯃꯥꯂꯦꯝꯉꯥꯟꯕ ꯅꯣꯡꯃꯥꯏꯊꯦꯝ, ꯂꯤꯂꯥ ꯏꯕ ꯀꯣꯡꯈꯥꯝ ꯆꯟꯗ꯭ꯔꯃꯅꯤ, ꯂꯤꯂꯥ ꯄꯨꯊꯣꯛꯄ ꯁꯟꯖꯤꯠ ꯁꯥꯏꯈꯣꯝ, ꯇꯦꯡꯕꯥꯡꯕ ꯖꯒꯗꯤꯁ ꯁꯤꯅꯥꯝ꯫ ꯂꯤꯂꯥ ꯑꯁꯤ ꯗꯥꯏꯃꯟ ꯔꯦꯗꯤꯑꯣꯅ ꯄꯨꯊꯣꯛꯆꯕ ꯂꯤꯂꯥꯅꯤ꯫